Hello, good morning. North east ꯋꯤꯟꯗꯣꯒꯤ news ꯑꯦꯅꯥꯂꯤꯁꯤꯁꯇ ꯃꯌꯥꯝ ꯄꯨꯝꯅꯃꯛꯄꯨ ꯇꯔꯥꯝꯅ ꯑꯣꯛꯆꯔꯤ꯫ ꯉꯁꯤ ꯄꯥꯎꯆꯦꯁꯤꯡꯗ ꯐꯣꯡꯕ ꯄꯥꯎ ꯈꯔ ꯈꯟꯅꯅꯕꯒꯤꯗꯃꯛꯇ ꯑꯩꯈꯣꯏꯒꯤ ꯁ꯭ꯇꯨꯗꯤꯑꯣ ꯑꯁꯤꯗ ꯒꯦꯁ ꯑꯅꯤꯈꯛ ꯂꯦꯡꯁꯤꯟꯗꯨꯅ ꯂꯩꯕꯤꯔꯦ꯫ ꯑꯍꯥꯟꯕꯗ ꯄꯥꯕꯨꯡ ꯄꯣꯠꯆꯪꯕꯝ ꯁꯣꯅꯥꯃꯅꯤ, ꯁꯣꯁꯤꯌꯣ ꯄꯣꯂꯤꯇꯤꯀꯦꯜ ꯀꯃꯦꯟꯇꯦꯇꯔ꯫ ꯄꯥꯕꯨꯡꯕꯨ ꯇꯔꯥꯝꯅ ꯑꯣꯛꯆꯔꯤ, ꯄꯥꯕꯨꯡ꯫ ꯑꯃꯨꯛ ꯑꯣꯖꯥ ꯗꯣꯛꯇꯔ ꯍꯥꯎꯕꯤꯖꯝ ꯒꯤꯇꯥꯖꯦꯟ, ꯄꯣꯂꯤꯇꯤꯀꯦꯜ ꯑꯦꯛꯇꯤꯚꯤꯁ, ꯑꯣꯖꯥꯕꯨꯁꯨ ꯇꯔꯥꯝꯅ ꯑꯣꯛꯆꯔꯤ, ꯑꯣꯖꯥ꯫ ꯈꯨꯔꯨꯝꯖꯔꯤ꯫ ꯊꯥꯒꯠꯆꯔꯤ꯫ ꯑꯍꯥꯟꯕꯗ ꯂꯥꯛꯆꯒꯦ, ꯄꯥꯕꯨꯡ, ꯑꯍꯥꯟꯕꯗ ꯂꯥꯛꯆꯒꯦ, ꯑꯩꯈꯣꯏꯒꯤ ꯃꯣꯗꯤ ꯑꯃꯁꯨꯡ ꯑꯃꯤꯠ ꯁꯥꯍꯗ ꯂꯩꯉꯥꯛ ꯁꯦꯝꯍꯟꯕꯤꯌꯨ ꯍꯥꯏꯖꯔꯨꯕꯁꯤꯡꯅ ꯑꯃ ꯍꯥꯏꯔꯦ, ꯈꯨꯠꯌꯦꯛ ꯄꯤꯕ ꯌꯥꯎꯈꯤꯗꯕꯁꯤꯡꯅ ꯑꯃꯨꯛ ꯑꯃꯃꯨꯛ ꯍꯥꯏꯔꯦ ꯍꯥꯏꯕ ꯇꯣꯉꯥꯟ ꯇꯣꯉꯥꯟꯕ ꯋꯥꯐꯝꯁꯤꯡ ꯐꯣꯡꯗꯣꯛꯄꯤꯔꯤ꯫ ꯑꯍꯥꯟꯕꯗ ꯈꯨꯠꯌꯦꯛ ꯄꯤꯕꯗ ꯌꯥꯎꯈꯤꯕ ꯀꯥꯡꯕꯨꯅ ꯐꯣꯡꯗꯣꯔꯛꯄ ꯋꯥꯐꯝ ꯄꯨꯈꯠꯆꯔꯛꯀꯦ, ꯑꯣꯖꯥ, ꯄꯥꯕꯨꯡ꯫ ꯃꯤꯌꯥꯝꯅ ꯄꯣꯄꯨꯂꯔ ꯒꯚꯔꯟꯃꯦꯟꯠ ꯑꯃ ꯂꯩꯍꯟꯅꯤꯡꯏ ꯍꯥꯏꯕꯗꯨ ꯁꯦꯟꯇ꯭ꯔꯦꯜ ꯂꯤꯗꯔꯁꯤꯡꯗ ꯈꯪꯍꯟꯕꯅꯤ ꯍꯥꯏꯕ ꯋꯥꯐꯝꯅꯤ꯫ ꯑꯗꯨꯒ ꯈꯨꯠꯌꯦꯛ ꯄꯤꯈꯤꯗꯕ BJPꯒꯤ MLA ꯑꯃꯅ ꯍꯥꯏꯕꯗ, ꯏꯔꯥꯡ ꯂꯣꯏꯁꯤꯟꯗ꯭ꯔꯤꯉꯩꯗ ꯂꯩꯉꯥꯛ ꯁꯦꯝꯍꯜꯂꯛꯂꯣꯏ, BJPꯒꯤꯗꯤ ꯈꯨꯠꯌꯦꯛ ꯈꯣꯝꯕꯗ ꯆꯠꯅꯗꯦ ꯍꯥꯏꯕ ꯋꯥꯐꯝꯅꯤ꯫ ꯑꯗꯨꯒ ꯑꯃꯨꯛꯀ ꯀꯪꯒ꯭ꯔꯦꯁꯀꯤ ꯁꯥꯏꯠꯇꯒꯤ ꯐꯣꯡꯗꯣꯛꯄꯤꯔꯛꯂꯤꯕꯁꯤꯅ, ꯑꯩꯈꯣꯏ ꯂꯩꯉꯥꯛ ꯁꯦꯝꯖꯒꯦ ꯍꯥꯏꯗꯨꯅ ꯄ꯭ꯔꯥꯏꯝ ꯃꯤꯅꯤꯁꯇꯔ ꯑꯃꯁꯨꯡ ꯍꯣꯝ ꯃꯤꯅꯤꯁꯇꯔꯗ ꯍꯥꯏꯖꯕ ꯑꯁꯤ ꯂꯥꯜꯂꯤ ꯍꯥꯏꯕꯅꯤ꯫ ꯍꯧꯖꯤꯛ ꯂꯩꯔꯤꯕꯁꯦ ꯑꯩꯈꯣꯏꯒꯤ ꯇꯣꯉꯥꯟ ꯇꯣꯉꯥꯟꯕ ꯄꯣꯂꯤꯇꯤꯀꯦꯜ ꯏꯁꯨ ꯍꯥꯏꯕ ꯇꯥꯔꯦ, ꯇꯣꯉꯥꯟ ꯇꯣꯉꯥꯟꯕ ꯋꯥꯐꯝꯁꯤꯡ ꯐꯣꯡꯗꯣꯛꯄꯤꯔꯛꯂꯤꯕꯁꯤꯗ ꯄꯥꯕꯨꯡꯒꯤ ꯑꯣꯏꯕ ꯋꯥꯐꯝ ꯀꯔꯤ ꯊꯝꯕꯤꯅꯤꯡꯉꯤ? ꯇꯖꯤꯗ, ꯑꯍꯥꯟꯕꯗ ꯑꯗꯨꯝ ꯊꯥꯒꯠꯆꯔꯤ꯫ NETVꯒꯤ ꯁ꯭ꯇꯥꯐ ꯄꯨꯝꯅꯃꯛꯄꯨꯁꯨ ꯑꯩꯒꯤ ꯃꯔꯨꯞ ꯗꯣꯛꯇꯔ ꯒꯤꯇꯥꯖꯦꯟ ꯑꯃꯗꯤ ꯃꯥꯂꯦꯝ ꯇꯥꯕꯤꯔꯤꯕꯁꯤꯡꯅ ꯀꯣꯛ ꯅꯣꯟꯖꯔꯤ꯫ ꯏꯟꯗꯤꯌꯥ ꯍꯥꯏꯕꯁꯤ ꯐ꯭ꯔꯤꯗꯝ ꯑꯣꯐ ꯁ꯭ꯄꯤꯆꯇ ꯂꯩꯕꯅꯤꯅ, freedom of rights, freedom of speech ꯂꯩꯕꯅꯤ꯫ ꯀꯅꯥꯁꯨ ꯀꯅꯥꯅ ꯑꯆꯨꯝ ꯑꯃꯗ within the ambit and within the purview of Indian Constitutionꯗ ꯑꯀꯥꯏꯕ ꯊꯣꯔꯛꯄ ꯍꯥꯏꯗꯦ, ꯍꯥꯏꯅꯤꯡꯕꯗ ꯍꯥꯏꯕ ꯌꯥꯏ꯫ This is called India. ꯑꯃꯅ ꯀ꯭ꯂꯦꯝ ꯇꯧꯕ, ꯑꯃꯅ ꯁꯤ ꯄꯥꯔꯇꯤ ꯐꯣꯔꯝ ꯇꯧꯕ ꯉꯝꯒꯅꯤ ꯈꯣꯠꯀꯅꯤ ꯍꯥꯏꯕ, ꯑꯃꯅ ꯍꯥꯏ ꯅꯪ ꯍꯥꯏꯗꯣ ꯂꯥꯜꯂꯤ ꯈꯣꯠꯂꯤ, ꯃꯁꯤꯗꯤ this nothing, ꯁꯤꯗꯤ ꯍꯧꯅꯕꯅꯤ꯫ ꯑꯗꯨꯒ ꯑꯁꯨꯃꯥꯏꯅ ꯏꯁꯨ ꯄꯨꯊꯣꯛꯄ, ꯃꯌꯥꯝꯗ ꯀꯣꯛ ꯉꯥꯎꯍꯟꯕ ꯑꯃꯗꯤ ꯀꯅꯥ ꯈꯪꯅꯤ ꯑꯣꯏꯗꯕꯗ ꯑꯑꯣꯏꯕ ꯁꯥꯅꯕ ꯉꯥꯡꯕꯁꯤꯁꯨ ꯃꯅꯤꯄꯨꯔꯗ ꯔꯥꯖꯅꯤꯇꯤ ꯋꯥꯂꯥꯁꯤꯡꯁꯦ ꯌꯥꯝ ꯍꯩꯔꯦ꯫ ꯑꯩꯈꯣꯏ ꯇꯝꯗ ꯂꯩꯕ ꯃꯤꯑꯣꯏꯁꯤꯡꯒꯤꯗꯒꯤ ꯌꯥꯝ ꯐꯖꯅ ꯇꯝꯍꯧꯔꯦ꯫ ꯐꯠꯇꯕ ꯁꯔꯨꯛꯇꯤ ꯇꯝꯍꯧꯔꯦ, ꯑꯐꯕꯗꯤ ꯑꯩꯈꯣꯏ ꯑꯆꯨꯝꯕ ꯁꯔꯨꯛꯇꯤ ꯉꯥꯡꯕꯁꯤ ꯀꯌꯥ ꯊꯣꯛꯇ꯭ꯔꯦ꯫ ꯃꯁꯤ ꯃꯣꯏ ꯀ꯭ꯂꯦꯝꯅꯤ꯫ ꯀ꯭ꯂꯦꯝ ꯍꯥꯏꯗꯤ ꯀꯩꯁꯨ ꯀꯥꯏꯗꯦ, ꯑꯩꯁꯨ ꯅꯤꯡꯊꯧꯅꯤ꯫ ꯑꯩꯒꯤ ꯌꯨꯝꯗ ꯃꯤ ꯃꯔꯤꯈꯛ ꯂꯩꯕꯗ ꯑꯩꯒꯤ ꯌꯨꯝꯒꯤ ꯅꯤꯡꯊꯧꯅꯤ ꯍꯥꯏꯕꯁꯤ ꯀꯅꯥꯅ ꯂꯥꯜꯂꯦ ꯍꯥꯏꯗꯣꯏꯅꯣ? ꯀꯅꯥꯒꯨꯝꯕꯅ ꯃꯤ 100ꯒꯤ, ꯃꯤ 200ꯒꯤ ꯈꯨꯟꯗ ꯂꯩꯕꯗꯤ ꯈꯨꯜꯂꯥꯛ ꯈꯨꯗꯤꯡꯃꯛ ꯅꯤꯡꯊꯧꯅꯦ ꯍꯥꯏꯕꯗꯤ, ꯑꯣꯀꯦ, ꯑꯩꯁꯨ ꯑꯩꯒꯤ ꯌꯨꯝꯗ ꯃꯤ ꯃꯉꯥ ꯂꯩꯕꯗ ꯃꯤ ꯃꯔꯤꯒꯤ ꯑꯩ ꯄ꯭ꯔꯖꯥꯅꯤ, ꯑꯩꯒꯤ ꯅꯨꯄꯤꯅ ꯑꯩ ꯏꯆꯥ ꯑꯍꯨꯝꯒꯤ ꯑꯩ ꯃꯀꯣꯛꯅ ꯑꯩ ꯅꯤꯡꯊꯧꯅꯤ ꯍꯥꯏꯒꯨꯝꯖꯥꯠꯅꯤꯗ꯫ ꯑꯁꯤ ꯃꯣꯏꯒꯤ ꯀ꯭ꯂꯦꯝ, ꯄꯥꯔꯇꯤ ꯀ꯭ꯂꯦꯝ ꯍꯥꯏꯗꯨꯗꯤ ꯑꯃꯨꯛ ꯍꯥꯏꯅꯤꯡꯕꯇ ꯍꯥꯏꯕꯁꯦ ꯑꯩ ꯃꯁꯤ ꯄꯨꯝꯅꯃꯛꯁꯦ ꯐꯥꯒꯤ ꯇꯥꯅ ꯇꯣꯛꯀꯅꯤ꯫ ꯑꯩꯈꯣꯏꯅ ꯍꯥꯏꯕꯅꯤ, ꯚꯦꯔꯤ ꯁꯤꯝꯄꯜ ꯋꯦ, ꯑꯩ ꯃꯇꯝ ꯃꯥꯡꯍꯟꯖꯔꯣꯏ꯫ ꯃꯁꯤ ꯑꯩꯈꯣꯏ ꯃꯁꯦꯟ ꯃꯃꯨꯠ ꯇꯥꯅ, ꯃꯔꯥ ꯇꯥꯅ ꯈꯟꯅꯔꯒ ꯃꯤ ꯌꯥꯝꯗꯅ 31 ꯂꯩꯔꯕ ꯇꯥꯟꯖꯥꯗ, ꯂꯦꯖꯤꯁꯂꯦꯇꯤꯚ ꯑꯦꯁꯦꯝꯕ꯭ꯂꯤꯒꯤ ꯂꯦꯖꯤꯁꯂꯦꯆꯔ ꯃꯤ 31 ꯂꯩꯔꯛꯄ ꯇꯥꯟꯖꯥꯗ, ꯒꯕꯔꯅꯔꯗ ꯆꯦ ꯑꯃ ꯊꯥꯈꯤꯕꯗ ꯆꯠꯄꯒꯤ ꯗꯔꯀꯥꯔ ꯂꯩꯇꯦ꯫ ꯑꯩꯈꯣꯏ ꯃꯤ 31ꯁꯦ ꯑꯩꯈꯣꯏ ꯂꯦꯞꯄꯤ, ꯑꯩꯈꯣꯏ ꯂꯩꯖꯔꯤ, ꯑꯩꯈꯣꯏ ꯐꯣꯇꯣ ꯅꯝꯃ ꯊꯥꯔꯤ, ꯁꯤꯅꯤ, along with the signature ꯇꯧꯅ ꯊꯥꯔꯤ, ꯑꯩꯈꯣꯏꯕꯨ ꯃꯤꯅꯤꯁꯇ꯭ꯔꯤ ꯐꯣꯔꯝ ꯇꯧꯅꯕ ꯃꯁꯦ ꯑꯩꯈꯣꯏ ꯄꯤꯕꯤꯌꯨ ꯍꯥꯏꯗꯅ ꯐꯝꯕꯗ ꯒꯕꯔꯅꯔ ꯀꯧꯔꯛꯀꯅꯤ, ꯏꯟꯚꯥꯏꯠ ꯇꯧꯔꯛꯀꯅꯤ꯫ ꯒꯕꯔꯅꯔꯒꯤꯁꯨ ꯑꯃꯗꯤ ꯒꯚꯔꯟꯃꯦꯟꯠ ꯑꯣꯐ ꯏꯟꯗꯤꯌꯥꯒꯤꯁꯨ ꯃꯈꯣꯏꯒꯤ ꯏꯟꯇꯦꯂꯤꯖꯦꯟꯁ, SIB, special bureau, ꯑꯗꯒꯤ ꯃꯈꯜ ꯃꯈꯜꯒꯤ ꯂꯩꯔꯤ꯫ ꯃꯣꯏ ꯄꯨꯝꯅꯃꯛꯁꯦ ꯄꯥꯎ ꯃꯤꯅꯤꯠ ꯇꯨ ꯃꯤꯅꯤꯠ ꯐꯪꯕ, ꯃꯁꯤ ꯃꯣꯏꯅ ꯍꯥꯏꯕ ꯍꯥꯏꯗꯕ ꯗꯔꯀꯥꯔ ꯂꯩꯇꯦ꯫ ꯀ꯭ꯂꯦꯝ ꯍꯥꯏꯗꯨꯒ ꯑꯆꯨꯝꯕꯗꯨꯒ ꯑꯗꯨꯝ ꯈꯦꯠꯅꯕ ꯂꯩꯗꯣ꯫ ꯑꯗꯨꯅ ꯀ꯭ꯂꯦꯝ ꯑꯃꯨꯛ ꯗꯤꯐꯦꯝ, ꯑꯃꯅ ꯑꯃꯨꯛ ꯀꯥꯎꯟꯇꯔ ꯇꯧꯒꯅꯤ, ꯑꯃꯅ ꯑꯃꯨꯛ ꯇꯧꯒꯅꯤ, ꯃꯁꯤ ꯄꯨꯝꯅ ꯃꯇꯝ ꯃꯥꯡꯍꯟꯕꯩ ꯋꯥꯅꯤ꯫ ꯅꯣꯏꯅ ꯃꯤ 31 ꯂꯩꯔꯕꯗꯤ, you need not to go to governor. Who is he? You need not to go to Prime Minister. You just send a letter. ꯑꯩꯈꯣꯏ ꯃꯤ 31 ꯂꯩꯔꯤ, this is, we are 31, we are here. ꯑꯩꯈꯣꯏ ꯃꯤꯅꯤꯁꯇ꯭ꯔꯤ ꯐꯣꯔꯝ ꯇꯧꯒꯅꯤ, you allow us to form the government, and ꯅꯈꯣꯔꯤꯗꯨ ꯇꯤꯡꯈꯠꯂꯒ ꯆꯥꯎꯅ ꯄꯣꯡꯅ ꯇꯧꯔꯣ ꯍꯥꯏꯌꯨ꯫ ꯒꯚꯔꯟꯃꯦꯟꯠ ꯑꯣꯐ ꯏꯟꯗꯤꯌꯥꯅ ꯏꯟꯚꯥꯏꯠ ꯈꯨꯗꯛ ꯇꯧꯔꯛꯀꯅꯤ, ꯒꯕꯔꯅꯔ ꯈꯨꯗꯛꯇ ꯇꯧꯒꯅꯤ꯫ ꯃꯤ 10 ꯂꯩꯒꯦꯅ ꯑꯃꯨꯛ ꯀ꯭ꯂꯦꯝ ꯇꯧꯒꯅꯤ, ꯃꯤ 15 ꯂꯩꯒꯦꯅ ꯑꯃꯨꯛ ꯀ꯭ꯂꯦꯝ ꯇꯧꯒꯅꯤ, 21 ꯂꯩꯔꯦ ꯑꯃꯨꯛ ꯀ꯭ꯂꯦꯝ ꯍꯥꯏꯕꯗꯨꯗꯤ, it is not your legal rights. Claim ꯍꯥꯏꯕꯗꯨꯗꯤ that ꯑꯣꯏꯗꯕꯗꯨꯕꯨ ꯆꯨꯝꯍꯟꯅꯕ ꯍꯥꯏꯅ ꯉꯥꯡꯕꯗꯨꯁꯨ, that is also claim. ꯑꯆꯨꯝꯕꯗꯨꯕꯨꯁꯨ ꯃꯤꯅ ꯅꯝꯊꯔꯒ ꯑꯃꯨꯛ ꯃꯗꯨ ꯄꯨꯈꯠꯅꯕ ꯍꯣꯠꯅꯕꯗ, that is also claim ꯑꯃꯨꯛ ꯇꯥꯔꯦ꯫ ꯀ꯭ꯂꯦꯝ ꯍꯥꯏꯕꯗꯨꯗꯤ you have not your locus standi. You don't have the full rights given to you. Full rights ꯐꯪꯕꯗ ꯑꯩꯅ ꯍꯥꯏꯖꯔꯤꯗꯣ, ꯃꯁꯤꯒꯨꯝꯕ ꯅꯨꯡ ꯂꯪꯅꯕ ꯈꯣꯠꯅꯕ ꯇꯣꯛꯊꯣꯛꯄꯤꯗꯅ, just 31 members, you sit down together. ꯂꯣꯏꯅ ꯃꯌꯥꯝ ꯃꯃꯥꯡꯗ, ꯃꯤꯗꯤꯌꯥ ꯃꯃꯥꯡꯗ ꯀꯧꯔꯒ, ꯄ꯭ꯔꯦꯁ ꯀ꯭ꯂꯕꯇꯅꯤ ꯈꯪꯗꯦ, ꯅꯣꯏ ꯀꯟꯚꯤꯅꯤꯌꯦꯟ ꯃꯐꯝꯗꯅꯤ ꯈꯪꯗꯦ, ꯀꯧꯔꯒ ꯃꯤ 31 MLAs ꯃꯌꯥꯝ ꯂꯦꯞꯄꯒ ꯐꯣꯇꯣꯒ꯭ꯔꯥꯐ ꯃꯌꯥꯝ, ꯐꯣꯇꯣꯒ꯭ꯔꯥꯐꯔ ꯀꯧꯔꯒ ꯃꯌꯥꯝ ꯃꯃꯥꯡꯗ ꯁꯣ ꯇꯧꯔꯒ ꯒꯕꯔꯅꯔꯗ ꯆꯦ ꯊꯥꯕꯤꯈ꯭ꯔꯣ, or copy to the Prime Minister of India. ꯅꯣꯡꯉꯥꯜꯂ prime minister ꯀꯧꯔꯛꯀꯅꯤ, "All of you fly and come to me" ꯍꯥꯏꯅ ꯍꯥꯏꯔꯛꯀꯅꯤꯗꯣ꯫ ꯑꯗꯨꯅ ꯁꯤ ꯄꯨꯝꯅꯃꯛꯁꯦ ꯕꯥꯔꯒꯦꯟ ꯇꯧꯅꯕ, ꯀ꯭ꯂꯦꯝ ꯍꯥꯏꯕ ꯇꯗꯤ ꯊꯥꯡꯉꯩ ꯁꯦꯡꯕ ꯅꯠꯇꯕ, ꯑꯣꯏꯕ ꯌꯥꯕ ꯌꯥꯗꯕ ꯀ꯭ꯂꯦꯝ ꯇꯧꯕ ꯍꯥꯏꯕꯗꯨ, ꯑꯗꯨ that is called claim. ꯑꯩꯒꯤ ꯊꯥꯡꯉꯩ ꯁꯦꯡꯕ ꯐꯟꯗꯥꯃꯦꯟꯇꯦꯜ ꯔꯥꯏꯠꯁ ꯐꯪꯕ ꯃꯇꯝꯗ, "This is my rights, I be given" ꯍꯥꯏꯕꯗꯨ ꯍꯥꯏꯒꯗꯕꯅꯤ꯫ ꯑꯗꯨ ꯀ꯭ꯂꯦꯝꯅꯤ ꯃꯁꯤ, claim, counter claim, defame, fame, defame, ꯃꯁꯤꯒꯨꯝꯕꯁꯤ ꯀꯥꯟꯅꯗꯕ, ꯋꯥꯊꯤ ꯋꯥꯔꯦꯝ ꯉꯥꯡꯕꯗ ꯄꯦꯄꯔꯗ ꯃꯇꯝ ꯃꯥꯡꯍꯟꯕ, ꯑꯩꯈꯣꯏꯕꯨꯁꯨ ꯃꯇꯝ ꯃꯥꯡꯍꯟꯕ꯫ ꯑꯗꯨꯅ we don't trust the politics, a politician. Politician ꯑꯁꯦꯡꯕꯗꯤ 31 ꯃꯦꯝꯕꯔꯁ ꯂꯩ, ꯒꯚꯔꯅꯔꯗ ꯅꯣꯡꯉꯥꯜꯂ ꯆꯠꯂꯅ, "We are 31 members, Excellency. This is our paper," ꯂꯣꯏꯔꯦ꯫ "We submit to you, now we go back." ꯒꯚꯔꯅꯔꯅ "ꯉꯥꯏꯈꯣ, ꯉꯥꯏꯈꯣ", ꯒꯚꯔꯅꯔ ꯃꯣꯏ ꯂꯥꯛꯇ꯭ꯔꯤꯉꯩ ꯃꯃꯥꯡꯗ ꯏꯟꯇꯦꯂꯤꯖꯦꯟꯁ ꯗꯤꯄꯥꯔꯠꯃꯦꯟ ꯄꯨꯝꯅꯃꯛ, special branch, special bureau, CID, completely intelligence ꯕ꯭ꯔꯥꯟꯆꯅ ꯃꯤꯡ ꯄꯤꯗꯅ ꯂꯩꯗꯅ ꯃꯉꯣꯟꯗ ꯑꯣꯜꯔꯦꯗꯤ ꯂꯩꯈ꯭ꯔꯕꯅꯤ, ꯃꯈꯣꯏꯅ ꯆꯠꯂ ꯍꯥꯏꯕꯒꯤ ꯗꯔꯀꯥꯔ ꯂꯩꯇꯦ꯫ ꯒꯚꯔꯅꯔ, "Come, come, come, have a cup of tea. Let's have a discussion. Come on, enjoy it. Congratulations," ꯍꯥꯏꯔꯛꯀꯅꯤ꯫ ꯑꯗꯨ ꯀ꯭ꯂꯦꯝ ꯍꯥꯏꯕ ꯇꯥꯔꯕꯗꯤ ꯑꯩꯅ ꯃꯤ ꯃꯁꯛ ꯄꯨꯊꯣꯛꯇꯗꯅ, ꯃꯥꯏ ꯃꯃꯥꯡꯗ ꯄꯨꯗꯗꯅ ꯑꯩꯅ ꯆꯦ ꯈꯔ ꯏꯁꯜꯂ ꯄꯨꯔ ꯈꯣꯠꯂ ꯑꯣꯏꯔꯝꯕꯁꯨ ꯌꯥꯏ꯫ ꯑꯗꯨꯅ ꯃꯉꯣꯟꯗ ꯆꯠꯂ ꯀ꯭ꯂꯦꯝ ꯇꯧꯔꯦ꯫ ꯀ꯭ꯂꯦꯝ ꯍꯥꯏꯕꯒ ꯃꯁꯤꯒ ꯑꯩꯈꯣꯏꯒꯤꯅ "We are here" high, physically present ꯍꯥꯏꯕꯒꯤ ꯈꯦꯠꯅꯕ ꯑꯃ ꯂꯩ꯫ ꯑꯗꯨꯅ ꯁꯤ ꯄꯨꯝꯅꯃꯛ ꯑꯁꯤ ꯔꯥꯖꯅꯤꯇꯤꯁꯤꯒ ꯆꯤꯌꯔ ꯃꯨꯟꯅꯕꯒꯤ ꯋꯥ ꯉꯥꯛꯇꯅꯤ꯫ ꯂꯩꯕꯥꯛ ꯆꯥꯎꯈꯠꯄ, ꯂꯩꯕꯥꯛ ꯃꯥꯡꯍꯟꯕ ꯀꯅꯥꯅꯣꯗꯤ, you all politicians. ꯅꯈꯣꯏꯅ ꯇꯪꯗꯨ ꯂꯩꯇꯥꯅ ꯂꯩꯇꯕꯗꯤ ꯉꯁꯤ ꯊꯣꯛꯏꯕ ꯉꯥꯛꯇꯅꯤ꯫ ꯅꯈꯣꯏ ꯄꯨꯝꯅꯃꯛꯁꯦ ꯄꯨꯡꯃꯨꯠ ꯃꯨꯠꯊꯠ, ꯑꯃꯗ ꯑꯃꯨꯛ ꯆꯣꯡꯁꯤꯟ, ꯑꯃꯗ ꯑꯃꯨꯛ ꯆꯥꯏꯊꯣꯛ, ꯑꯃꯗ ꯑꯃꯨꯛ ꯅꯣꯏ ꯅꯐꯝ ꯃꯨꯟꯅꯕꯗ ꯑꯩꯈꯣꯏꯁꯦ ꯉꯥꯎꯅ ꯂꯩꯍꯟꯕꯅꯤ꯫ You have no legal rights, you have no locus standi, you all the politicians. ꯇꯧꯒꯅꯨ, ꯑꯩꯈꯣꯏꯗ ꯅꯈꯣꯏꯅ ꯋꯥꯍꯟꯕꯁꯦ ꯇꯧꯍꯟꯒꯅꯨ꯫ ꯅꯈꯣꯏꯅ ꯑꯃꯅ ꯁ꯭ꯇꯦꯠꯃꯦꯟ ꯑꯃꯅ ꯄꯤꯒꯅꯤ, ꯑꯃꯅ ꯑꯃꯨꯛ ꯄꯤꯒꯅꯤ, ꯑꯃꯅ ꯑꯃꯨꯛ ꯇꯧꯒꯅꯤ꯫ Who are you after all? ꯅꯈꯣꯏꯕꯨ ꯑꯩꯈꯣꯏꯅ ꯊꯥꯒꯠꯄꯅꯦ, but don't play fun like that. ꯑꯆꯨꯝꯕꯗꯨ ꯄꯨꯊꯣꯛꯎ꯫ ꯅꯈꯣꯏ ꯃꯤ 31 ꯐꯝꯃꯨ, ꯃꯌꯥꯝ ꯄ꯭ꯔꯦꯁ ꯀ꯭ꯂꯕꯇ ꯐꯝꯃꯨ, ꯃꯤ 31, ꯅꯠꯇ꯭ꯔꯒ ꯅꯣꯏ ꯃꯐꯝ ꯑꯃꯗ ꯅꯣꯏ ꯑꯣꯐꯤꯁꯇ ꯀꯧ, ꯂꯣꯏꯅ ꯃꯌꯥꯝ ꯄꯨꯟꯅ ꯀꯧꯔꯒ ꯃꯤ 31 MLAs ꯅꯈꯣꯏ ꯂꯦꯞꯄꯤꯕꯁꯦ, "We are here" ꯍꯥꯏꯗ ꯁ꯭ꯇꯦꯠꯃꯦꯟ ꯂꯣꯏꯅ ꯄꯤꯌꯨ, ꯃꯗꯨ ꯃꯌꯥꯝ ꯃꯃꯥꯡꯗ ꯏꯌꯨ, then you send to your authority, the Prime Minister ꯅꯣꯡꯉꯥꯜꯂ ꯄꯥꯏꯔ ꯂꯥꯛꯀꯅꯤ꯫ ꯃꯥꯁꯨ ꯄꯥꯝꯃꯤꯕꯅꯤ ꯑꯗꯨꯒꯨꯝꯕ ꯄꯣꯄꯨꯂꯔ ꯒꯚꯔꯟꯃꯦꯟ ꯄꯥꯝꯕ꯫ ꯑꯗꯨꯒ ꯉꯁꯥꯏ ꯀ꯭ꯂꯦꯝ ꯍꯥꯏꯕꯗꯣ, as long as you claim, ꯑꯩꯁꯨ ꯅꯤꯡꯊꯧꯅꯤꯅꯦ, ꯑꯩꯁꯨ ꯀ꯭ꯂꯦꯝ ꯇꯧꯔꯤꯅꯦ꯫ I am a king in my own island. ꯑꯩꯒꯤ ꯏꯃꯨꯡꯗ ꯃꯤ ꯏꯆꯥ ꯑꯍꯨꯝꯒ ꯑꯩ ꯅꯨꯄꯤꯒ ꯑꯩꯈꯣꯏ ꯃꯉꯥꯒꯤ ꯃꯅꯨꯡꯗ ꯑꯩ ꯅꯤꯡꯊꯧꯅꯤꯅ, ꯑꯩꯈꯣꯏ ꯃꯤ ꯃꯔꯤꯗꯨꯅ ꯑꯩ ꯄ꯭ꯔꯖꯥꯅꯤꯅꯦ꯫ ꯑꯗꯨꯒꯨꯝꯕ ꯖꯥꯠꯅꯤꯗ꯫ ꯑꯩꯈꯣꯏꯅ ꯍꯥꯏꯖꯕꯅ, politicians, you play very fairly. ꯃꯤꯉꯣꯟꯗ ꯑꯋꯥ ꯑꯅꯥ, ꯃꯤꯉꯣꯟꯗ ꯑꯩꯈꯣꯏꯗ ꯇꯥꯏꯝ ꯇꯨ ꯇꯥꯏꯝ ꯑꯩꯈꯣꯏꯗ ꯑꯁꯤꯒꯨꯝꯕ ꯄꯥꯎ ꯅꯠꯇꯕꯁꯦ ꯇꯧꯍꯟꯗꯅ ꯑꯩꯈꯣꯏꯕꯨ ꯉꯥꯎꯍꯟꯒꯅꯨ꯫ ꯅꯈꯣꯏ ꯐꯖꯅ ꯄꯣꯂꯤꯇꯤꯛꯁꯇ ꯁꯥꯟꯅꯧ, ꯅꯈꯣꯏꯕꯨ ꯐꯖꯅ MLA ꯀꯥꯍꯟꯕꯅꯤ, ꯂꯩꯄꯥꯛ ꯇꯪꯗꯨ ꯂꯩꯇꯥꯅ ꯄꯨꯕꯤꯌꯨ ꯈꯣꯠꯄꯤꯌꯨ꯫ But you send another letter, another one come, another issue letter. Who are you after all? ꯅꯣꯏ MLA ꯀꯥꯔ ꯅꯣꯏ ꯑꯩꯈꯣꯏꯁꯦ ꯊꯧꯋꯥ ꯁꯥꯗꯕ꯫ Don't play that kind of fun. ꯑꯆꯨꯝꯕꯗꯨꯗ ꯄꯨꯊꯣꯔꯛꯎ꯫ ꯄꯥꯔꯇꯤ ꯑꯃꯗ ꯂꯩꯔꯦ, ꯄꯥꯔꯇꯤ ꯑꯃꯒꯤ ꯁ꯭ꯄꯣꯛꯁꯃꯦꯟ ꯑꯃꯅ, "We 31 are here." You say, give statement in front of everybody. Give the names and give the proper governor ꯆꯠꯂꯨ꯫ ꯍꯣꯔꯦꯟ ꯉꯟꯅ ꯂꯥꯎ, ꯂꯥꯎ, ꯂꯥꯎ꯫ ꯑꯩ ꯅꯣꯡꯉꯥꯜꯂ ꯃꯁꯦ ꯁꯦꯔꯦꯃꯣꯅꯤ, ꯑꯩꯈꯣꯏꯒꯤ ꯁ꯭ꯋꯦꯔꯤꯡ ꯁꯦꯔꯦꯃꯣꯅꯤ ꯇꯧꯍꯟꯒꯦ ꯍꯥꯏꯔꯛꯀꯅꯤꯗꯣ꯫ But if you say that claim, "ꯑꯩ ꯃꯤ ꯃꯉꯥꯅꯤ ꯂꯥꯛꯏꯕꯁꯦ, ꯃꯤ 31 ꯂꯩꯍꯧꯔꯤ" ꯍꯥꯏꯔꯗꯤ, no one will trust, no one will believe, ꯀꯅꯥꯁꯨ ꯊꯥꯖꯔꯣꯏ꯫ ꯇꯥꯏꯆꯤꯟ, ꯃꯁꯤ ꯍꯥꯏꯅꯅ ꯀꯥꯟꯅꯗꯦ, ꯃꯇꯝ ꯋꯦꯁ ꯇꯧꯔꯣꯏꯁꯤ꯫ I hand over to you. Come to the good topic ꯍꯥꯏꯖꯒꯦ꯫ ꯍꯣꯏ꯫ Thank you. ꯊꯥꯒꯠꯆꯔꯤ ꯄꯥꯕꯨꯡ꯫ ꯃꯊꯪꯗ ꯑꯃꯨꯛ ꯑꯣꯖꯥꯗ ꯂꯥꯛꯆꯒꯦ꯫ ꯑꯩꯈꯣꯏ ꯒꯕꯔꯅꯔ ꯑꯖꯌ ꯀꯨꯃꯥꯔ ꯚꯜꯂꯥꯅ ꯆꯦꯌꯔ ꯂꯧꯗꯨꯅ ꯉꯁꯤ ꯔꯥꯖ ꯚꯕꯟꯒꯤ ꯀꯟꯐꯔꯦꯟꯁ ꯍꯣꯜꯗ ꯃꯅꯤꯄꯨꯔꯗ ꯂꯣ ꯑꯦꯟ ꯑꯣꯔꯗꯔꯒꯤ ꯐꯤꯕꯝ ꯉꯥꯛ ꯁꯦꯟꯅꯕ ꯌꯥꯎꯅ ꯍꯤꯔꯝ ꯀꯌꯥꯗ ꯗꯤꯄ꯭ꯂꯣꯏ ꯇꯧꯗꯨꯅ ꯁꯤꯖꯤꯟꯅꯔꯛꯂꯤꯕ ꯇꯣꯉꯥꯟ ꯇꯣꯉꯥꯟꯕ ꯁꯦꯀ꯭ꯌꯨꯔꯤꯇꯤ ꯐꯣꯔꯁꯁꯤꯡꯒꯤ ꯃꯀꯣꯛ ꯊꯣꯡꯕ ꯑꯣꯐꯤꯁꯤꯌꯦꯜꯁꯤꯡꯅ ꯁꯔꯨꯛ ꯌꯥꯕ ꯁꯦꯀ꯭ꯌꯨꯔꯤꯇꯤ ꯃꯤꯇꯤꯡ ꯑꯃ ꯄꯥꯡꯊꯣꯛꯇꯨꯅ ꯍꯧꯖꯤꯛ ꯑꯣꯏꯔꯤꯕ ꯁ꯭ꯇꯦꯠ ꯑꯁꯤꯒꯤ ꯂꯣ ꯑꯦꯟ ꯑꯣꯔꯗꯔꯒꯤ ꯐꯤꯕꯝ ꯔꯤꯚ꯭ꯌꯨ ꯇꯧꯈ꯭ꯔꯦ ꯍꯥꯏꯕ ꯄꯥꯎ ꯌꯥꯎꯔꯤ꯫ ꯑꯣꯖꯥ, ꯑꯩꯈꯣꯏꯒꯤ ꯃꯤꯇꯤꯡ ꯑꯁꯦ ꯀꯃꯥꯏꯅ ꯌꯦꯡꯕ ꯌꯥꯏ? ꯑꯣꯖꯥꯒꯤ ꯑꯣꯏꯕ ꯋꯥꯈꯜꯂꯣꯟ ꯐꯣꯡꯗꯣꯛꯄꯤꯌꯨ꯫ ꯑꯍꯥꯟꯕꯗ ꯅꯣꯔꯠ ꯏꯁ ꯋꯤꯟꯗꯣ ꯌꯦꯡꯕꯤꯔꯤꯕ ꯃꯅꯤꯄꯨꯔ ꯄ꯭ꯔꯖꯥ ꯈꯨꯗꯤꯡꯃꯛ ꯏꯀꯥꯏ ꯈꯨꯝꯖꯔꯤ꯫ ꯑꯗꯨꯒ ꯉꯁꯤꯒꯤ ꯄꯦꯅꯦꯜ ꯏꯁꯨ ꯂꯦꯡꯁꯤꯟꯕꯤꯔꯤꯕ ꯑꯩꯒꯤ ꯇꯥꯃꯣ ꯁꯣꯅꯥꯃꯅꯤ ꯑꯃꯗꯤ ꯍꯣꯁ ꯑꯣꯏꯕꯤꯔꯤꯕ ꯏꯆꯟ ꯇꯟꯖꯤꯇꯥ ꯑꯃꯗꯤ ꯁ꯭ꯇꯥꯐ ꯈꯨꯗꯤꯡꯃꯛ ꯏꯀꯥꯏ ꯈꯨꯝꯖꯔꯤ꯫ ꯏꯆꯟ ꯇꯟꯖꯤꯇꯥ, ꯑꯩꯈꯣꯏꯁꯤ ꯆꯍꯤ 2 ꯀꯣ, ꯍꯌꯦꯡ ꯉꯁꯤ ꯗꯦꯠ, ꯉꯁꯤ ꯃꯦꯒꯤ ꯇꯥꯔꯤꯛ 1ꯅꯤ ꯀꯣ, ꯃꯦ ꯗꯦꯁꯤ ꯑꯩꯈꯣꯏ ꯂꯦꯕꯔꯁꯤꯡꯒꯤ ꯑꯣꯏꯕ ꯍꯥꯏꯇꯥꯔꯦꯀꯣ, ꯑꯗꯨꯒꯨꯝꯕ ꯌꯥꯝꯅ ꯉꯁꯥꯏꯒꯤ, ꯍꯥꯏꯗꯤ ꯅꯨꯃꯤꯠ ꯑꯃ ꯍꯥꯏꯇꯥꯔꯦꯀꯣ꯫ ꯍꯣꯏ꯫ ꯑꯗꯨꯒꯨꯝꯕ ꯅꯨꯃꯤꯠ ꯑꯃꯅꯤ꯫ ꯑꯗꯨꯅ ꯃꯦ ꯗꯦꯅ ꯂꯥꯛꯄꯗ ꯂꯦꯕꯔꯁꯤꯡꯒꯤ ꯑꯣꯏꯕ ꯌꯥꯏꯐ ꯄꯥꯎꯖꯦꯜ ꯍꯥꯏꯇꯥꯔꯦꯀꯣ꯫ ꯍꯣꯏ꯫ ꯁꯨꯕ ꯅꯣꯝꯕ ꯀꯟꯕ ꯑꯗꯨꯒꯨꯝꯕ ꯉꯁꯥꯏꯒꯤ ꯏꯪ ꯇꯞꯄ ꯃꯅꯤꯄꯨꯔ ꯑꯃ ꯂꯥꯛꯄ ꯑꯣꯏꯔꯁꯅꯨ ꯍꯥꯏꯕꯁꯦ ꯌꯥꯝꯅ ꯃꯦꯁꯦꯖ ꯄꯤꯖꯒꯦ꯫ ꯍꯣꯏ꯫ ꯂꯣꯏꯅꯅ ꯆꯍꯤ 2, ꯍꯌꯦꯡ ꯍꯧꯖꯤꯛꯀꯤ ꯇꯥꯔꯤꯛ 3ꯗ ꯑꯩꯈꯣꯏ ꯆꯍꯤ 2 ꯃꯄꯨꯡ ꯐꯥꯒꯗꯧꯔꯦ꯫ ꯆꯍꯤ 2 ꯃꯄꯨꯡ ꯐꯥꯒꯗꯧꯕꯁꯤ ꯑꯩꯈꯣꯏ ꯑꯣꯜꯃꯣꯁ ꯍꯧꯖꯤꯛ ꯃꯅꯤꯄꯨꯔꯗ ꯊꯣꯛꯏꯕ ꯀꯣꯔ ꯏꯁꯨ ꯍꯥꯏꯇꯥꯔꯦꯀꯣ꯫ ꯍꯣꯏ꯫ ꯂꯩꯕꯤꯔꯤꯕ ꯒꯣꯚꯔꯅꯔꯅꯁꯨ ꯃꯉꯥꯏ, ꯍꯣꯝ ꯃꯤꯅꯤꯁꯇꯔꯅꯁꯨ ꯃꯉꯥꯏ, ꯑꯗꯩ ꯉꯔꯥꯡ ꯅꯍꯥꯟ ꯄꯦꯄꯔ, ꯉꯔꯥꯡꯒꯤ ꯄꯦꯄꯔꯗ ꯑꯩꯈꯣꯏꯅ ꯀꯅꯥꯅꯣ, ꯃꯅꯤꯄꯨꯔꯒꯤ ꯑꯣꯏꯅ ꯌꯥꯝꯅ ꯏꯟꯇꯔꯦꯁꯇꯦꯗ ꯑꯣꯏꯕ ꯄꯥꯔꯁꯟ ꯑꯃ ꯀꯣ, ꯑꯇꯣꯞꯄ ꯑꯩꯈꯣꯏ ꯀꯩꯅꯣꯅꯤ, ꯑꯩꯈꯣꯏꯒꯤ ꯃꯤꯑꯣꯏ ꯃꯤꯁꯛ ꯑꯃꯈꯛꯅꯤ꯫ ꯑꯩ ꯃꯃꯤꯡꯗꯨ ꯈꯤꯇꯪ ꯀꯩꯅꯣ ꯇꯧꯕ ꯉꯝꯗꯦ꯫ ꯃꯥꯅ ꯃꯅꯤꯄꯨꯔꯗ ꯊꯣꯛꯏꯕ ꯏꯁꯨꯁꯤ ꯉꯁꯥꯏ ꯄꯍꯜꯒꯥꯝ ꯑꯦꯇꯦꯛꯀꯤ ꯃꯇꯥꯡꯗꯀꯣ, ꯄꯟꯕꯗꯁꯨ ꯉꯁꯥꯏꯒꯤ ꯏꯁꯨ ꯇꯣꯉꯥꯜꯂꯤ, ꯃꯅꯤꯄꯨꯔꯒꯤꯁꯤꯗꯤ ꯑꯩꯈꯣꯏ ꯃꯅꯨꯡꯗ ꯊꯣꯛꯄ ꯏꯔꯥꯡꯅꯤ ꯀꯥꯏꯅ ꯃꯥꯅꯁꯨ ꯑꯗꯨꯝ ꯐꯣꯡꯗꯣꯛꯄ ꯑꯩꯈꯣꯏꯒꯤ ꯃꯃꯤꯡꯗꯣ ꯑꯩ ꯈꯤꯇꯪ ꯀꯩꯅꯣ ꯂꯩꯔꯦ꯫ ꯑꯗꯨꯅ ꯃꯥꯅ ꯌꯥꯝ ꯆꯥꯎꯅ ꯐꯣꯡꯗꯣꯛꯑꯦ꯫ ꯍꯥꯏꯇꯥꯔꯒꯗꯤ ꯏꯟꯇꯔꯅꯦꯜ ꯀ꯭ꯔꯥꯏꯁꯤꯁꯅꯤ ꯅꯠꯇ꯭ꯔꯒꯅ ꯑꯩꯈꯣꯏ ꯀꯝꯃꯨꯅꯤꯇꯤꯗ ꯊꯣꯛꯄ ꯏꯔꯥꯡ ꯍꯥꯏꯇꯥꯔꯒꯗꯤ ꯉꯁꯤꯒꯤ ꯁꯦꯀ꯭ꯌꯨꯔꯤꯇꯤ ꯑꯦꯗꯚꯥꯏꯖꯔꯅ ꯉꯁꯤ ꯂꯣ ꯑꯦꯟ ꯑꯣꯔꯗꯔꯒꯤ ꯃꯇꯥꯡꯗ ꯑꯀꯟꯕ ꯉꯁꯥꯏꯒꯤ ꯁꯦꯀ꯭ꯌꯨꯔꯤꯇꯤꯒꯤ ꯃꯤꯇꯤꯡ ꯄꯥꯡꯊꯣꯔꯛꯏꯁꯦ꯫ ꯑꯩꯈꯣꯏ ꯉꯁꯤꯁꯤꯅ ꯑꯍꯥꯟꯕ ꯅꯠꯇꯦ, ꯃꯃꯥꯡꯗ ꯑꯃꯨꯛ ꯐꯝꯈ꯭ꯔꯦꯀꯣ꯫ ꯑꯗꯣ ꯀꯟꯇꯤꯅ꯭ꯌꯨ ꯄ꯭ꯔꯣꯁꯦꯁ ꯑꯃꯗ ꯁꯨꯝ ꯂꯥꯛꯑ ꯂꯥꯛꯑ ꯐꯝꯃꯤꯀꯣ꯫ ꯍꯧꯖꯤꯛꯁꯤ ꯇꯉꯥꯏ ꯐꯗꯅ ꯃꯅꯤꯄꯨꯔꯒꯤ ꯀꯣꯔ ꯏꯁꯨꯁꯦ ꯀꯔꯤꯅꯣ ꯍꯥꯏꯕꯁꯤ ꯑꯩꯈꯣꯏ ꯒꯚꯔꯟꯃꯦꯟ ꯁꯥꯏꯠꯇꯒꯤ ꯍꯥꯏꯇꯥꯔꯦꯀꯣ, ꯒꯚꯔꯟꯃꯦꯟ ꯁꯥꯏꯠꯇꯒꯤꯁꯨ ꯌꯥꯝꯅ ꯇꯪꯗꯥꯡꯕ ꯑꯩꯈꯣꯏ ꯁꯤꯒꯤ ꯑꯦꯔꯦꯅꯥꯁꯤꯃ ꯂꯣꯏꯁꯤꯜꯂꯒꯗꯤ, ꯉꯁꯥꯏꯒꯤ ꯑꯦꯔꯤꯌꯥꯁꯤꯃ ꯑꯩꯈꯣꯏ ꯀꯟꯁꯤꯜꯂꯒꯗꯤ, ꯉꯁꯥꯏ ꯑꯦꯔꯤꯌꯥꯁꯤꯃ ꯑꯩꯈꯣꯏ ꯁꯨꯃꯥꯏꯅ ꯁꯤꯒꯤ ꯀꯩꯅꯣꯁꯤꯃ, ꯃꯤꯁꯟꯁꯤꯃ ꯊꯕꯛꯁꯤ ꯂꯣꯏꯁꯤꯜꯂꯒꯗꯤ ꯑꯩꯈꯣꯏ ꯃꯅꯤꯄꯨꯔꯒꯤ ꯏꯁꯨꯁꯦ ꯂꯣꯏꯁꯤꯟꯒꯅꯤ ꯍꯥꯏꯕꯒꯤ ꯏꯔꯥꯡꯁꯨ ꯍꯥꯏꯗꯦ꯫ ꯑꯗꯣ ꯃꯅꯤꯄꯨꯔꯒꯤ ꯂꯣ ꯑꯦꯟ ꯑꯣꯔꯗꯔꯒꯤ ꯐꯤꯕꯝ ꯐꯠꯇꯦ, ꯐꯠꯇꯦ, ꯐꯠꯇꯦ ꯑꯗꯨꯝ ꯍꯥꯏ꯫ ꯐꯠꯇꯦꯗꯤ ꯑꯗꯨꯝ ꯍꯥꯏ꯫ ꯐꯠꯇ꯭ꯔꯤꯁꯤ ꯇꯝꯄꯥꯛꯀꯤ ꯑꯦꯔꯤꯌꯥꯗ ꯂꯩꯔꯤꯕ, ꯑꯣꯄꯔꯦꯠ ꯇꯧꯔꯤꯕ ꯉꯁꯥꯏꯒꯤ ꯅꯠꯇ꯭ꯔꯒꯅ ꯑꯩꯈꯣꯏ ꯈꯨꯟ ꯉꯥꯛꯆꯔꯤꯕ ꯑꯗꯨꯒꯨꯝꯕ ꯏꯆꯥ ꯏꯅꯥꯎ ꯃꯌꯥꯝꯁꯤꯡꯁꯤꯗ ꯃꯤꯠꯌꯦꯡ ꯊꯝꯃꯀꯥꯟꯗ ꯆꯠꯊꯔꯤꯕ ꯉꯁꯥꯏꯒꯤ ꯐꯥ ꯄꯨꯟꯕ ꯆꯠꯊꯔꯤꯕ ꯁꯤꯒꯤ ꯐꯤꯕꯝꯁꯤ ꯑꯣꯏꯕ꯭ꯔꯥ, ꯂꯣ ꯑꯦꯟ ꯑꯣꯔꯗꯔꯒꯤ ꯐꯤꯕꯝꯁꯤꯀꯣ꯫ Then ꯑꯃꯅ ꯆꯤꯡꯗ ꯑꯣꯄꯔꯦꯠ ꯇꯧꯔꯒ ꯂꯩꯔꯤꯕ ꯀꯨꯀꯤ ꯇꯦꯔꯣꯔꯤꯁꯁꯤꯡꯅ ꯉꯁꯤ ꯇꯧꯅꯤꯡ ꯇꯧꯅꯤꯡꯕ ꯇꯧꯔꯤꯕ ꯃꯌꯥꯝꯁꯤꯡꯁꯤ ꯁꯤꯅ ꯁ꯭ꯀꯣꯞ ꯆꯟꯗꯕ꯭ꯔꯥ? ꯀꯣꯏꯁꯟ ꯑꯃ ꯑꯩꯈꯣꯏ ꯁꯨꯝ ꯍꯪꯅꯤꯡꯕ ꯂꯩꯀꯣ꯫ Then ꯑꯃꯅ ꯑꯃꯨꯛ ꯀꯨꯀꯤ ꯇꯦꯔꯣꯔꯤꯁꯅ ꯅꯣꯡꯃꯩ ꯀꯥꯞꯄꯒꯤ ꯋꯥ ꯅꯠꯇꯕꯀꯣ, ꯑꯩꯈꯣꯏꯗ ꯌꯥꯝ ꯁꯥꯊꯤꯕ, ꯑꯩꯈꯣꯏꯅ ꯇꯠꯇꯅ ꯈꯟꯅꯔ ꯂꯥꯛꯄ, ꯆꯍꯤ 2ꯁꯤ ꯃꯄꯨꯡ ꯐꯥꯅ ꯈꯟꯅꯔ ꯂꯥꯛꯄ, ꯑꯗꯨ ꯆꯍꯤ 2ꯒꯤ ꯀꯨꯀꯤ ꯇꯦꯔꯣꯔꯤꯁꯅ ꯇꯧꯔꯤꯕ ꯂꯥꯟꯁꯤꯒꯤ ꯃꯃꯥꯡꯗ ꯀꯣ, ꯃꯃꯥꯡꯗꯒꯤ ꯍꯥꯟꯅ ꯂꯩꯕꯤꯔꯝꯕ ꯂꯩꯉꯥꯛꯅꯁꯨ ꯉꯁꯥꯏꯒꯤ ꯌꯥꯝ ꯁꯦꯡꯅ ꯍꯥꯏꯗꯤ ꯋꯥꯔ ꯑꯣꯟ ꯗ꯭ꯔꯒ ꯀꯥꯏꯅ ꯇꯧꯔꯝꯕ ꯑꯗꯨꯒꯨꯝꯕ ꯃꯤꯁꯟ ꯑꯃ ꯍꯥꯏꯇꯥꯔꯦꯀꯣ꯫ ꯑꯗꯩ ꯏꯂꯤꯒꯦꯜ ꯏꯃꯤꯒ꯭ꯔꯦꯟ ꯃꯌꯥꯝ ꯑꯃ ꯇꯥꯟꯊꯣꯛꯅꯕꯒꯤ ꯃꯥꯒꯤ ꯆꯪꯁꯤꯜꯂꯝꯕ ꯃꯤꯁꯟ ꯃꯌꯥꯝ ꯑꯃ ꯑꯩꯈꯣꯏꯅ ꯍꯥꯏꯕ ꯅꯠꯇꯦꯀꯣ ꯁꯦ꯫ ꯒꯚꯔꯟꯃꯦꯟꯠꯅ ꯄꯥꯏꯈꯠꯆꯔꯝꯕ ꯊꯕꯛ ꯃꯌꯥꯝꯁꯤꯡꯗꯣ ꯉꯁꯤꯗꯤ, ꯉꯁꯤꯒꯤ ꯂꯩꯔꯤꯕ PRꯒꯤ ꯃꯅꯨꯡꯁꯤꯗ ꯑꯩꯈꯣꯏ ꯃꯅꯤꯄꯨꯔꯒꯤ ꯀꯨꯀꯤꯅ ꯇꯥꯕ ꯑꯦꯔꯤꯌꯥꯁꯤꯡꯗ ꯗ꯭ꯔꯒ ꯃꯅꯤꯡ ꯇꯝꯅ ꯊꯥꯕꯁꯤꯡꯁꯤ ꯁꯤ ꯇꯁꯦꯡꯅ ꯁꯤꯗꯤ ꯂꯣ ꯑꯦꯟ ꯑꯣꯔꯗꯔꯒꯤ ꯐꯤꯕꯝꯗ ꯀꯥꯏꯗꯕ꯭ꯔꯥ? ꯑꯩꯈꯣꯏꯅ ꯍꯪꯅꯤꯡꯕꯗꯨꯅꯤꯀꯣ꯫ ꯍꯣꯏ, ꯃꯣꯏ ꯒꯚꯔꯟꯃꯦꯟꯠꯀꯤ ꯊꯕꯛ ꯇꯧꯗꯦ ꯍꯥꯏꯕꯗꯤ ꯌꯥꯗꯦ, ꯇꯧꯔꯝꯕꯁꯨ ꯌꯥꯏ, ꯑꯗꯨꯕꯨ ꯄ꯭ꯔꯖꯥꯁꯤꯡꯅ ꯄꯥꯝꯃꯤꯕ, ꯄ꯭ꯔꯖꯥꯁꯤꯡꯅ ꯌꯦꯡꯕꯗ ꯅꯠꯇ꯭ꯔꯒ ꯈꯪꯕ ꯁꯦ ꯆꯨꯔꯆꯥꯟꯄꯨꯔꯒꯤ ꯑꯦꯔꯤꯌꯥꯗ, ꯀꯥꯡꯄꯣꯛꯄꯤꯒꯤ ꯑꯦꯔꯤꯌꯥꯗ, ꯑꯗꯩ ꯁꯝ ꯀꯨꯀꯤꯅ ꯇꯥꯔꯤꯕ ꯗꯤꯁꯇ꯭ꯔꯤꯛ ꯈꯔꯒꯤ ꯑꯦꯔꯤꯌꯥꯗ ꯄꯥꯛꯇꯛꯅꯅ ꯑꯩꯈꯣꯏꯒꯤ ꯗ꯭ꯔꯒꯀ ꯃꯔꯤ ꯂꯩꯅꯕ ꯑꯗꯨꯒꯨꯝꯕ ꯄꯣꯄꯤꯁꯦ ꯂꯧ ꯑꯦꯀꯔ ꯑꯦꯀꯔ ꯊꯥꯔꯦꯁꯦ ꯇꯥꯃꯣ ꯍꯧꯖꯤꯛ ꯂꯣꯏ ꯈꯪꯕ ꯄꯣꯠ ꯑꯃꯅꯤꯀꯣ꯫ ꯁꯤꯒꯨꯝꯕ ꯃꯌꯥꯝꯁꯤꯡꯁꯤ ꯁꯤꯁꯨ ꯂꯣ ꯑꯦꯟ ꯑꯣꯔꯗꯔꯒꯤ ꯐꯤꯕꯝ ꯃꯅꯨꯡ ꯆꯟꯗꯕ꯭ꯔꯥ? ꯁꯤꯒꯨꯝꯕ ꯃꯌꯥꯝꯁꯤꯡꯁꯤ ꯒꯚꯔꯟꯃꯦꯟꯠꯅ ꯃꯥꯒꯤ ꯇꯥꯏꯝ ꯕꯥꯎꯟ ꯑꯃ, ꯇꯥꯏꯝ ꯐ꯭ꯔꯦꯝ ꯑꯃ ꯊꯝꯃꯀꯥꯟꯗ ꯃꯗꯨꯒꯤ ꯃꯅꯨꯡꯗ ꯑꯩꯈꯣꯏ ꯁꯤꯒꯤꯁꯤꯅ ꯃꯔꯝ ꯑꯣꯏꯔꯀꯥꯟꯗ ꯑꯀꯥꯏꯕ ꯂꯥꯛꯏꯅꯦ ꯍꯥꯏꯕꯁꯤꯒꯤ ꯃꯇꯥꯡꯗ ꯂꯣꯏꯁꯤꯟꯅꯕꯒꯤ ꯑꯣꯏꯕ ꯃꯤꯁꯟ ꯑꯃ ꯑꯩꯈꯣꯏ ꯑꯦꯅꯥꯎꯟꯁꯃꯦꯟꯠ, ꯑꯩꯈꯣꯏ ꯈꯨꯗꯝ ꯑꯣꯏꯅ ꯃꯃꯥꯡꯒꯤ ꯂꯩꯉꯥꯛꯅ ꯋꯥꯔ ꯑꯣꯟ ꯗ꯭ꯔꯒꯁꯤ ꯇꯁꯦꯡꯅ ꯑꯩꯈꯣꯏ ꯁꯤ ꯇꯧꯗꯕ ꯁꯨꯡꯌꯥ ꯌꯥꯗꯕꯅꯤꯅ ꯇꯛꯈꯥꯏꯔꯝꯃꯤꯗꯅ ꯄ꯭ꯔꯃꯥꯅꯤꯀꯣ꯫ ꯃꯣꯏ ꯃꯅꯤꯡ ꯇꯧꯅ ꯄꯥꯡꯊꯣꯛ ꯄꯥꯡꯊꯣꯛꯇꯕ ꯍꯥꯏꯗꯨꯅ ꯃꯣꯏꯒꯤ ꯃꯄꯥꯡꯒꯜ ꯁꯣꯟꯖꯕꯗꯨꯅ ꯑꯃꯅꯤ, ꯑꯗꯨꯒ ꯒꯚꯔꯟꯃꯦꯟꯠꯅ ꯇꯧꯔꯝꯃꯤꯕ ꯊꯕꯛꯇꯨꯃꯒ ꯑꯩꯈꯣꯏꯅ ꯍꯥꯏꯖꯅꯤꯡꯉꯤꯗꯤ ꯉꯁꯤꯒꯤ ꯂꯩꯔꯤꯕ PRꯒꯤ ꯃꯅꯨꯡꯁꯤꯗꯁꯨ ꯍꯥꯏꯔꯤꯕ ꯏꯁꯨꯁꯤꯡꯁꯦ, ꯉꯁꯤ ꯃꯅꯤꯄꯨꯔ ꯊꯣꯛꯏꯕ ꯀ꯭ꯔꯥꯏꯝꯁꯤ ꯀꯨꯀꯤꯅ ꯅꯣꯡꯃꯩ ꯀꯥꯞꯄ ꯂꯦꯞꯈ꯭ꯔꯦ ꯍꯥꯏꯔꯀꯥꯟꯗ ꯀꯣ, ꯀꯨꯀꯤꯅ ꯅꯣꯡꯃꯩ ꯀꯥꯞꯄ ꯂꯦꯞꯈ꯭ꯔꯦ ꯍꯥꯏꯔꯀꯥꯟꯗ ꯑꯩꯈꯣꯏ ꯂꯥꯟꯁꯦ ꯂꯣꯏꯔꯕ꯭ꯔꯥ ꯀ꯭ꯋꯦꯁꯆꯟ ꯑꯃꯗꯤ ꯑꯩꯈꯣꯏ ꯂꯩꯔꯤꯕꯀꯣ꯫ ꯑꯗꯨꯅ ꯀꯣꯔ ꯏꯁꯨ ꯈꯨꯗꯝ ꯑꯣꯏꯅ ꯉꯁꯤ ꯄꯦꯄꯔ ꯈꯔꯗꯁꯨ ꯌꯥꯎꯕ ꯃꯥꯜꯂꯤꯀꯣ꯫ ꯑꯩꯈꯣꯏꯅ ꯌꯦꯡꯖꯕ ꯃꯇꯝꯗ ꯄꯦꯄꯔ ꯈꯔꯗ ꯌꯥꯎꯕ ꯃꯥꯜꯂꯤ, ꯒꯕꯔꯅꯔꯅ ꯄꯤꯕ ꯃꯥꯒꯤ ꯀꯩꯅꯣꯒꯤ ꯃꯇꯨꯡ ꯏꯟꯅ ꯑꯩꯈꯣꯏ ꯏꯕꯨꯙꯧ ꯊꯥꯡꯖꯤꯡ ꯀꯣ, ꯏꯕꯨꯙꯧ ꯊꯥꯡꯖꯤꯡꯒꯤ ꯈꯨꯕꯝꯁꯤ ꯂꯥꯏ ꯀꯃꯤꯇꯤꯅ ꯒꯕꯔꯅꯔ ꯎꯅꯔꯨꯕ ꯃꯇꯝꯗ ꯃꯊꯪꯒꯤ ꯆꯍꯤꯗꯒꯤꯗꯤ ꯏꯕꯨꯙꯧ ꯊꯥꯡꯖꯤꯡ ꯀꯥꯕ ꯌꯥꯍꯟꯒꯅꯤ ꯍꯥꯏꯅ ꯑꯦꯁꯨꯔꯦꯟꯁ ꯄꯤꯔꯛꯑꯦꯅ ꯍꯥꯏꯀꯣ꯫ ꯑꯗꯨ ꯑꯣꯏꯇꯥꯔꯒꯗꯤ ꯉꯁꯥꯏꯒꯤ ꯑꯦꯔꯤꯌꯥꯁꯦ ꯍꯟꯗꯛ ꯆꯍꯤꯒꯤꯗꯤ ꯀꯥꯕ ꯌꯥꯈꯤꯔꯣꯏ, ꯅꯨꯡꯉꯥꯏꯈꯤꯔꯣꯏ ꯍꯥꯏꯅ ꯔꯤꯄꯣꯔꯠ ꯇꯧꯔꯛꯑꯦ ꯍꯥꯏꯀꯣ꯫ ꯑꯗꯨ ꯑꯣꯏꯇꯥꯔꯒꯗꯤ ꯊꯣꯛꯏꯕ ꯀꯟꯐ꯭ꯂꯤꯛꯁꯤꯒꯤ ꯋꯥꯍꯧꯗꯣꯛ, ꯑꯗꯒꯤ ꯑꯣꯏꯔꯤꯕ ꯃꯅꯨꯡꯒꯤ ꯑꯣꯏꯕ ꯏꯟꯇꯔꯅꯦꯜ ꯂꯩꯔꯤꯕ ꯀ꯭ꯔꯥꯏꯝ ꯃꯌꯥꯝꯁꯤꯒꯤ ꯑꯣꯏꯕ ꯃꯥꯒꯤ ꯀꯣꯖ ꯑꯣꯐ ꯔꯨꯠꯇꯣ ꯇꯁꯦꯡꯅ ꯏꯁꯦꯡ ꯁꯦꯡꯅ ꯍꯥꯏꯅꯕ ꯑꯃ ꯆꯪꯉꯦꯕ ꯁꯤꯗꯤꯀꯣ꯫ ꯍꯧꯖꯤꯛ ꯃꯅꯤꯄꯨꯔ ꯊꯣꯛꯏꯕ ꯏꯔꯥꯡꯁꯤ, ꯃꯅꯤꯄꯨꯔ ꯊꯣꯛꯏꯕ ꯀꯟꯐ꯭ꯂꯤꯛꯁꯤ, ꯂꯣ ꯑꯦꯟ ꯑꯣꯔꯗꯔ ꯃꯅꯤꯄꯨꯔꯗ ꯍꯧꯖꯤꯛ ꯀꯥꯏꯔꯤꯁꯤ ꯀꯔꯤ ꯀꯥꯏꯕꯅꯣ? ꯁꯨꯃꯥꯏꯅ ꯁꯨꯃꯥꯏꯅ ꯁꯤꯒꯤ ꯄ꯭ꯔꯣꯕ꯭ꯂꯦꯝ ꯀꯥꯏꯕꯅꯤ, ꯁꯤꯁꯤ ꯇꯧꯕꯅꯤ꯫ ꯒꯣꯚꯔꯅꯔꯅ ꯄꯤꯌꯨ ꯍꯥꯏꯕ ꯑꯩꯈꯣꯏ ꯇꯥꯏꯕꯪ ꯄꯤꯈ꯭ꯔꯦꯅ꯫ ꯃꯅꯤꯄꯨꯔꯒꯤ ꯑꯣꯏꯅ ꯈꯨꯟ ꯉꯥꯛꯆꯔꯝꯕ ꯏꯆꯥ ꯏꯅꯥꯎ ꯃꯌꯥꯝ ꯑꯃꯒꯤ ꯑꯩꯈꯣꯏ ꯑꯐꯣꯡꯕ ꯑꯃꯗꯤ ꯑꯔꯣꯟꯕꯗ ꯗꯤꯁꯇ꯭ꯔꯤꯛ SPꯁꯤꯡ, OCꯁꯤꯡ, ꯑꯗꯣ ꯑꯣꯄꯟ ꯗ ꯐꯥꯁ ꯑꯦꯃ ꯒ꯭ꯔꯥꯎꯟꯗ ꯑꯩꯈꯣꯏ ꯑꯔꯥꯝꯕꯥꯏ ꯇꯦꯡꯒꯣꯜꯒꯤ ꯏꯆꯤꯟ ꯏꯅꯥꯎ ꯃꯌꯥꯝ ꯑꯃ, ꯉꯁꯥꯏꯒꯤ ꯙꯔꯃꯒ ꯃꯔꯤ ꯂꯩꯅ ꯂꯩꯖꯔꯝꯕ ꯏꯆꯥ ꯅꯍꯥ ꯃꯌꯥꯝ ꯑꯃ ꯉꯁꯤ ꯑꯣꯄꯟ ꯈꯨꯠꯂꯥꯏ ꯃꯗꯨ ꯒꯣꯚꯔꯅꯔꯅ ꯄꯤꯌꯨ ꯍꯥꯏꯕ ꯇꯥꯏꯃꯤꯡꯗ ꯑꯩꯈꯣꯏ ꯄꯤꯈ꯭ꯔꯦ ꯇꯥꯃꯣꯀꯣ꯫ 7 ꯗꯦꯖ ꯃꯇꯝ ꯊꯥꯔꯦ, ꯑꯦꯒꯦꯟ 7 ꯗꯦꯖ ꯃꯇꯝ ꯊꯥꯔꯦ, ꯃꯇꯝ ꯊꯥꯔ ꯊꯥꯔ ꯂꯥꯛꯄ ꯃꯌꯥꯝꯁꯤꯡꯗꯣ ꯉꯁꯤ ꯄꯤꯕ ꯌꯥ ꯑꯩꯈꯣꯏ ꯄꯤꯔꯦ ꯀꯣ꯫ ꯑꯗꯣ ꯁꯤꯒꯤ ꯃꯈꯥꯗ ꯀꯟꯇꯤꯅ꯭ꯌꯨꯏꯪ ꯄ꯭ꯔꯣꯁꯦꯁ ꯑꯃꯗ ꯃꯣꯏꯅ ꯄꯥꯝꯕ ꯄꯥꯝꯗꯕ ꯉꯁꯥꯏꯒꯤ ꯀꯩꯒꯨꯝꯕ ꯈꯔ ꯂꯩꯕꯗꯨꯗꯤ ꯇꯥꯃꯣ, ꯑꯗꯨꯗꯤ ꯒꯚꯔꯟꯃꯦꯟꯠ ꯃꯊꯧꯅꯤ ꯇꯧꯕ ꯀꯩꯁꯨ ꯀꯥꯏꯗꯦ ꯑꯗꯨꯗꯤꯀꯣ꯫ ꯑꯗꯨꯁꯨ ꯑꯩꯈꯣꯏ ꯍꯥꯏꯅ ꯃꯤꯠꯌꯦꯡ ꯌꯦꯡꯕ ꯃꯇꯝꯗ ꯉꯁꯤ ꯇꯝꯄꯥꯛꯇ ꯌꯦꯡꯉꯤꯕ ꯃꯤꯠꯌꯦꯡꯁꯤꯒ ꯀꯨꯀꯤꯁꯤꯡꯅ ꯇꯥꯔꯒ ꯂꯩꯔꯤꯕ ꯖꯒꯥꯁꯤꯡꯗ ꯌꯦꯡꯉꯤꯕ ꯃꯤꯠꯌꯦꯡꯁꯤꯡ ꯑꯅꯤꯁꯤꯒꯤ ꯃꯇꯥꯡꯗ ꯂꯣ ꯑꯦꯟ ꯑꯣꯔꯗꯔꯒꯤ ꯐꯤꯕꯝꯁꯤꯗꯤ ꯑꯩꯈꯣꯏ ꯇꯉꯥꯏ ꯐꯗꯅ ꯍꯣꯠꯂꯤꯕ ꯂꯦꯕꯦꯂꯤꯡꯁꯤꯗ ꯑꯩꯈꯣꯏꯗ ꯈꯤꯇꯪ ꯑꯩꯈꯣꯏꯗꯁꯨ ꯅꯨꯡꯉꯥꯏꯖꯗꯕ, ꯑꯩꯈꯣꯏꯗ ꯍꯥꯏꯗꯤ ꯃꯤꯆꯪ ꯃꯤꯈꯥꯏ ꯅꯥꯏꯕ ꯃꯑꯣꯡ ꯃꯥꯟꯕ ꯑꯃꯁꯨ ꯎꯔꯤꯕ ꯇꯥꯃꯣꯀꯣ꯫ ꯑꯗꯨ ꯑꯣꯏꯇꯥꯔꯒꯗꯤ ꯉꯁꯥꯏ ꯑꯦꯔꯤꯌꯥꯁꯤꯗ ꯑꯩꯈꯣꯏ ꯍꯥꯏꯖꯅꯤꯡꯉꯤꯁꯤ, ꯒꯚꯔꯅꯔꯅ ꯉꯔꯥꯡ ꯄꯥꯡꯊꯣꯛꯇꯅ ꯑꯩꯈꯣꯏꯒꯤ ꯂꯣ ꯑꯦꯟ ꯑꯣꯔꯗꯔꯒꯤ ꯐꯤꯕꯝꯒꯤ ꯃꯇꯥꯡꯗ ꯍꯥꯏ ꯁꯦꯀ꯭ꯌꯨꯔꯤꯇꯤ ꯃꯤꯇꯤꯡ ꯐꯝꯃꯤꯁꯤ ꯌꯥꯝ ꯐꯩ ꯀꯣ꯫ ꯌꯥꯝ ꯐꯩ꯫ ꯇꯧꯕꯇꯕꯨ ꯃꯅꯤꯄꯨꯔꯒꯤ ꯍꯧꯖꯤꯛ ꯂꯩꯔꯤꯕ ꯏꯁꯨꯁꯤ ꯃꯇꯥꯡꯗ ꯀꯣꯔ ꯏꯁꯨ ꯑꯃꯗꯤ ꯑꯩꯈꯣꯏꯗꯁꯨ ꯈꯪꯕ ꯑꯃ ꯆꯪꯉꯤꯀꯣ, ꯄ꯭ꯔꯖꯥꯁꯤ ꯈꯪꯕ ꯑꯃ ꯆꯪꯉꯤ꯫ ꯑꯗꯨꯅ ꯇꯥꯏꯝ ꯐ꯭ꯔꯦꯝ ꯑꯃ, ꯑꯩꯈꯣꯏ ꯌꯨꯅꯤꯌꯟ ꯍꯣꯝ ꯃꯤꯅꯤꯁꯇꯔꯅ ꯃꯃꯥꯡꯗ ꯏꯟꯗꯤꯌꯥꯒꯤ ꯑꯣꯏꯕ ꯂꯩꯃꯥꯏꯗ ꯑꯩꯈꯣꯏ ꯗ꯭ꯔꯒꯀ ꯃꯔꯤ ꯂꯩꯅꯕꯁꯤ ꯇꯉꯥꯏ ꯐꯗꯅ ꯑꯩꯈꯣꯏ ꯃꯔꯨꯅ ꯇꯥꯍꯜꯂꯣꯏ ꯀꯥꯏꯅ ꯃꯥꯅ ꯄ꯭ꯔꯣꯃꯤꯁ ꯇꯧꯕ ꯑꯩꯈꯣꯏ ꯂꯩꯀꯣ꯫ ꯑꯗꯨꯅ ꯍꯧꯖꯤꯛ ꯄꯍꯜꯒꯥꯝ ꯑꯦꯇꯦꯛꯇ ꯈꯨꯗꯝ ꯑꯣꯏꯅ ꯍꯧꯖꯤꯛ ꯄ꯭ꯔꯥꯏꯝ ꯃꯤꯅꯤꯁꯇꯔ ꯃꯣꯗꯤꯅ ꯑꯩꯈꯣꯏ ꯂꯦꯝꯅ ꯊꯥꯔꯣꯏ, ꯃꯗꯨꯗ ꯆꯦꯟꯅꯔꯝꯕ ꯃꯤꯑꯣꯏ ꯈꯨꯗꯤꯡꯃꯛꯁꯨ ꯃꯉꯥꯏ ꯑꯩꯈꯣꯏ ꯂꯦꯝꯅ ꯊꯥꯔꯣꯏ, ꯇꯦꯔꯣꯔꯤꯁꯀꯤ ꯊꯕꯛ ꯇꯧꯕ ꯊꯕꯛꯁꯤꯡ ꯇꯧꯕ ꯃꯤꯑꯣꯏꯁꯤꯡꯗꯨꯗꯤ ꯑꯩꯈꯣꯏꯁꯨ ꯐꯨꯜꯂꯤ ꯀꯟꯗꯦꯝ ꯑꯩꯈꯣꯏ ꯃꯃꯥꯡ ꯍꯥꯏꯖꯔꯤꯗꯨꯅ ꯄ꯭ꯔꯃꯥꯅꯤꯀꯣ꯫ ꯁꯤꯚꯤꯂꯤꯌꯟ ꯍꯥꯠꯄ, ꯃꯤꯆꯝ ꯍꯥꯠꯄꯁꯤꯗꯤ ꯇꯁꯦꯡꯅ ꯑꯩꯈꯣꯏꯁꯨ ꯌꯥꯗꯦ, ꯂꯣꯅꯁꯨ ꯌꯥꯗꯦ꯫ ꯑꯗꯨ ꯑꯣꯏꯇꯥꯔꯒꯗꯤ ꯃꯅꯤꯄꯨꯔꯗ ꯁꯤꯚꯤꯂꯤꯌꯟ ꯍꯥꯠꯂꯤꯕ ꯀꯥꯡꯕꯨꯁꯤꯡꯁꯤꯁꯨ ꯀꯅꯥ ꯀꯅꯥꯅꯣ? ꯑꯗꯨꯃꯥꯏꯅ ꯁꯦꯝ ꯊꯤꯡ ꯑꯩꯈꯣꯏ ꯍꯥꯏꯖꯅꯤꯡꯉꯤꯗꯤ, ꯂꯧꯐꯝ ꯊꯣꯛꯄ ꯃꯥꯒꯤ ꯁꯦꯀ꯭ꯌꯨꯔꯤꯇꯤꯒꯤ ꯑꯣꯏꯕ ꯃꯥꯒꯤ ꯃꯤꯇꯤꯡ ꯅꯠꯇ꯭ꯔꯒꯅ ꯃꯥꯒꯤ ꯂꯧꯐꯝ ꯊꯣꯛꯄ ꯀꯩꯅꯣ ꯑꯦꯖꯦꯟꯗꯥ ꯈꯨꯗꯤꯡꯃꯛꯇ ꯉꯁꯤꯗꯤ ꯏꯟꯗꯤꯌꯥꯒꯤ ꯄ꯭ꯔꯥꯏꯝ ꯃꯤꯅꯤꯁꯇꯔꯅꯁꯨ ꯍꯥꯏ ꯂꯦꯚꯦꯜ ꯁꯦꯀ꯭ꯌꯨꯔꯤꯇꯤ ꯃꯤꯇꯤꯡ ꯐꯝꯗꯅ ꯈꯣꯠꯇꯅ ꯇꯥꯃꯣ ꯇꯧꯒꯗꯕ ꯊꯕꯛ ꯈꯨꯗꯤꯡꯃꯛ ꯍꯧꯖꯤꯛ ꯄ꯭ꯂꯥꯟ ꯌꯥꯠꯇꯅ ꯋꯤꯗꯤꯟ ꯚꯦꯔꯤ ꯁꯣꯔꯠ ꯗꯦ꯫ ꯈꯨꯗꯝ ꯑꯣꯏꯅ ꯉꯁꯥꯏꯒꯤ, ꯁꯦ, ꯀꯩꯅꯣꯗ ꯑꯩꯈꯣꯏꯒꯤ ꯅꯦꯛꯁꯂꯥꯏꯠꯀꯤ ꯃꯇꯥꯡꯗ ꯑꯩꯈꯣꯏꯒꯤ ꯃꯥꯑꯣꯏꯁꯀꯤ ꯀꯩꯅꯣꯁꯦ ꯃꯊꯪ 2026ꯀꯤ ꯀꯩꯅꯣꯗ ꯂꯣꯏꯁꯤꯟꯒꯗꯧꯕꯅꯤ ꯀꯥꯏꯅ ꯃꯣꯏ ꯇꯥꯔꯒꯦꯠ ꯊꯝꯃꯤ ꯇꯥꯃꯣꯀꯣ꯫ ꯁꯨꯃꯥꯏꯅ ꯁꯦꯝ ꯊꯤꯡ ꯑꯩꯈꯣꯏꯗꯁꯨ ꯂꯩꯔꯤꯕ ꯐꯤꯕꯝꯁꯤꯒꯤ ꯃꯇꯥꯡꯗ, ꯂꯣ ꯑꯦꯟ ꯑꯣꯔꯗꯔꯒꯤ ꯐꯤꯕꯝꯁꯤ ꯀꯥꯏꯔꯤꯕꯒꯤ ꯃꯇꯥꯡꯁꯤꯗꯩꯗ ꯌꯥꯝꯅ ꯄꯥꯔꯇꯤꯀꯨꯂꯔ ꯋꯥꯏꯁ, ꯇꯥꯃꯣ, ꯌꯥꯝ ꯄꯥꯔꯇꯤꯀꯨꯂꯔ ꯋꯥꯏꯁ ꯈꯥꯏꯗꯣꯛꯑꯀꯥꯟꯗ ꯑꯩꯈꯣꯏ ꯚꯦꯔꯤ ꯁꯣꯔꯠ ꯗꯦ ꯃꯇꯝ ꯑꯃ ꯄꯤꯔꯀꯥꯟꯗ ꯃꯗꯨꯒꯤ ꯃꯅꯨꯡꯗꯨꯗ ꯑꯩꯈꯣꯏ ꯁꯤ ꯊꯕꯛꯁꯤꯡꯁꯤ ꯂꯣꯏꯁꯤꯟꯕ ꯄꯥꯝꯃꯤ, ꯁꯤ ꯂꯣꯏꯁꯤꯟꯒꯅꯤ, ꯁꯤꯗ ꯃꯤꯌꯥꯝꯅ ꯀꯣꯑꯣꯄꯔꯦꯠ ꯇꯧꯕꯤꯌꯨ, ꯁꯨꯃꯥꯏꯅ ꯍꯥꯏ ꯇꯧꯅꯤ ꯍꯥꯏꯕꯒꯤ ꯄꯣꯠꯇꯣ ꯇꯁꯦꯡꯅ ꯃꯤꯌꯥꯝꯒ ꯒꯚꯔꯟꯃꯦꯟꯠꯒ ꯂꯩꯅꯔꯤꯕ ꯃꯔꯤꯁꯤ, ꯏꯆꯟ ꯇꯖꯤꯇꯥ, ꯍꯦꯛ ꯂꯥꯞꯊꯣꯛꯅꯕ ꯃꯇꯝꯗ ꯐꯅ ꯑꯣꯏꯁꯅꯨ, ꯃꯤꯌꯥꯝꯅ ꯁꯄꯣꯔꯠ ꯄꯤꯔꯛꯇ꯭ꯔꯕ, ꯀꯣꯑꯣꯄꯔꯦꯁꯟ ꯄꯤꯔꯛꯇ꯭ꯔꯕꯀꯣ, ꯑꯗꯨ ꯑꯣꯏꯇꯥꯔꯒꯗꯤ ꯆꯪꯁꯤꯜꯂꯤꯕ ꯃꯤꯁꯟ ꯈꯨꯗꯤꯡꯃꯛꯇꯣ ꯑꯗꯨꯝ ꯑꯩꯈꯣꯏ ꯐꯦꯜ ꯑꯣꯏꯅꯦꯕ ꯇꯥꯃꯣꯀꯣ꯫ ꯍꯣꯏ꯫ ꯑꯗꯨꯅ ꯂꯩꯔꯤꯕ ꯃꯣꯏꯅ ꯄꯥꯝꯃꯤꯕ ꯂꯣ ꯑꯦꯟ ꯑꯣꯔꯗꯔꯒꯤ ꯐꯤꯕꯝꯁꯤ ꯇꯁꯦꯡꯅ ꯑꯩꯈꯣꯏ ꯁꯤꯕꯥꯛꯀꯤ ꯇꯧꯕ ꯄꯥꯝꯃꯤ, ꯁꯤꯕꯥꯛ ꯇꯧꯒꯦ ꯈꯜꯂꯤ, ꯑꯔꯣꯟ ꯑꯊꯨꯞ ꯈꯔꯗꯤ ꯂꯩꯒꯅꯤꯀꯣ꯫ ꯍꯣꯏ꯫ ꯂꯩꯖꯔꯒꯁꯨ ꯃꯗꯨ ꯍꯧꯖꯤꯛ ꯂꯩꯔꯤꯕ ꯃꯅꯤꯄꯨꯔꯒꯤ ꯇꯪꯗꯨ ꯂꯩꯇꯥꯗꯕ ꯐꯤꯕꯝꯁꯤꯗ ꯃꯤꯌꯥꯝꯅ ꯄꯥꯝꯃꯤꯕ ꯋꯥꯈꯜꯂꯣꯟꯁꯤ ꯀꯔꯤꯅꯣ ꯍꯥꯏꯕꯁꯦ ꯈꯤꯇꯪ ꯀꯣꯑꯣꯄꯔꯦꯁꯟ ꯑꯩꯈꯣꯏ ꯆꯪꯉꯦꯕꯀꯣ꯫ ꯍꯣꯏ꯫ ꯑꯗꯨꯅ ꯃꯣꯏ ꯇꯧꯐꯝ ꯊꯣꯛꯄ ꯃꯊꯧꯅꯤ ꯀꯣ꯫ ꯁꯤꯒꯤ ꯃꯇꯥꯡꯁꯤꯗꯤ ꯇꯁꯦꯡꯅ ꯍꯥꯏ ꯁꯦꯀ꯭ꯌꯨꯔꯤꯇꯤꯒꯤ ꯔꯤꯚ꯭ꯌꯨ ꯐꯝꯕ ꯈꯣꯠꯄ ꯃꯇꯥꯡꯁꯤꯗꯤ ꯑꯩꯈꯣꯏ ꯇꯥꯃꯣ ꯁꯣꯅꯥꯃꯅꯤ ꯍꯣꯏ ꯌꯥꯎꯕꯤꯔꯤ ꯀꯣ, ꯍꯥꯟꯅꯒꯤ ꯐꯣꯔꯃꯔ ꯔꯤꯇꯥꯌꯔ IPSꯅꯤꯀꯣ꯫ ꯍꯣꯏ꯫ ꯍꯦꯟꯅ ꯇꯥꯃꯣꯅꯁꯨ ꯍꯦꯟꯅ ꯋꯦꯜ ꯗꯥꯏꯖꯦꯁ ꯈꯪꯕꯤꯒꯅꯤ꯫ ꯇꯧꯕꯇꯕꯨ ꯄ꯭ꯔꯖꯥ ꯑꯃ ꯑꯣꯏꯅ ꯑꯩꯈꯣꯏꯅ ꯃꯤꯃꯥꯡꯗ, ꯃꯌꯥꯝꯒꯤ ꯃꯥꯡꯗ ꯌꯦꯡꯕ ꯃꯇꯝꯗ ꯍꯧꯖꯤꯛ ꯂꯩꯔꯤꯕ ꯃꯅꯤꯄꯨꯔꯒꯤ ꯀꯣꯔ ꯏꯁꯨꯁꯦ ꯇꯁꯦꯡꯅ ꯍꯥꯏꯇꯥꯔꯒꯗꯤ ꯀꯔꯤꯅꯣ ꯍꯥꯏꯕꯗꯨꯃ ꯃꯤꯌꯥꯝꯅ ꯈꯪꯐꯝ ꯆꯪꯉꯤ꯫ ꯑꯗꯨꯒ ꯂꯩꯔꯤꯕ ꯏꯁꯨꯁꯤ ꯃꯇꯥꯡꯗ ꯂꯦꯕꯦꯂꯤꯡꯁꯦ ꯃꯥꯅ ꯃꯑꯣꯡ ꯑꯃꯗ ꯆꯞ ꯆꯥꯅ ꯇ꯭ꯔꯤꯠ ꯇꯧꯕꯤꯔꯀꯥꯟꯗ ꯉꯁꯥꯏ ꯀꯔꯤ ꯍꯥꯏꯅꯤ, ꯂꯥꯛꯁꯤꯟꯅꯕ ꯍꯣꯠꯅꯕ ꯃꯇꯝꯗ ꯄ꯭ꯔꯖꯥꯁꯤꯡꯒꯤ ꯑꯣꯏꯕ ꯑꯩꯈꯣꯏꯒꯤ ꯁꯄꯣꯔꯠ, ꯄ꯭ꯔꯖꯥꯁꯤꯡꯒꯤ ꯑꯣꯏꯕ ꯉꯁꯥꯏꯒꯤ ꯑꯄꯥꯝꯕ, ꯑꯗꯩ ꯄ꯭ꯔꯖꯥꯁꯤꯡꯒꯤ ꯑꯣꯏꯕ ꯀꯣꯑꯣꯔꯗꯤꯅꯦꯁꯟ ꯑꯃ ꯆꯪꯉꯦ ꯍꯥꯏꯕꯁꯤꯃꯁꯨ ꯇꯧꯔ ꯊꯝꯖꯒꯦꯕꯀꯣ꯫ ꯄ꯭ꯔꯖꯥꯗꯅ ꯁꯨꯝ ꯉꯁꯥꯏꯒꯤ ꯄ꯭ꯔꯖꯥꯒꯤ ꯄꯦꯟꯗꯕ, ꯄ꯭ꯔꯖꯥꯒꯤ ꯅꯨꯡꯉꯥꯏꯔꯣꯏꯗꯕ, ꯄ꯭ꯔꯖꯥꯅ ꯑꯣꯏꯍꯟꯅꯤꯡꯕ ꯊꯕꯛꯁꯤꯡ ꯇꯧꯔꯛꯇꯕ ꯁꯨꯝ ꯇꯧ ꯇꯥꯔꯒꯗꯤ ꯒꯚꯔꯟꯃꯦꯟꯠꯀꯤꯒ ꯄ꯭ꯔꯖꯥꯒꯤ ꯃꯔꯛꯇ ꯀꯩꯒꯨꯝꯕ ꯑꯗꯨꯝ ꯀ꯭ꯂꯥꯁ ꯑꯃ ꯂꯥꯛꯄꯁꯤꯗꯤ ꯇꯥꯃꯣ ꯍꯧꯅꯁꯥ ꯑꯗꯨꯝ ꯑꯣꯏꯗꯣꯏꯅꯦꯕ ꯇꯥꯃꯣꯀꯣ꯫ ꯑꯗꯨꯅ ꯂꯩꯔꯤꯕ ꯃꯇꯥꯡꯁꯤꯗ ꯑꯩꯈꯣꯏ ꯍꯥꯏꯖꯅꯤꯡꯉꯤꯁꯦ, ꯂꯣ ꯑꯦꯟ ꯑꯣꯔꯗꯔꯒꯤ ꯐꯤꯕꯝꯁꯤ ꯔꯤꯚ꯭ꯌꯨ ꯇꯧꯅꯕ ꯍꯣꯠꯅꯔꯛꯄ ꯃꯇꯝꯗ, ꯂꯣ ꯑꯦꯟ ꯑꯣꯔꯗꯔꯒꯤ ꯐꯤꯕꯝꯁꯤ ꯐꯝꯅꯕ ꯍꯣꯠꯅꯔꯛꯄ ꯃꯇꯝꯗ ꯍꯧꯖꯤꯛ ꯇꯉꯥꯏ ꯐꯗꯅ ꯁꯣꯝ ꯅꯥꯀꯟꯗ ꯑꯩꯈꯣꯏꯅ ꯌꯦꯡꯗ ꯌꯥꯗꯕ ꯄꯣꯠ ꯑꯃꯈꯛ ꯂꯩꯔꯤꯕꯀꯣ꯫ ꯍꯣꯏ꯫ ꯂꯦꯐꯇ, ꯀꯔꯝꯕ ꯂꯦꯐꯇ? ꯑꯩꯈꯣꯏꯒꯤ ꯍꯧꯖꯤꯛ ꯂꯩꯔꯤꯕ ꯒꯚꯔꯟꯃꯦꯟꯠꯁꯤꯗꯩꯗ ꯑꯩꯈꯣꯏ MLAꯒꯤ ꯄꯣꯁ ꯄꯥꯏꯔꯒ ꯂꯩꯔꯤꯕ ꯑꯗꯨꯒꯨꯝꯕ ꯑꯩꯈꯣꯏ ꯔꯥꯏꯠꯐꯨꯜ ꯑꯣꯏꯕ ꯄꯥꯔꯁꯟ ꯈꯔ ꯂꯩꯔꯤꯕꯀꯣ꯫ ꯍꯣꯏ꯫ MLA ꯑꯃ ꯑꯣꯏꯅ PR ꯂꯩꯖꯔꯒꯁꯨ ꯉꯁꯥꯏꯒꯤ MLAꯒꯤ ꯄꯣꯁꯇꯗꯤ ꯑꯗꯨꯝ ꯔꯥꯏꯠ ꯐꯪꯉꯒ ꯑꯗꯨꯝ ꯂꯩꯕ ꯃꯣꯏ ꯇꯤꯝ ꯑꯃ 60 MLAs ꯂꯩꯔꯤꯕꯀꯣ꯫ ꯍꯣꯏ꯫ ꯍꯣꯏ, ꯑꯃꯕꯨꯗꯤ ꯂꯩꯈꯤꯗ꯭ꯔꯦ, 59 ꯂꯩꯔꯦ꯫ ꯑꯗꯨ 60 MLAsꯀꯤ ꯔꯥꯏꯠ ꯑꯃ ꯂꯩꯔꯤꯕ꯫ ꯁꯤꯗ ꯔꯤꯚꯤꯅ꯭ꯌꯨ, ꯀꯩꯅꯣꯒꯤ ꯂꯣ ꯑꯦꯟ ꯑꯣꯔꯗꯔꯒꯤ ꯃꯇꯥꯡꯗ ꯔꯤꯚ꯭ꯌꯨ ꯃꯤꯇꯤꯡ ꯐꯝꯕ ꯃꯇꯝꯁꯤꯗ 60 MLAꯅ ꯍꯧꯖꯤꯛ ꯁꯣꯝ ꯅꯥꯀꯟꯗ ꯁꯔꯀꯥꯔ ꯑꯅꯧꯕ ꯁꯦꯝꯅꯅꯕ, ꯑꯗꯒꯤ ꯁꯦꯝꯕꯤꯅꯅꯕ ꯍꯥꯏꯅ ꯉꯁꯥꯏꯒꯤ ꯃꯣꯏ ꯃꯁꯦꯟꯒꯤ ꯑꯣꯏꯕ ꯉꯁꯥꯏꯒꯤ ꯄꯣꯂꯤꯇꯤꯀꯦꯜ ꯗ꯭ꯔꯃꯥ ꯑꯃ ꯍꯥꯏꯇꯥꯔꯦꯀꯣ, ꯇꯧꯅꯔꯤꯕ ꯂꯥꯟ ꯃꯌꯥꯝꯁꯦ ꯁꯤꯁꯨ ꯄꯥꯔꯠ ꯑꯣꯐ ꯂꯣ ꯑꯦꯟ ꯑꯣꯔꯗꯔꯒꯤ ꯐꯤꯕꯝꯗꯤ ꯇꯥꯃꯣ ꯁꯤ ꯌꯥꯎꯋꯦꯕ ꯇꯥꯃꯣ ꯁꯤ ꯑꯗꯨꯝ ꯀꯣ꯫ ꯑꯗꯨ ꯇꯥꯔꯒꯗꯤ ꯍꯥꯏꯔꯤꯕ ꯀꯥꯡꯕꯨꯁꯤꯡꯁꯦ ꯑꯩꯈꯣꯏ ꯁꯤꯁꯨ ꯁꯦꯇꯜꯃꯦꯟ ꯇꯧꯐꯝ ꯆꯪꯉꯤꯑꯕꯀꯣ꯫ ꯑꯗꯨ ꯇꯥꯔꯒꯗꯤ ꯁꯣꯝ ꯅꯥꯀꯟꯗꯅ ꯄꯣꯂꯤꯇꯤꯁꯤꯌꯥꯟꯁꯤꯡꯁꯤ ꯉꯁꯥꯏꯒꯤ ꯂꯩꯔꯤꯕ ꯔꯨꯂꯤꯡ ꯄꯥꯔꯇꯤꯒꯤ ꯃꯅꯨꯡꯁꯨ ꯃꯉꯥꯏ, ꯃꯣꯏ ꯃꯁꯦꯟ ꯑꯗꯨꯝ ꯄꯣꯂꯤꯇꯤꯀꯦꯜ ꯗ꯭ꯔꯃꯥꯗ ꯈꯠꯅꯍꯜꯂꯒ, ꯋꯥꯏꯅꯍꯜꯂꯒ, ꯁꯥꯎꯅꯍꯜꯂꯒ ꯀꯣ, ꯃꯣꯏ ꯃꯁꯦꯟ ꯑꯗꯨꯝ ꯊꯥꯎ ꯊꯝꯕ, ꯉꯥꯡꯅꯤꯡ ꯉꯥꯡꯅꯤꯡ ꯉꯥꯡꯍꯟꯕ, ꯍꯥꯏꯅꯤꯡ ꯍꯥꯏꯅꯤꯡ ꯍꯥꯏꯍꯟꯕ ꯀꯣ꯫ ꯑꯗꯨꯗꯩꯗꯤ ꯁꯣꯝ ꯅꯥꯀꯟꯗꯅ ꯑꯃꯨꯛ ꯃꯗꯨꯒꯤ ꯀꯣ ꯉꯁꯥꯏ ꯀꯔꯤ ꯍꯥꯏꯅꯤ, ꯃꯗꯨꯒꯤ ꯌꯦꯡꯁꯤꯜꯂꯤꯕ ꯀꯥꯡꯕꯨ, ꯑꯩꯈꯣꯏꯒꯤ ꯑꯣꯄꯣꯖꯤꯁꯟ ꯄꯥꯔꯇꯤ ꯍꯥꯏꯇꯥꯔꯦꯀꯣ, ꯍꯧꯖꯤꯛ ꯊꯣꯛꯂꯛꯑꯦꯗꯅ ꯍꯧꯖꯤꯛ ꯑꯣꯄꯣꯖꯤꯁꯟ ꯄꯥꯔꯇꯤ ꯑꯃꯅꯁꯨ ꯉꯁꯥꯏꯒꯤ ꯇꯧꯅꯔꯤꯕ ꯄꯣꯂꯤꯇꯤꯀꯦꯜ ꯗ꯭ꯔꯃꯥꯁꯤꯡꯒꯤ ꯃꯣꯏ ꯃꯁꯦꯟꯒꯤ ꯑꯣꯏꯕ ꯄ꯭ꯔꯣꯃꯣꯠ ꯇꯧꯅ ꯀ꯭ꯔꯥꯏꯝꯁꯤ ꯁꯦꯡꯅ ꯍꯥꯏꯔꯒꯗꯤ ꯑꯩ ꯋꯥꯈꯜꯗꯗꯤ ꯏꯆꯟ ꯇꯖꯤꯗ ꯃꯁꯤ ꯂꯩꯕꯥꯛ ꯑꯃꯗ ꯑꯦꯅꯤ ꯀ꯭ꯔꯥꯏꯝ ꯑꯃ ꯄ꯭ꯔꯣꯃꯣꯠ ꯇꯧꯔꯛꯄ ꯅꯠꯇ꯭ꯔꯒꯅ ꯀ꯭ꯔꯥꯏꯝ ꯑꯃ ꯃꯁꯤ ꯕ꯭ꯂꯨꯝ ꯇꯧꯈꯠꯂꯛꯄ, ꯁꯧꯒꯠꯂꯛꯄꯁꯦ, ꯃꯁꯤ ꯄꯣꯂꯤꯇꯤꯀꯦꯜꯒꯤ ꯂꯩꯔꯤꯕ, ꯄꯣꯂꯤꯇꯤꯀꯦꯜꯒꯤ ꯑꯣꯏꯕ ꯃꯁꯛꯁꯤꯡꯒ ꯌꯥꯝꯅ ꯃꯔꯤ ꯂꯩꯅꯩ ꯄꯣꯠꯁꯨ꯫ ꯄ꯭ꯔꯖꯥ ꯑꯃꯅ ꯇꯥꯜꯂꯤꯕ ꯗꯤꯃꯥꯟꯁꯤꯡꯁꯦ, ꯄ꯭ꯔꯖꯥ ꯑꯃꯅ CSO ꯅꯠꯇ꯭ꯔꯒꯅ ꯄ꯭ꯔꯖꯥ ꯑꯃꯅ ꯇꯥꯜꯂꯛꯄ ꯗꯤꯃꯥꯟꯁꯤꯡꯁꯤ ꯏꯆꯟ ꯇꯖꯤꯗ ꯑꯩꯈꯣꯏꯅ ꯍꯥꯏꯖꯅꯤꯡꯉꯤꯁꯤ, ꯄ꯭ꯔꯖꯥꯁꯤꯡꯅ ꯇꯥꯜꯂꯛꯄ ꯗꯤꯃꯥꯟꯗꯤ ꯀꯃꯟ ꯑꯣꯏꯕ, ꯉꯁꯥꯏꯒꯤ ꯃꯤꯌꯥꯝꯅ ꯌꯥꯕ, ꯃꯤꯌꯥꯝꯒꯤ ꯑꯣꯏꯕ ꯁꯦꯟꯇꯤꯃꯦꯟ ꯁꯣꯛꯑꯣꯏꯗꯕ, ꯃꯤꯌꯥꯝꯒꯤ ꯑꯣꯏꯕ ꯑꯗꯨꯒꯨꯝꯕ ꯉꯁꯥꯏꯒꯤ ꯐꯔꯛꯀꯗꯧꯕ ꯂꯝꯕꯤ ꯑꯃꯗ ꯇꯥꯟꯖꯟꯅꯔꯛꯀꯅꯦꯕ ꯏꯁꯨ ꯑꯃꯗ꯫ ꯈꯨꯗꯝ ꯑꯣꯏꯅ ILP ꯍꯥꯏꯔꯁꯨ, ILPꯒꯤ ꯏꯁꯨꯗ ꯁꯥꯇ꯭ꯔ ꯂꯩꯈꯤꯗ꯭ꯔꯤꯅꯤꯀꯣ, ꯏꯃꯥ ꯏꯕꯦꯟ ꯃꯌꯥꯝ ꯑꯃ ꯀ꯭ꯔꯥꯏꯝ ꯇꯧꯔ ꯔꯕꯔ ꯕꯨꯂꯦꯠ ꯆꯥꯈ꯭ꯔꯤꯅꯤ, ꯈꯣꯡ ꯕꯨꯠ ꯆꯥꯈ꯭ꯔꯤꯅꯤꯀꯣ꯫ ꯑꯗꯨꯒꯨꯝꯕ ꯄ꯭ꯔꯖꯥꯁꯤꯡꯅ ꯇꯥꯜꯂꯤꯕ ꯗꯤꯃꯥꯟꯗꯨꯗꯤ ꯃꯤꯌꯥꯝꯒꯤ ꯀꯃꯟ ꯀꯩꯅꯣꯅꯦꯕ꯫ ꯑꯗꯣ ꯄꯣꯂꯤꯇꯤꯀꯦꯜ ꯔꯥꯖꯅꯤꯇꯤꯒꯤ ꯃꯅꯨꯡꯗ ꯂꯩꯔꯤꯕ, ꯄꯣꯂꯤꯇꯤꯀꯦꯜꯒꯤ ꯂꯩꯔꯤꯕ ꯉꯁꯥꯏꯒꯤ ꯃꯅꯨꯡꯒꯤ ꯑꯣꯏꯕ ꯗ꯭ꯔꯃꯥ, ꯃꯅꯨꯡꯒꯤ ꯑꯣꯏꯕ ꯉꯁꯥꯏꯒꯤ ꯀ꯭ꯔꯥꯏꯝꯁꯤꯗꯤ, ꯃꯥꯒꯤ ꯁꯤ ꯇꯁꯦꯡꯅ ꯍꯥꯏꯇꯥꯔꯒꯗꯤ ꯏꯂꯦꯛꯁꯟ ꯃꯌꯥꯝꯗꯣ ꯈꯪꯉꯤꯗꯅ, ꯃꯥꯒꯤ ꯃꯤꯒ ꯐꯨꯅꯔꯦ, ꯃꯥꯒꯤ ꯃꯤꯒ ꯀꯥꯎꯅꯔꯦ, ꯃꯥꯒꯤ ꯃꯤꯒ ꯊꯣꯝꯗꯠꯅꯔꯦ, ꯃꯥꯒꯤ ꯃꯤꯒ ꯑꯗꯨ ꯂꯣꯟꯁꯤꯟꯅꯔꯦ ꯇꯧꯅꯔꯤꯁꯤꯡꯁꯦ, ꯁꯤ ꯂꯣꯏꯅ ꯑꯣꯔꯗꯔꯒꯤ ꯐꯤꯕꯝꯗ ꯀꯥꯏꯍꯜꯂꯤꯁꯤꯡꯁꯦ ꯔꯥꯖꯅꯤꯇꯤꯒꯤ ꯑꯣꯏꯕ ꯃꯔꯨꯝꯗꯁꯨ ꯌꯥꯝ ꯆꯥꯎꯕ ꯑꯗꯨꯒꯨꯝꯕ ꯔꯤꯂꯦꯇꯦꯗ ꯑꯣꯏꯌꯦꯕꯀꯣ꯫ ꯑꯗꯨ ꯑꯣꯏꯇꯥꯔꯒꯗꯤ ꯍꯧꯖꯤꯛꯁꯦ ꯔꯨꯂꯤꯡ ꯃꯅꯨꯡꯗ ꯍꯧꯖꯤꯛ ꯁꯔꯀꯥꯔ ꯁꯦꯝꯅꯕ ꯑꯃ ꯍꯥꯏꯖꯤꯜꯂꯛꯀꯅꯤ, ꯑꯗ ꯑꯃꯅ ꯁꯣꯝ ꯅꯥꯀꯟꯗ ꯉꯁꯥꯏꯒꯤ BJP ꯈꯨꯌꯦꯛꯅ ꯆꯠꯅꯔꯣꯏꯅ ꯇꯤꯝ ꯑꯃ ꯍꯥꯏꯒꯠꯂꯛꯀꯅꯤ꯫ ꯁꯤ ꯑꯅꯤꯁꯤꯒꯤ ꯄꯣꯂꯤꯇꯤꯀꯦꯜꯒꯤ ꯂꯩꯔꯤꯕ ꯆꯔꯥꯡꯅꯕꯁꯤꯅ ꯃꯥꯒꯤ ꯂꯣ ꯑꯦꯟ ꯑꯣꯔꯗꯔꯗ ꯑꯀꯥꯏꯕ ꯑꯗꯨꯝ ꯑꯣꯏꯌꯦꯕꯀꯣ꯫ ꯑꯗꯨ ꯑꯣꯏꯇꯥꯔꯒꯗꯤ ꯂꯣ ꯑꯦꯟ ꯑꯣꯔꯗꯔ ꯂꯥꯛꯁꯤꯟꯕ, ꯂꯣ ꯑꯦꯟ ꯑꯣꯔꯗꯔ ꯐꯍꯟꯕ ꯍꯥꯏꯕꯁꯦ ꯀꯗꯥꯏꯗꯒꯤ ꯍꯧꯒꯗꯒꯦ ꯍꯥꯏ ꯇꯥꯔꯗꯤ ꯄ꯭ꯔꯖꯥꯗꯒꯤ ꯍꯥꯟꯅ ꯍꯧꯕ ꯌꯥꯔꯣꯏꯕꯀꯣ꯫ ꯄ꯭ꯔꯖꯥ ꯍꯥꯏꯗꯨꯗꯤ ꯂꯣ ꯑꯕꯥꯏꯗꯤꯡ ꯁꯤꯇꯤꯖꯟ ꯉꯥꯛꯇꯅꯤ꯫ ꯂꯣꯅ ꯄꯤꯔꯛꯄ, ꯈꯨꯗꯝ ꯑꯣꯏꯅ ꯒꯣꯔꯃꯦꯟ ꯑꯃꯒꯤ ꯃꯇꯨꯡ ꯏꯟꯅ ꯇꯥꯔꯛꯄ ꯃꯥꯒꯤ ꯗꯥꯏꯔꯦꯛꯇꯤꯞ, ꯈꯨꯗꯝ ꯑꯣꯏꯅ ꯍꯧꯖꯤꯛꯁꯤ ꯈꯨꯗꯝ ꯑꯣꯏꯅ ꯏꯝꯐꯥꯜ ꯋꯦꯁꯇ 144 ꯖꯥꯔꯤꯔꯦ, ꯄꯨꯡ ꯑꯁꯨꯛꯇ ꯑꯁꯨꯛ ꯆꯠꯄ ꯌꯥꯔꯣꯏ ꯍꯥꯏ ꯇꯥꯔ ꯀꯥꯟꯗ ꯀꯅꯥꯝ ꯊꯣꯛꯇꯦꯕꯀꯣ, ꯀꯅꯥꯝ ꯊꯣꯛꯇꯦ꯫ ꯑꯗꯨ ꯂꯣꯗꯣ, ꯑꯗꯨꯒꯤ ꯂꯣ ꯑꯣꯔꯗꯔꯗꯣ ꯏꯝꯄ꯭ꯂꯤꯃꯦꯟ ꯇꯧꯔ ꯆꯠꯂꯤꯅꯦ ꯄ꯭ꯔꯖꯥꯁꯤꯡꯗꯤꯀꯣ꯫ ꯑꯗꯨꯒ ꯃꯗꯨꯒꯤ ꯂꯣꯗꯨ ꯚꯥꯏꯑꯣꯂꯦꯠ ꯇꯧꯕ ꯅꯠꯇ꯭ꯔꯒ ꯃꯗꯨꯒꯤ ꯂꯣ ꯊꯨꯒꯥꯏꯅ ꯍꯣꯠꯅꯔꯤꯁꯦ ꯔꯥꯖꯅꯤꯇꯤꯒꯤ ꯑꯗꯨꯒꯨꯝꯕ ꯉꯁꯥꯏꯒꯤ ꯅꯨꯡꯁꯤꯅꯗꯕꯒꯤ ꯃꯆꯠ ꯑꯃ ꯊꯣꯛꯄ ꯀ꯭ꯔꯥꯏꯝꯗꯨꯅ ꯑꯗꯨꯝ ꯑꯣꯏꯍꯜꯂꯛꯑꯦꯕꯀꯣ꯫ ꯑꯗꯨꯅ ꯁꯤꯒꯨꯝꯕ ꯃꯌꯥꯝꯁꯤ ꯑꯩꯈꯣꯏ ꯈꯜꯂꯀꯥꯟꯗ ꯍꯧꯖꯤꯛ ꯑꯩꯈꯣꯏꯅ ꯍꯥꯏꯖꯅꯤꯡꯉꯤꯁꯤ ꯂꯣ ꯑꯦꯟ ꯑꯣꯔꯗꯔꯒꯤ ꯐꯤꯕꯝꯁꯤ, ꯃꯅꯤꯄꯨꯔꯒꯤ ꯍꯧꯖꯤꯛ ꯂꯩꯔꯤꯕ ꯂꯣ ꯑꯦꯟ ꯑꯣꯔꯗꯔꯒꯤ ꯐꯤꯕꯝꯁꯤ ꯑꯩꯈꯣꯏ ꯒꯣꯔꯃꯦꯟꯒꯤ ꯃꯅꯨꯡꯗ, ꯂꯩꯕꯥꯛ ꯑꯃꯒꯤ ꯃꯅꯨꯡꯗ ꯇꯁꯦꯡꯅ ꯐꯔꯛꯅꯅꯕ ꯀ꯭ꯔꯥꯏꯝ ꯃꯆꯥ ꯃꯆꯥ ꯂꯩꯕꯁꯤꯡꯗꯨ ꯑꯗꯨꯝ ꯆꯨꯝꯊꯣꯛꯅꯕ ꯍꯣꯠꯅꯕꯗ ꯃꯣꯏ ꯃꯊꯧꯅꯤ꯫ ꯑꯗꯣ ꯑꯆꯧꯕ ꯂꯣ ꯑꯦꯟ ꯑꯣꯔꯗꯔꯒꯤ ꯐꯤꯕꯝꯗ ꯀꯥꯏꯍꯜꯂꯤꯁꯤꯗꯤ ꯇꯁꯦꯡꯅ ꯍꯥꯏꯇꯥꯔꯒꯗꯤ ꯅꯥꯀꯟꯗ ꯈꯤꯜꯂꯒ ꯂꯩꯔꯤꯕ ꯄꯣꯂꯤꯇꯤꯀꯦꯜ ꯂꯤꯗꯔꯁꯤꯡꯁꯤꯒꯤ ꯑꯣꯏꯕ ꯃꯆꯠꯁꯤꯡ ꯌꯦꯡꯕ ꯑꯃ ꯆꯪꯉꯤ꯫ ꯑꯗꯨꯒ ꯀꯨꯀꯤ ꯇꯦꯔꯣꯔꯤꯁꯁꯤꯡꯅ ꯉꯁꯤ ꯇꯧꯔꯤꯕ ꯀ꯭ꯔꯥꯏꯝ ꯃꯌꯥꯝꯁꯤꯡꯁꯦ ꯑꯩꯈꯣꯏ ꯅꯣꯡꯃꯩ ꯀꯥꯞꯄ ꯂꯦꯞꯄꯗꯨ ꯈꯛꯇ ꯅꯠꯇꯕ ꯍꯥꯏꯇꯥꯔꯦꯀꯣ, ꯃꯅꯨꯡꯗ ꯃꯣꯏꯅ ꯁꯥꯟꯅꯔꯤꯕ ꯉꯁꯥꯏ ꯗ꯭ꯔꯒ ꯃꯥꯐꯤꯌꯥ ꯀꯥꯡꯕꯨꯅ ꯗ꯭ꯔꯒꯀꯤ ꯑꯣꯏꯕ ꯑꯗꯨꯒꯨꯝꯕ ꯐꯦꯛꯇ꯭ꯔꯤ ꯂꯤꯡꯈꯠꯇꯅ, ꯑꯗꯒꯤ ꯄꯨꯔꯥ ꯂꯧꯄꯥꯛ ꯂꯧꯄꯥꯛ ꯊꯥꯖꯤꯟꯗꯅ ꯇꯧꯔꯤ ꯃꯌꯥꯝꯁꯤꯡꯁꯤꯁꯨ ꯃꯁꯤ ꯌꯦꯡꯕ ꯆꯪꯉꯦꯕꯀꯣ꯫ ꯑꯗꯨꯅ ꯁꯤꯒꯨꯝꯕ ꯃꯌꯥꯝ ꯀꯨꯞꯅ ꯌꯦꯡꯀꯥꯟꯗ ꯃꯅꯤꯄꯨꯔꯗ ꯇꯥꯕꯤꯔꯤꯕ ꯑꯗꯨꯒꯨꯝꯕ ꯍꯥꯏ ꯏꯟꯇꯦꯂꯦꯛ, ꯑꯩꯈꯣꯏꯒꯤ ꯑꯇꯣꯞꯄ ꯇꯣꯞ ꯂꯤꯗꯔ ꯍꯥꯏꯇꯥꯔꯦ, ꯁꯤ ꯃꯌꯥꯝ ꯌꯥꯎꯔꯤꯀꯣ꯫ ꯑꯇꯣꯞ ꯑꯇꯣꯞꯄ ꯉꯁꯥꯏꯒꯤ ꯏꯟꯇꯦꯂꯤꯖꯦꯟꯁꯀꯤ, ꯑꯇꯣꯞ ꯑꯇꯣꯞꯄ ꯀꯩꯅꯣꯒꯤ ꯁ꯭ꯇꯦꯠ ꯄꯨꯂꯤꯁꯀꯤ, ꯑꯇꯣꯞ ꯑꯇꯣꯞꯄ ꯑꯩꯈꯣꯏꯒꯤ ꯁꯦꯟꯇ꯭ꯔꯦꯜ ꯁꯦꯀ꯭ꯌꯨꯔꯤꯇꯤ ꯐꯣꯔꯁꯀꯤ, ꯑꯁꯥꯝ ꯔꯥꯏꯐꯜꯒꯤ, ꯋꯥꯠꯑꯦꯚꯔ, ꯋꯥꯠꯑꯦꯚꯔ, ꯁꯤꯗ ꯇꯣꯞ ꯂꯤꯗꯔ ꯃꯌꯥꯝ ꯌꯥꯎꯔꯤ꯫ ꯃꯌꯥꯝꯁꯤꯡꯁꯤꯅ ꯃꯅꯤꯄꯨꯔꯁꯤ ꯇꯁꯦꯡꯅ ꯐꯅꯕ ꯍꯣꯠꯅꯕ ꯃꯇꯝꯗ ꯑꯃꯠꯇ ꯑꯣꯏꯕ ꯑꯗꯨꯒꯨꯝꯕ ꯑꯩꯈꯣꯏꯁꯤ ꯄꯥꯔꯠ ꯑꯣꯐ ꯏꯟꯗꯤꯌꯥꯒꯤ ꯁ꯭ꯇꯦꯠ ꯑꯃ ꯑꯣꯏꯅ ꯂꯩꯕꯅꯤꯅ, ꯃꯅꯤꯄꯨꯔ ꯁ꯭ꯇꯦꯠ ꯑꯃ ꯐꯅꯕ ꯍꯣꯠꯅꯕ ꯃꯇꯝꯗ ꯃꯣꯏ ꯃꯣꯏꯅ ꯂꯧꯔꯤꯕ ꯊꯧꯗꯥꯡꯁꯤꯡꯁꯦ ꯌꯥꯝꯅ ꯀꯣꯑꯣꯔꯗꯤꯅꯦꯁꯟ ꯀꯣ, ꯋꯥꯈꯜ ꯃꯥꯟꯅꯃꯤꯟꯅꯔꯀꯥꯟꯗ ꯑꯐꯕꯅ ꯑꯐꯕꯅꯤ, ꯐꯠꯇꯕꯅ ꯐꯠꯇꯕꯅꯤ ꯍꯥꯏꯕ ꯑꯦꯔꯤꯌꯥ ꯑꯃꯗ ꯑꯩꯈꯣꯏ ꯋꯥꯈꯜ ꯃꯥꯟꯅꯃꯤꯟꯅꯕ ꯆꯪꯉꯤ꯫ ꯁꯣꯝ ꯅꯥꯀꯟꯗꯅ ꯉꯁꯥꯏꯒꯤꯁꯦ ꯁꯦꯀ꯭ꯌꯨꯔꯤꯇꯤ ꯑꯦꯖꯦꯟꯁꯤꯒꯤ ꯂꯤꯗꯔ ꯈꯔꯅ ꯐꯒꯠꯅꯕ ꯍꯣꯠꯅꯔꯛꯀꯅꯤ꯫ ꯁꯣꯝ ꯅꯥꯀꯟꯗ ꯑꯦꯖꯦꯟꯁꯤ ꯈꯔꯅ ꯑꯃꯨꯛ ꯉꯁꯥꯏꯒꯤ ꯃꯤꯆꯪ ꯃꯤꯈꯥꯏ ꯅꯥꯏꯕ ꯃꯑꯣꯡꯗ ꯇꯧ ꯇꯥꯔꯒꯗꯤ ꯂꯣ ꯑꯦꯟ ꯑꯣꯔꯗꯔꯒꯤ ꯁꯤꯆꯨꯋꯦꯁꯟꯁꯦ ꯑꯗꯨꯝ ꯀ꯭ꯔꯥꯏꯝꯁꯤ ꯃꯣꯏ ꯃꯁꯦꯟ, ꯑꯩꯈꯣꯏ ꯃꯁꯦꯟꯒꯤ ꯂꯤꯗꯔꯁꯤꯡꯒꯤ ꯃꯔꯛꯇ ꯍꯥꯏꯇꯥꯔꯦꯀꯣ, ꯑꯗꯨꯝ ꯁꯥꯒꯠꯄꯒꯤ ꯃꯑꯣꯡ ꯑꯣꯏꯅ ꯎꯍꯟꯕꯗꯨꯗꯤ ꯐꯠꯇꯦ꯫ ꯑꯗꯨꯅ ꯍꯧꯖꯤꯛ ꯂꯩꯔꯤꯕ ꯐꯤꯕꯝꯁꯦ ꯁꯝꯖꯤꯟꯖꯔꯀꯥꯟꯗ ꯑꯩꯈꯣꯏꯅ ꯍꯥꯏꯖꯅꯤꯡꯉꯤꯁꯤ, ꯒꯣꯔꯃꯦꯟ ꯂꯩꯉꯥꯛ ꯁꯦꯝꯕꯁꯨ ꯃꯉꯥꯏ, ꯂꯤꯗꯔ ꯃꯊꯧ ꯇꯥꯏ ꯀꯣ꯫ Leader, who is the leader? Leader ꯍꯥꯏꯕꯁꯦ ꯃꯤ 20 ꯑꯣꯏꯒꯦꯔꯥ 30 ꯑꯩꯈꯣꯏ ꯇꯥꯃꯣꯅ ꯍꯥꯏꯕꯤꯈꯤꯕꯗꯨꯅꯤ꯫ ꯏꯃꯨꯡ ꯑꯃꯒꯤ ꯅꯤꯡꯊꯧꯁꯦ ꯑꯩꯅꯦꯅ ꯀ꯭ꯂꯦꯝ ꯇꯧꯀꯥꯟꯗ ꯉꯁꯥꯏꯒꯤ ꯀꯅꯥꯅ ꯀꯔꯤ ꯍꯥꯏꯗꯣꯏꯕ ꯇꯥꯃꯣꯀꯣ? ꯑꯗꯨꯃꯥꯏꯅ ꯁꯦꯝ ꯊꯤꯡ, ꯄꯤꯛꯀꯦꯔꯥ ꯆꯥꯎꯒꯦꯔꯥ, ꯏꯅ ꯀꯨꯞꯀꯦꯔꯥ, ꯈꯝꯄꯣꯛꯁꯪ ꯁꯥꯒꯦꯔꯥ, ꯗꯣꯂꯥꯟ ꯃꯊꯣꯟ ꯃꯉꯥꯅ ꯁꯥꯒꯦꯔꯥ, ꯅꯠꯇ꯭ꯔꯒꯅ ꯉꯁꯥꯏꯒꯤ ꯋꯥꯠꯑꯦꯚꯔ ꯑꯦꯅꯤ ꯃꯥꯒꯤ ꯂꯩꯔꯤꯕ ꯄ꯭ꯂꯦꯠꯐꯣꯝꯗꯣ ꯄꯤꯛꯈ꯭ꯔꯕ ꯎꯆꯦꯛ ꯃꯆꯥ ꯐꯥꯎꯗꯅꯦ, ꯎꯆꯦꯛ ꯃꯆꯥꯗ ꯃꯍꯨꯝ ꯃꯆꯥ ꯁꯥꯖꯔꯒꯁꯨ ꯃꯍꯨꯝ ꯃꯆꯥꯗꯨꯒꯤ ꯑꯣꯏꯕ ꯃꯥꯒꯤ ꯅꯤꯡꯊꯧ ꯑꯃ ꯃꯄꯤ ꯑꯃꯗꯤ ꯂꯩꯐꯝ ꯊꯣꯛꯑꯦꯕꯀꯣ꯫ ꯑꯗꯨꯃꯥꯏꯅ ꯂꯩꯉꯥꯛ ꯑꯃ ꯁꯦꯝꯅꯕ ꯍꯣꯠꯅꯕ ꯍꯥꯏꯕꯁꯦ ꯂꯩꯉꯥꯛꯇꯨꯒꯤ ꯂꯤꯗꯔ ꯂꯩꯐꯝ ꯊꯣꯛꯑꯦꯕꯀꯣ꯫ ꯂꯤꯗꯔꯁꯦ who is the leader ꯍꯥꯏꯕ ꯄꯣꯠꯇꯨ ꯑꯩꯈꯣꯏ ꯊꯝꯖꯅꯤꯡꯉꯤ ꯄꯣꯠꯁꯦ꯫ ꯑꯗꯨꯅ ꯃꯣꯏ ꯃꯁꯦꯟꯒꯤ ꯆꯔꯥꯡꯅꯕ, ꯃꯣꯏ ꯃꯁꯦꯟꯒꯤ ꯉꯁꯥꯏꯒꯤ ꯃꯦꯟꯃꯥꯟ ꯇꯥꯅꯗꯕ ꯃꯌꯥꯝꯁꯤꯡꯁꯦ ꯁꯤ ꯂꯣ ꯑꯦꯟ ꯑꯣꯔꯗꯔꯒꯤ ꯐꯤꯕꯝꯗꯁꯨ ꯌꯥꯝꯅ ꯑꯁꯣꯛꯄ ꯄꯣꯠ ꯑꯃꯅꯤ꯫ ꯍꯥꯏꯔꯤꯕ ꯃꯌꯥꯝꯁꯤꯡꯁꯦ ꯍꯥꯟꯅ ꯁꯦꯇꯜꯃꯦꯟ ꯇꯧꯕꯤꯔꯀꯥꯟꯗ, ꯂꯥꯛꯁꯤꯜꯂꯀꯥꯟꯗ ꯄ꯭ꯔꯖꯥꯗꯨꯗꯤ ꯉꯁꯥꯏꯒꯤ ꯑꯦꯁ ꯄꯔ ꯂꯣꯒꯤ ꯃꯇꯨꯡ ꯏꯟꯅ ꯂꯥꯛꯆꯒꯗꯕ ꯄꯣꯠ ꯑꯃꯅꯤ ꯊꯝꯖꯒꯦ꯫ ꯑꯗꯨꯅ ꯂꯩꯔꯤꯕ ꯐꯤꯕꯝꯁꯤꯗ ꯑꯊꯨꯕ ꯃꯇꯝꯗ ꯒꯕꯔꯅꯔꯅ ꯆꯪꯁꯤꯜꯂꯛꯏꯕ ꯃꯥꯒꯤ ꯁꯦꯀ꯭ꯌꯨꯔꯤꯇꯤ ꯃꯤꯇꯤꯡ ꯐꯝꯗꯅ ꯈꯣꯠꯇꯅ ꯉꯁꯥꯏ ꯂꯣ ꯑꯦꯟ ꯑꯣꯔꯗꯔꯒꯤ ꯃꯇꯥꯡꯗ ꯊꯝꯃꯛꯏꯕ ꯋꯥꯐꯝꯁꯤꯡꯁꯦ ꯇꯧꯕꯤꯌꯨ, ꯌꯥꯝ ꯐꯩ꯫ ꯇꯧꯕꯇꯕꯨ ꯃꯁꯤꯒꯤ ꯃꯇꯥꯡꯁꯦ ꯑꯊꯨꯕ ꯃꯇꯝꯗ ꯔꯤꯚ꯭ꯌꯨ ꯄꯥꯡꯊꯣꯛꯑꯕꯅꯤꯅ ꯉꯁꯥꯏꯒꯤ ꯇꯧꯔꯤꯕ ꯉꯁꯥꯏ ꯀ꯭ꯔꯥꯏꯝ ꯊꯣꯛꯂꯛꯀꯗꯧꯕ ꯌꯥꯕ ꯃꯆꯥꯛꯁꯤꯡꯁꯦ ꯑꯩꯈꯣꯏ ꯃꯤꯠꯇ ꯂꯣꯏ ꯎ ꯂꯩꯔꯕ ꯉꯥꯛꯇꯅꯤꯀꯣ꯫ ꯃꯗꯨꯝꯗ ꯈꯤꯇꯪ ꯗꯥꯏꯔꯦꯛꯇꯤꯚ ꯄꯤꯕꯤꯔꯀꯥꯟꯗ ꯑꯊꯨꯕ ꯃꯇꯝꯗ ꯃꯅꯤꯄꯨꯔꯁꯦ ꯌꯥꯝ ꯄꯤꯁꯐꯨꯜ ꯑꯣꯏꯕ ꯑꯗꯨꯒꯨꯝꯕ ꯉꯁꯥꯏꯒꯤ ꯈꯣꯡꯊꯥꯡ ꯑꯃ ꯑꯣꯏꯔꯛꯅꯕꯗꯣ ꯍꯣꯠꯅꯕꯤꯌꯨ ꯍꯥꯏꯕꯁꯦ ꯑꯩ ꯊꯝꯖꯒꯦ꯫ ꯊꯥꯒꯠꯆꯔꯤ ꯑꯣꯖꯥ꯫ ꯃꯊꯪꯗ ꯑꯃꯨꯛ ꯑꯣꯖꯥ ꯄꯥꯕꯨꯡꯗ ꯂꯥꯛꯆꯒꯦ꯫ ꯑꯩꯈꯣꯏꯒꯤ ꯇꯃꯦꯡꯂꯣꯡ ꯗꯤꯁꯇ꯭ꯔꯤꯛ ꯍꯦꯗꯀ꯭ꯋꯥꯔꯇꯔꯒ ꯊꯪꯅꯅ ꯂꯩꯕ ꯑꯣꯜ ꯇꯃꯦꯡꯂꯣꯡ ꯚꯤꯂꯦꯖ ꯑꯃꯁꯨꯡ ꯗꯥꯏꯂꯣꯡ ꯈꯨꯜ ꯑꯅꯤꯒꯤ ꯃꯔꯛꯇ ꯂꯝꯒꯤ ꯋꯥꯍꯧꯗ ꯈꯨꯜ ꯑꯅꯤꯒꯤ ꯈꯨꯟꯖꯥ ꯃꯁꯦꯜ ꯈꯨꯠ ꯊꯣꯛꯅꯔꯛꯄꯗꯒꯤ ꯁꯦꯀ꯭ꯌꯨꯔꯤꯇꯤ ꯄꯥꯔꯁꯣꯅꯦꯜ 12 ꯑꯃꯁꯨꯡ ꯈꯨꯟꯖꯥ 14 ꯑꯁꯣꯛ ꯑꯄꯟ ꯅꯪꯈ꯭ꯔꯦ ꯍꯥꯏꯕꯅꯤ ꯄꯥꯕꯨꯡ꯫ ꯃꯐꯝꯁꯤꯗ ꯑꯩꯈꯣꯏꯒꯤ ꯌꯥꯝꯅ ꯆꯔꯤꯡ ꯆꯔꯥꯡꯅꯕ, ꯃꯦꯟ ꯃꯥꯟ ꯇꯥꯗꯕ ꯊꯧꯗꯣꯛꯅꯤ꯫ ꯑꯗꯨꯒ ꯃꯐꯝꯗꯨ ꯁꯦꯟꯅꯗꯨꯅ ꯂꯩꯔꯤꯕ ꯁꯦꯀ꯭ꯌꯨꯔꯤꯇꯤ ꯄꯥꯔꯁꯣꯅꯦꯜ ꯌꯥꯎꯅ ꯁꯣꯛꯆꯜꯂꯛꯂꯤꯕꯅꯤ꯫ ꯑꯣꯏꯔꯤꯕ ꯐꯤꯕꯝꯁꯤꯗ ꯀꯔꯤ ꯍꯥꯏꯕꯤꯅꯤꯡꯉꯤꯕ? ꯁꯤ ꯂꯦꯟ ꯗꯤꯁꯄ꯭ꯌꯨꯠꯁꯤꯗꯤ ꯇ꯭ꯔꯥꯏꯕꯦꯜ ꯑꯦꯔꯤꯌꯥꯗꯗꯤ, ꯂꯝꯗꯗꯤ ꯌꯥꯝꯅ ꯁꯤꯒꯨꯝꯕ ꯈꯠꯅ ꯆꯩꯅꯕ, ꯃꯨꯟꯅꯕ ꯈꯣꯠꯄꯁꯦ ꯌꯥꯝ ꯇꯣꯏꯅ ꯊꯣꯛꯏ꯫ ꯃꯁꯤꯗꯤ ꯃꯣꯏꯅ ꯁꯦꯝꯕ ꯉꯥꯛꯇꯅꯤ, ꯃꯣꯏꯅ ꯌꯥꯕ ꯉꯥꯛꯇꯅꯤ꯫ ꯆꯤꯡꯒꯤ ꯂꯣꯁꯦ ꯈꯤꯇꯪ ꯇꯣꯉꯥꯟꯕ, ꯈꯨꯜꯂꯥꯛꯄ ꯑꯃ ꯑꯃ ꯂꯩꯕ ꯈꯣꯠꯄ, ꯃꯈꯣꯏ ꯃꯁꯦꯟ ꯉꯥꯛꯇ꯫ ꯃꯁꯤ ꯂꯣ ꯑꯦꯟ ꯑꯣꯔꯗꯔ ꯄ꯭ꯔꯣꯕ꯭ꯂꯦꯝꯁꯦ, ꯑꯦꯛꯖꯦꯛꯂꯤ ꯂꯣ ꯑꯦꯟ ꯑꯣꯔꯗꯔ ꯄ꯭ꯔꯣꯕ꯭ꯂꯦꯝꯁꯨ ꯑꯃꯨꯛ ꯂꯧꯕꯁꯨ ꯌꯥꯏ, ꯂꯧꯕꯁꯨ ꯌꯥꯗꯦ ꯍꯥꯏꯕꯒꯨꯝꯕ ꯋꯥꯈꯜ ꯑꯃ ꯂꯩ꯫ ꯃꯈꯣꯏꯒꯤꯗꯤ ꯃꯣꯏꯒꯤ ꯅꯤꯡꯊꯧꯗꯨꯅ ꯑꯃ ꯍꯥꯏꯈꯤꯗꯨꯅ ꯑꯗꯨꯝ ꯃꯌꯥꯝ ꯌꯥꯅꯕ ꯆꯠ, ꯑꯗꯨꯁꯨ ꯑꯐꯕꯅꯤ꯫ ꯑꯗꯨ ꯄ꯭ꯔꯦꯖꯦꯟ ꯁꯤꯆꯨꯋꯦꯁꯟ, CrPC, IPC, or ꯑꯩꯈꯣꯏꯒꯤ ꯚꯥꯔꯠ ꯅ꯭ꯌꯥꯌ ꯁꯪꯍꯤꯇꯥꯗ ꯏꯚꯤꯗꯦꯟꯁ ꯑꯦꯛꯀ ꯂꯩꯔꯤ ꯄꯨꯝꯅꯃꯛꯁꯦ ꯑꯥꯗꯗꯤ ꯆꯤꯡꯗꯗꯤ ꯑꯌꯥꯝꯕ ꯀꯌꯥꯝ ꯃꯣꯏ ꯃꯁꯦꯟ ꯌꯥꯅꯔꯒ ꯂꯣꯏꯔꯦ꯫ ꯃꯣꯏꯗ ꯂꯣ ꯍꯥꯏꯗꯤ ꯀꯩꯁꯨ ꯂꯩꯇꯦ꯫ ꯂꯣ ꯍꯥꯏꯕꯁꯤ ꯃꯌꯥꯝꯅ ꯌꯥꯅꯕꯗꯨꯕꯨ ꯂꯣ ꯀꯧꯏ, ꯀꯥꯅꯨꯟ ꯀꯧꯏ, ꯆꯠꯅꯕꯤ ꯆꯠꯅ ꯄꯊꯥꯞ ꯀꯧꯏ꯫ ꯑꯩꯈꯣꯏ ꯅꯣꯏ ꯂꯣꯁꯦ, ꯅꯣꯏ ꯂꯣꯗ ꯇꯣꯉꯥꯟꯅ ꯊꯝꯃꯣ, ꯑꯩꯈꯣꯏ ꯃꯁꯦꯟ ꯈꯨꯟ ꯃꯁꯦꯟꯅ ꯌꯥꯅꯔꯒ ꯂꯣꯏꯔꯦ ꯍꯥꯏꯕꯗꯣ, ꯑꯗꯨꯅꯤ ꯑꯌꯥꯝꯕ ꯂꯣꯏ ꯆꯠꯂꯤꯕꯁꯦ꯫ ꯑꯗꯨ ꯃꯁꯤ ꯀꯩꯁꯨ ꯊꯣꯏꯗꯣꯛ ꯈꯟꯅꯅꯤꯡꯉꯥꯏ ꯂꯩꯇꯦ꯫ ꯃꯁꯤꯗꯤ ꯁꯦꯡꯅ ꯍꯥꯏꯔꯕꯗ ꯃꯣꯏ ꯃꯁꯦꯟ ꯂꯝꯒꯤ ꯈꯔ ꯆꯤꯡꯗ ꯂꯩꯕ ꯇꯥꯕ ꯏꯆꯤꯟ ꯏꯅꯥꯎꯁꯤꯡꯒꯤ ꯂꯝꯒꯤꯗ ꯈꯔ ꯃꯨꯟꯅꯕ ꯈꯣꯠꯅꯕ ꯍꯦꯟꯖꯤꯟꯅꯕꯁꯦ ꯈꯔ ꯁꯤꯔꯤꯌꯁ ꯑꯣꯏꯅ ꯂꯧꯅꯩ꯫ ꯑꯩꯈꯣꯏ ꯇꯝꯗꯁꯨ ꯇꯧꯗꯕꯁꯨ ꯑꯩꯈꯣꯏꯒꯤ ꯍꯥꯏꯕ ꯂꯩꯇꯦ꯫ ꯆꯤꯡꯗꯁꯨ ꯑꯩꯈꯣꯏꯒꯤꯅꯤ, ꯇꯝꯗꯁꯨ ꯃꯈꯣꯏꯒꯤꯅꯤ, ꯑꯗꯒꯤ ꯃꯌꯥꯝ ꯄꯨꯟꯅ ꯑꯩꯈꯣꯏ ꯑꯃꯠꯇꯅꯤ꯫ ꯑꯗꯨ ꯇꯧꯕꯇꯕꯨ ꯃꯈꯣꯏꯒꯤꯅ ꯈꯤꯇꯪ ꯑꯥꯗ ꯈꯨꯜꯂꯥꯛꯄꯁꯤꯡ ꯈꯔ ꯃꯆꯤꯟ ꯇꯣꯡꯕ ꯃꯤꯑꯣꯏꯁꯤꯡꯁꯤꯅ ꯑꯃ ꯍꯥꯏꯅꯕꯗ ꯃꯣꯏ ꯃꯁꯦꯟ ꯈꯨꯟꯒꯤ ꯒ꯭ꯔꯨꯞ ꯒ꯭ꯔꯨꯞꯇ ꯇꯥꯟꯅꯔꯒ ꯑꯗꯨꯝ ꯂꯣꯏꯁꯤꯟꯅꯩ꯫ ꯑꯗꯨꯝ ꯑꯗꯨꯗꯤ ꯇꯣꯛꯈ꯭ꯔꯗꯅ 302 ꯑꯩꯈꯣꯏꯒꯤ ꯏꯟꯗꯤꯌꯟ ꯄꯦꯅꯦꯜ ꯀꯣꯗꯇ ꯂꯩꯔꯤꯕ IPCꯗ ꯃꯤ ꯍꯥꯠꯅꯔꯝꯕ ꯑꯗꯨꯒꯨꯝꯕ ꯇꯥꯏꯁꯟꯅꯕꯒꯤ ꯃꯣꯏꯗ ꯌꯥꯅꯕ ꯑꯃ ꯂꯩ꯫ ꯃꯁꯤ ꯌꯥꯅꯕꯒꯤ ꯃꯇꯨꯡ ꯏꯟꯅ ꯂꯩꯔꯦ꯫ ꯂꯣ ꯑꯁꯦ ꯑꯩꯅ ꯌꯥꯗ꯭ꯔꯗꯤ ꯂꯣ ꯏꯁ ꯔꯤꯗꯟꯗꯦꯟ꯫ ꯅꯪ ꯂꯣꯁꯦ ꯆꯠꯅꯗꯦ, ꯂꯣꯏꯔꯦ꯫ ꯑꯗꯨ ꯑꯌꯥꯝꯕ ꯆꯤꯡꯗꯗꯤ ꯃꯣꯏꯅ ꯌꯥꯅꯕꯗꯣ, that is called the law. ꯑꯗꯨ IPC or CrPC or Evidence Act ꯗꯔꯀꯥꯔ ꯀꯔꯤꯝꯇ ꯂꯩꯇꯦ꯫ ꯌꯥꯅꯕ ꯐꯖꯅ ꯄꯨꯔꯛꯅꯕ ꯆꯠꯄꯗꯣ, that is a law, ꯃꯌꯥꯝꯅ ꯌꯥꯕꯗꯣ꯫ ꯑꯗꯨꯇꯅꯤꯗ, ꯀꯩꯁꯨ ꯂꯩꯇꯦ꯫ ꯑꯇꯩ ꯁꯕꯖꯦꯛꯇ ꯍꯪꯕꯤꯕ ꯌꯥꯏ꯫ ꯁꯤꯗꯤ, this is a very common thing. ꯁꯤꯗꯤ ꯇꯣꯏꯅ ꯊꯣꯛꯀꯅꯤ, ꯑꯩꯅ ꯍꯥꯟꯅꯁꯨ ꯊꯣꯛꯀꯅꯤ꯫ ꯂꯝꯒꯤꯗꯃꯛꯇꯗꯤ ꯆꯤꯡꯗ ꯂꯩꯕ ꯃꯌꯥꯝ ꯄꯨꯝꯅꯃꯛꯁꯦ ꯌꯥꯝꯅ ꯀꯔꯤ ꯍꯥꯏꯅꯤ, ꯌꯥꯝ ꯃꯁꯥꯒꯤ ꯈꯔ ꯅꯤꯡꯖꯕ, ꯄꯥꯝꯖꯕ, ꯈꯔ ꯀꯅꯥꯒꯨꯝꯕꯅ ꯈꯣꯞꯆꯅꯤꯡꯕ ꯈꯖꯤꯛ ꯈꯔ, ꯑꯗꯨꯅ ꯈꯨꯟ ꯈꯨꯟ ꯍꯧꯅꯅꯕ ꯇꯧꯅꯕꯁꯨ ꯌꯥꯎꯔꯤ꯫ ꯑꯗꯨ sometime very serious law and order ꯂꯥꯛꯄꯗꯤ ꯌꯥꯎꯏ꯫ ꯑꯗꯨꯗ ꯑꯌꯥꯝꯕ ꯑꯥꯔꯝ ꯄꯔꯁꯣꯅꯦꯜ ꯃꯌꯥꯝ ꯄꯨꯂꯤꯁ ꯆꯪꯉꯒ ꯈꯥꯏꯗꯣꯛ ꯈꯥꯏꯖꯤꯟ ꯇꯧꯕꯗꯨ ꯅꯠꯇ꯭ꯔꯗꯤ ꯁꯤꯒꯨꯝꯕ ꯃꯆꯥ ꯃꯁꯨꯗꯨꯗꯤ this is almost every week, every month, every place ꯃꯁꯤ ꯊꯣꯛꯇꯕ ꯅꯠꯇꯦ, ꯑꯇꯩ ꯁ꯭ꯇꯦꯠꯇꯁꯨ꯫ ꯃꯔꯝꯗꯤ ꯃꯣꯏꯁꯤ ꯌꯥꯝꯅ, ꯀꯔꯤ ꯍꯥꯏꯅꯤ, ꯃꯥꯏ ꯄꯣꯛꯐꯝꯗ ꯆꯤꯡꯁꯤꯒ ꯃꯈꯣꯏꯒꯗꯤ ꯌꯥꯝꯅ ꯅꯛꯁꯟꯅꯅ, ꯀꯔꯤ ꯍꯥꯏꯅꯤ, ꯏꯃꯨꯡꯒꯤ ꯐꯦꯃꯤꯂꯤꯗꯧꯅ ꯎꯕ ꯐꯥꯎ ꯃꯣꯏꯗꯤ ꯌꯥꯝꯅ ꯂꯨꯅ ꯇꯧꯏ ꯈꯣꯠꯂꯤ꯫ ꯑꯗꯨ ꯈꯤꯇꯪ ꯍꯦꯟꯖꯟꯅꯕ ꯈꯣꯠꯆꯟꯅꯕꯁꯦ ꯈꯔ ꯇꯧꯅ ꯈꯣꯠꯅꯕꯁꯦ ꯑꯗꯨ ꯑꯗꯨꯝ ꯂꯣꯏꯁꯤꯟꯒꯅꯤ꯫ ꯁꯤ ꯀꯩꯁꯨ ꯅꯠꯇꯦ꯫ This is not a very major issueꯅꯤ꯫ ꯑꯗꯨꯅ ꯌꯥꯝꯅ ꯃꯁꯤ ꯁꯤꯔꯤꯌꯁ ꯂꯧꯐꯝꯁꯨ ꯊꯣꯛꯇꯦ꯫ ꯑꯗꯨ ꯇꯨꯡꯗꯁꯨ ꯊꯣꯛꯇꯅꯕꯁꯨ ꯑꯩꯈꯣꯏꯅ ꯍꯥꯏꯖꯒꯦ꯫ ꯍꯣꯏ꯫ ꯍꯪꯕꯤꯔꯛꯑꯣ, ꯑꯇꯩ ꯁꯕꯖꯦꯛ ꯊꯥꯒꯠꯆꯔꯤ ꯍꯪꯒꯗꯕ ꯄꯥꯕꯨꯡ꯫ ꯂꯩꯔꯒꯅ꯫ ꯃꯊꯪꯗ ꯑꯣꯖꯥꯗ ꯑꯃꯨꯛ ꯂꯥꯛꯆꯒꯦ꯫ ꯑꯩꯈꯣꯏꯒꯤ ꯊꯥ ꯑꯁꯤꯒꯤ 23ꯗ ꯗꯤꯃꯥꯄꯨꯔ ꯏꯝꯐꯥꯜ ꯇꯝꯅ ꯇꯥꯇꯥ ꯇ꯭ꯔꯛ ꯑꯃꯗ ꯌꯥꯝꯂꯕ ꯇꯣꯕꯦꯀꯣ ꯑꯃꯁꯨꯡ ꯇꯂꯕ ꯕꯦꯒ 386 ꯂꯣꯝ ꯄꯨꯁꯤꯜꯂꯛꯄꯗꯒꯤ ꯃꯤꯌꯥꯝꯅ ꯐꯥꯔꯕ ꯃꯇꯨꯡ ꯁꯦꯛꯃꯥꯏ ꯄꯨꯂꯤꯁ ꯁ꯭ꯇꯦꯁꯟꯗ ꯁꯤꯟꯅꯈꯤꯕ ꯑꯗꯨ ꯊꯥ ꯑꯁꯤꯒꯤ 28ꯒꯤ ꯑꯍꯤꯡꯗ ꯑꯣꯐꯤꯁꯤꯌꯦꯜꯁꯤꯡꯅ ꯅꯥꯔꯣꯟꯗ ꯇꯂꯕ ꯃꯄꯨꯁꯤꯡꯗ ꯄꯤꯊꯣꯛꯂꯝꯂꯦ ꯍꯥꯏꯅ ꯑꯥꯔꯃꯔ ꯑꯣꯐ ꯃꯅꯤꯄꯨꯔꯒꯤ ꯚꯥꯏꯁ ꯄ꯭ꯔꯁꯤꯗꯦꯟꯠ ꯅꯤꯡꯊꯧꯈꯣꯡꯖꯝ ꯔꯤꯇꯥꯅ ꯐꯣꯡꯗꯣꯔꯛꯂꯤ꯫ ꯋꯥꯐꯝ ꯑꯁꯤ ꯑꯣꯖꯥ, ꯑꯩꯈꯣꯏꯒꯤ ꯏꯃꯥ ꯏꯕꯦꯜꯁꯤꯡꯅ ꯑꯩꯈꯣꯏꯒꯤ ꯐꯥꯔꯕ ꯃꯇꯨꯡꯗ ꯑꯃꯨꯛ ꯑꯣꯐꯤꯁꯤꯌꯦꯜꯁꯤꯡꯅ ꯄꯤꯊꯣꯛꯂꯝꯕꯒꯤ ꯊꯧꯑꯣꯡꯅꯤ꯫ ꯊꯧꯑꯣꯡꯁꯦ ꯀꯔꯤ ꯍꯥꯏꯕꯤꯅꯤꯡꯉꯤ ꯑꯣꯖꯥ? ꯅꯠꯇꯦꯗ, ꯃꯁꯤ ꯑꯩꯈꯣꯏꯅ ꯍꯦꯛ ꯁ꯭ꯋꯥꯏ ꯑꯦꯔꯤꯌꯥꯁꯤꯗ ꯑꯩꯈꯣꯏꯅ ꯌꯥꯝ ꯉꯛꯄ ꯀꯣ, ꯁꯤꯗ ꯅꯠꯇꯅ ꯑꯩꯈꯣꯏꯒꯤ ꯑꯉꯛ ꯑꯉꯛꯄ ꯊꯧꯗꯣꯛ ꯃꯌꯥꯝ ꯊꯣꯛꯑꯦꯀꯣ꯫ ꯍꯣꯏ꯫ ꯑꯩꯈꯣꯏ ꯃꯔꯨꯑꯣꯏꯅ ꯁꯤꯁꯨ ꯄꯥꯔꯠ ꯑꯃꯅꯤ꯫ ꯑꯩꯈꯣꯏꯒꯤ ꯇꯂꯕ ꯀꯥꯏꯁꯤ ꯁꯤꯁꯨ ꯃꯤꯑꯣꯏꯕꯒꯤ ꯀꯩꯅꯣꯗ ꯑꯩꯈꯣꯏꯒꯤ ꯌꯥꯝꯅ ꯈꯨꯗꯣꯡꯊꯤꯅꯤꯡꯉꯥꯏ ꯊꯣꯛꯄ ꯑꯗꯨꯒꯨꯝꯕ ꯉꯁꯥꯏꯒꯤ ꯅꯤꯁꯥ ꯃꯈꯜ ꯑꯃ ꯍꯥꯏꯇꯥꯔꯦꯀꯣ꯫ ꯍꯣꯏ꯫ ꯄꯥꯔꯠ ꯑꯣꯐ ꯅꯤꯁꯥ ꯃꯈꯜ ꯑꯃꯅꯦꯅ ꯍꯧꯖꯤꯛ ꯃꯤꯌꯥꯝꯅ ꯂꯣꯏꯅ ꯎꯅꯔꯤ ꯉꯥꯛꯇꯅꯤ꯫ ꯃꯅꯤꯄꯨꯔꯁꯤ ꯇꯣꯉꯥꯟꯕ ꯁ꯭ꯇꯦꯠꯁꯤꯡꯒ ꯑꯩꯈꯣꯏꯒꯤ, ꯍꯥꯏꯗꯤ ꯈꯤꯇꯪ ꯗꯤꯐ꯭ꯔꯦꯟ ꯑꯣꯏꯕ ꯑꯗꯨꯒꯨꯝꯕ ꯀꯩ ꯍꯥꯏꯇꯥꯔꯦꯀꯣ꯫ ꯏꯃꯥꯁꯤꯡꯁꯤꯅ ꯈꯜꯂꯤꯕ ꯋꯥꯈꯜꯂꯣꯟꯁꯤ ꯍꯧꯔꯛꯏꯕ ꯃꯆꯥꯁꯤꯡꯁꯤ ꯇꯨꯡꯒꯤ ꯐ꯭ꯌꯨꯆꯔ ꯑꯣꯐ ꯀꯩ ꯍꯥꯏꯇꯥꯔꯦ ꯑꯩꯈꯣꯏꯒꯤ ꯌꯨꯠꯁ ꯍꯥꯏꯇꯥꯔꯦꯀꯣ꯫ ꯑꯩꯈꯣꯏꯒꯤ ꯍꯣꯏ꯫ ꯇꯨꯡꯒꯤ ꯅꯦꯁꯟ ꯑꯃꯒꯤꯗꯃꯛꯇ ꯃꯆꯥꯁꯤꯡꯁꯤ ꯇꯤꯟꯖꯪ ꯀꯥꯏꯖꯪꯗꯕ, ꯅꯤꯁꯥꯗ ꯇꯥꯎꯗꯕ ꯈꯣꯠꯇꯕ ꯀꯥꯏꯅ ꯑꯩꯈꯣꯏ ꯑꯗꯨꯝ ꯂꯩꯖꯕ ꯄꯣꯠ ꯑꯃ ꯑꯗꯨꯝ ꯂꯩꯖꯕꯅꯤ ꯍꯥꯏꯇꯥꯔꯦꯀꯣ꯫ ꯍꯣꯏ, ꯍꯣꯏ꯫ ꯑꯗꯨꯅ ꯅꯤꯁꯥꯗ ꯅꯠꯇꯅ ꯑꯩꯈꯣꯏ ꯃꯃꯥꯡꯗ ꯗ꯭ꯔꯒ ꯀꯥꯔꯇꯦꯜ ꯑꯆꯧ ꯑꯆꯧꯕ ꯃꯌꯥꯝ ꯑꯃ ꯑꯩꯈꯣꯏ ꯑꯗꯨꯝ ꯊꯦꯡꯅꯈꯤꯕ ꯃꯌꯥꯝ ꯂꯩꯀꯣ꯫ ꯑꯗꯣ ꯁ꯭ꯋꯥꯏ ꯑꯦꯔꯤꯌꯥꯁꯤꯗ ꯑꯩꯈꯣꯏꯅ ꯑꯗꯨꯝ ꯃꯥꯏ ꯃꯥꯒꯤ ꯑꯣꯏꯕ ꯑꯗꯨꯝ ꯖꯪ ꯁꯪꯒ ꯍꯥꯏꯇꯥꯔꯦꯀꯣ, ꯇꯧꯕ ꯍꯣꯏ꯫ ꯉꯝꯕꯅ ꯑꯗꯨꯝ ꯈꯔ ꯑꯆꯧ ꯑꯁꯥꯡ ꯇꯧꯕ ꯉꯝꯕ, ꯈꯔ ꯑꯗꯨꯝ ꯀꯩ ꯍꯥꯏꯇꯥꯔꯦ, ꯈꯔ ꯄꯋꯥꯔ ꯄꯥꯏꯕ ꯍꯥꯏꯇꯥꯔꯦ, ꯀꯥꯡꯕꯨ ꯈꯔꯅ ꯑꯗꯨꯝ ꯇꯧꯕ ꯂꯤꯂꯥꯗ ꯑꯗꯨꯝ ꯑꯩꯈꯣꯏ ꯑꯗꯨꯝ ꯎꯄꯥꯏ ꯂꯩꯇꯦ ꯑꯗꯨꯝ ꯆꯠꯂꯤꯁꯤ ꯃꯥꯏꯀꯣ꯫ ꯍꯣꯏ꯫ ꯁꯦꯝ ꯊꯤꯡ ꯑꯩꯈꯣꯏꯅ ꯍꯥꯏꯖꯅꯤꯡꯉꯤꯗꯅ, ꯏꯃꯥꯁꯤꯅ ꯆꯪꯁꯤꯜꯂꯛꯏꯕ ꯃꯥꯏ ꯈꯣꯡꯊꯥꯡꯁꯤꯗꯩꯗ ꯉꯁꯥꯏꯒꯤ ꯂꯩꯕꯤꯔꯤꯕ ꯑꯗꯨꯒꯨꯝꯕ ꯉꯁꯥꯏꯒꯤ ꯁ꯭ꯇꯦꯠꯀꯤ ꯂꯣꯏꯅꯃꯛꯇꯤ ꯍꯥꯏꯖꯔꯣꯏꯀꯣ꯫ ꯑꯩꯈꯣꯏꯒꯤ ꯕ꯭ꯌꯨꯔꯣꯀ꯭ꯔꯦꯠ ꯑꯣꯐꯤꯁꯥꯔꯁꯤꯡꯒꯤ ꯃꯔꯛꯇ ꯂꯩꯕꯤꯔꯤꯕ ꯑꯗꯨꯒꯨꯝꯕ ꯉꯁꯥꯏꯒꯤ ꯂꯤꯗꯔ ꯈꯔꯗꯤ ꯇꯁꯦꯡꯅ ꯃꯣꯏꯁꯨ ꯇꯁꯦꯡꯅ ꯇꯨꯡꯒꯤ ꯂꯩꯕꯥꯛ ꯑꯃꯒꯤꯗꯃꯛ, ꯖꯥꯇꯤꯁꯤꯡꯒꯤꯗꯃꯛ ꯈꯜꯂꯀꯥꯟꯗ, ꯇꯨꯡꯒꯤ ꯃꯤꯔꯣꯟꯒꯤꯗꯃꯛ ꯈꯜꯂꯀꯥꯟꯗ ꯑꯁꯤꯒꯨꯝꯕꯒꯤ ꯊꯕꯛꯁꯦ ꯁꯤꯁꯨ ꯈꯔ ꯈꯔ ꯂꯩꯕꯤꯔꯤꯕ ꯑꯩꯈꯣꯏꯒꯤ CSOꯒꯤ ꯂꯤꯗꯔꯁꯤꯡ, ꯏꯃꯥ ꯏꯕꯦꯟꯁꯤꯡꯅ ꯇꯧꯕ ꯊꯕꯛꯁꯤꯡꯁꯤꯗ ꯈꯔ ꯀꯣꯑꯣꯔꯗꯤꯅꯦꯁꯟ ꯈꯔ ꯄꯤꯍꯟꯅꯤꯡꯕꯅꯦꯕꯀꯣ꯫ ꯃꯔꯝꯗꯤ ꯌꯥꯝ ꯋꯥꯅ ꯁꯦ, ꯇꯂꯕ ꯌꯥꯝꯈ꯭ꯔꯕ ꯇꯂꯕ ꯑꯩꯈꯣꯏꯅ ꯅꯍꯥꯟ ꯐꯦꯁꯕꯨꯛꯇ ꯎꯖꯕ ꯃꯇꯝꯗ, ꯅꯠꯇ꯭ꯔꯒꯅ ꯑꯩꯈꯣꯏ ꯚꯤꯗꯤꯑꯣ ꯚꯥꯏꯔꯦꯜ ꯑꯣꯏꯕ ꯎꯖꯔꯛꯄ ꯃꯇꯝꯗ, ꯅꯨꯃꯤꯠꯇꯨ ꯌꯥꯝ ꯆꯥꯎꯈ꯭ꯔꯕ ꯇ꯭ꯔꯛ ꯑꯃꯅꯤꯀꯣ꯫ ꯑꯗꯣ ꯃꯥꯒꯤ ꯄꯦꯀꯦꯖꯤꯡ ꯌꯥꯝ ꯌꯥꯝ ꯌꯥꯝꯈꯤꯀꯣ, ꯕꯦꯒ 386 ꯍꯥꯏꯅꯤ꯫ ꯑꯗꯨꯅ ꯃꯗꯨꯅ ꯑꯃꯨꯛ ꯁꯦꯟ ꯊꯨꯝꯒꯤ ꯂꯝꯕꯤꯗ ꯍꯥꯏꯔꯒꯁꯨ, ꯑꯗꯨꯒꯨꯝꯕ ꯀꯔꯕꯥꯔ ꯇꯧꯕ, ꯑꯩꯈꯣꯏ ꯀ꯭ꯋꯥ ꯃꯅꯥꯒꯨꯝꯕ ꯀꯔꯕꯥꯔ ꯇꯧꯕ, ꯑꯗꯒꯤ ꯌꯨ ꯀꯔꯕꯥꯔ ꯇꯧꯕ, ꯋꯥꯠꯑꯦꯕꯔ ꯏꯁꯨ ꯗꯦꯠ, ꯅꯤꯁꯥꯒꯤ ꯃꯔꯤ ꯂꯩꯅꯕ ꯄꯣꯠꯁꯛꯁꯤꯡꯗ ꯀꯔꯕꯥꯔ ꯇꯧꯕꯁꯤꯡꯁꯤ ꯉꯁꯥꯏꯒꯤ ꯁꯤꯅ ꯃꯥꯡꯍꯜꯂꯤꯁꯤ, ꯍꯣꯏ, ꯇꯧꯒꯅꯨ ꯍꯥꯏꯕꯃꯛꯇꯤ ꯅꯠꯇꯦ, ꯑꯗꯨ ꯑꯣꯏꯔꯒꯁꯨ ꯃꯗꯨꯗꯤ ꯑꯩꯈꯣꯏ ꯊꯤꯡꯕ ꯉꯝꯖꯔꯣꯏꯀꯣ꯫ ꯑꯗꯨꯅ ꯑꯃꯅ ꯃꯗꯨꯅ ꯃꯥꯡꯍꯜꯂꯤꯕ ꯄꯣꯠꯁꯛꯁꯤꯅ ꯀꯌꯥꯝ ꯃꯥꯡꯍꯟꯕꯅꯣ? ꯏꯀꯣꯅꯣꯃꯤꯒꯤ ꯑꯣꯏꯕ ꯄꯣꯠꯁꯛꯇ ꯉꯁꯥꯏꯒꯤ ꯑꯗꯨꯒꯤ ꯄꯣꯠꯇꯣ ꯍꯧꯖꯤꯛꯁꯤ ꯈꯨꯗꯝ ꯑꯣꯏꯅ, ꯑꯌꯥꯝꯕꯅ ꯃꯣꯁꯂꯤ ꯀꯩꯗꯧꯔꯦ? ꯉꯁꯤꯗꯤ ꯇꯂꯕ ꯀꯥꯏꯁꯤ ꯅꯣꯡꯃꯗ ꯄꯦꯀꯦꯠꯇ ꯂꯨꯄꯥ 20 ꯄꯤꯕ, 10 ꯄꯤꯕ ꯄꯦꯀꯦꯠꯁꯦ, 20 ꯄꯤꯕ ꯄꯦꯀꯦꯠꯁꯦ ꯇꯥꯃꯣ, ꯅꯣꯡꯃꯗ ꯃꯤ ꯑꯃꯅ ꯇꯂꯕ ꯄꯦꯀꯦꯠꯁꯦ ꯃꯔꯤ ꯃꯉꯥ ꯆꯥꯕ ꯌꯥꯎꯅꯔꯦꯕꯀꯣ꯫ ꯑꯗꯨ ꯈꯨꯆꯥꯁꯤꯁꯨ ꯑꯩꯈꯣꯏꯒꯤ ꯀꯔꯤ ꯍꯥꯏꯅꯤ, ꯈꯖꯤꯛ ꯈꯔꯥꯛ ꯆꯥꯕ ꯅꯠꯇꯕ ꯍꯥꯏꯇꯥꯔꯦ, ꯑꯩꯈꯣꯏꯅ ꯁꯨꯝ ꯎꯖꯕ ꯍꯥꯏꯇꯥꯔꯦꯀꯣ꯫ ꯑꯗꯨꯅ ꯁꯣꯛꯍꯜꯂꯛꯏꯕ ꯄꯣꯠꯁꯛꯁꯦ ꯇꯁꯦꯡꯅ ꯍꯥꯏꯇꯥꯔꯒ, ꯇꯁꯦꯡꯅ ꯑꯩꯈꯣꯏꯁꯤ ꯌꯥꯝ ꯇꯞꯅ ꯇꯞꯅ ꯇꯥꯃꯣ, ꯌꯥꯝ ꯇꯞꯅ ꯇꯞꯅ ꯑꯩꯈꯣꯏꯒꯤ ꯅꯤꯁꯥꯒꯤ ꯑꯣꯏꯕ ꯄꯣꯠꯁꯛꯁꯤꯡꯁꯤꯅ ꯑꯩꯈꯣꯏꯁꯦ ꯇꯞꯅ ꯇꯞꯅ ꯁꯨꯝ ꯑꯩꯈꯣꯏꯒꯤ ꯂꯩꯔꯤꯕ ꯖꯥꯇꯤ ꯃꯤꯁꯤꯡ ꯌꯥꯝꯖꯗꯕ ꯈꯔꯁꯦ ꯂꯣꯏꯁꯤꯜꯂꯛꯅꯕꯒꯤ ꯂꯝꯕꯤ ꯑꯃꯁꯨ ꯑꯗꯨꯝ ꯄ꯭ꯂꯥꯟ ꯇꯧꯔꯤꯕ꯭ꯔꯥ ꯍꯥꯏꯕ ꯀꯣꯏꯁꯟ ꯑꯃ ꯑꯩꯈꯣꯏ ꯁ꯭ꯋꯥꯏꯗ ꯂꯥꯛꯑꯦꯕ ꯇꯥꯃꯣꯀꯣ꯫ ꯑꯗꯣ ꯁꯤꯒꯨꯝꯕ ꯃꯌꯥꯝꯁꯤꯡꯁꯤ, ꯆꯤꯟꯇꯥꯖꯤꯗ ꯃꯁꯤ ꯂꯩꯕꯤꯔꯤꯕ ꯑꯩꯈꯣꯏꯒꯤ ꯒꯚꯔꯟꯃꯦꯟꯠꯀꯤ ꯂꯩꯔꯤꯕ ꯉꯁꯥꯏꯒꯤ ꯂꯤꯗꯔꯁꯤꯡ ꯍꯥꯏꯇꯥꯔꯦ, ꯇꯣꯞ ꯂꯤꯗꯔꯁꯤꯡꯁꯦ, ꯑꯩꯈꯣꯏ MLAꯗꯒꯤ ꯍꯧꯔꯒ, ꯇꯣꯞ ꯑꯣꯐ the leader MLAꯗꯒꯤ ꯍꯧꯔꯒ ꯉꯁꯥꯏꯒꯤ ꯃꯈꯥ ꯇꯥꯕ ꯒ꯭ꯔꯥꯎꯟꯒꯤ ꯂꯩꯕꯤꯔꯤꯕ ꯑꯗꯨꯒꯨꯝꯕ ꯃꯤꯌꯥꯝꯒꯤꯗꯃꯛꯇ ꯁꯦꯕꯥ ꯇꯧꯅꯤ ꯂꯩꯕꯤꯔꯤꯕ, ꯑꯗ ꯃꯤꯌꯥꯝꯒꯤ ꯌꯥꯏꯐꯅꯕ, ꯃꯤꯌꯥꯝꯒꯤ ꯊꯋꯥꯏ ꯂꯟ ꯊꯨꯝ ꯉꯥꯛꯀꯅꯤ ꯂꯩꯕꯤꯔꯤꯕ ꯑꯗꯨꯒꯨꯝꯕ ꯉꯁꯥꯏꯒꯤ ꯃꯤꯑꯣꯏꯁꯤꯡꯒꯤ ꯃꯔꯛꯇ ꯍꯥꯏꯇꯥꯔꯦꯅꯦꯀꯣ, ꯂꯣꯏꯅꯃꯛꯇꯤ ꯅꯠꯆꯗꯦ, ꯁꯤꯒꯤ ꯃꯔꯛꯇ ꯊꯃꯣꯏ ꯁꯦꯡꯕ ꯀꯣ, ꯊꯃꯣꯏ ꯁꯦꯡꯕ, ꯑꯩꯒꯤ ꯃꯤꯒꯤ ꯈꯥꯏꯗꯅ ꯉꯁꯥꯏꯒꯤ ꯁꯤꯒꯨꯝꯕ ꯉꯁꯥꯏꯒꯤ ꯃꯤꯌꯥꯝꯅ ꯌꯥꯗꯕ ꯅꯠꯇ꯭ꯔꯒꯅ ꯉꯁꯥꯏꯒꯤ ꯌꯥꯝꯅ ꯇꯨꯡꯗ ꯌꯥꯝꯅ ꯑꯀꯥꯏꯕ ꯂꯥꯛꯀꯗꯧꯕ ꯊꯕꯛꯁꯤꯡꯒꯤ ꯃꯇꯥꯡꯗ ꯑꯩꯈꯣꯏ ꯇꯁꯦꯡꯅ ꯈꯤꯇꯪ ꯊꯋꯥꯏ ꯌꯥꯎꯅ ꯀꯣꯑꯣꯔꯗꯤꯅꯦꯁꯟ ꯄꯤꯕꯤꯔꯀꯥꯟꯗ ꯇꯁꯦꯡꯅ ꯃꯁꯤ ꯈꯤꯇꯪ ꯉꯥꯡꯃꯤꯟꯅꯔꯒꯗꯤꯀꯣ, ꯉꯥꯡꯃꯤꯟꯅꯔꯒꯗꯤ ꯃꯁꯤ ꯑꯐꯕ ꯑꯣꯏꯒꯅꯤ ꯈꯜꯂꯤ꯫ ꯑꯗꯨꯅ ꯂꯩꯔꯤꯕ ꯏꯁꯨꯁꯤ ꯌꯥꯝꯅ ꯉꯛꯄꯗꯤ ꯑꯩꯈꯣꯏ ꯏꯃꯥꯁꯤꯅ ꯐꯥꯔꯀꯥꯟꯗ ꯁꯦꯛꯃꯥꯏ ꯄꯨꯂꯤꯁꯇ ꯁꯤꯟꯅꯩ ꯍꯥꯏꯕꯅꯤꯀꯣ꯫ ꯏꯃꯥꯁꯤꯅ ꯐꯥꯔ ꯁꯦꯛꯃꯥꯏ ꯄꯨꯂꯤꯁꯇ ꯁꯤꯟꯅꯩ ꯍꯥꯏꯕꯅꯤ꯫ ꯑꯗꯣ ꯍꯧꯖꯤꯛꯁꯦ, ꯀꯔꯤ, ꯏꯃꯥ ꯀꯔꯤ ꯔꯃꯅꯤ ꯍꯥꯏꯕ꯭ꯔꯥ? ꯁꯤꯗꯤ ꯄ꯭ꯔꯁꯤꯗꯦꯟꯠ ꯅꯤꯡꯊꯧꯈꯣꯡꯕꯝ ꯔꯤꯇꯥꯅ ꯀꯣ꯫ ꯅꯤꯡꯊꯧꯈꯣꯡꯖꯝ ꯔꯤꯇꯥꯅ ꯉꯁꯤ ꯗꯥꯏꯔꯦꯛ ꯑꯣꯄꯟꯂꯤ TV ꯃꯥꯡꯗ ꯊꯣꯛꯇꯅ ꯑꯩꯈꯣꯏꯅ ꯐꯥꯔꯒ ꯐꯥꯈꯤꯕ ꯄꯣꯠ, ꯍꯤꯗꯥꯛ ꯃꯅꯥꯒꯤ ꯄꯣꯠꯇꯨ ꯊꯥꯖꯩꯅ ꯄꯨꯂꯤꯁꯇ ꯁꯤꯟꯅꯈꯤꯕꯅꯤꯀꯣ꯫ ꯑꯗꯩ ꯄꯨꯂꯤꯁꯇꯒꯤ ꯑꯃꯨꯛ ꯃꯄꯨ ꯃꯄꯨꯗ ꯄꯤꯊꯣꯛ ꯂꯩꯔꯝꯃꯦꯒ ꯍꯥꯏꯕ ꯑꯩꯈꯣꯏ ꯇꯥꯕꯗ ꯉꯁꯥꯏ ꯑꯦꯔꯤꯌꯥꯁꯦ ꯑꯩꯈꯣꯏ ꯑꯗꯨꯝ ꯉꯥꯡꯅꯤꯡꯉꯥꯏꯗꯤ ꯑꯣꯏꯗꯦꯀꯣ꯫ ꯉꯁꯤ ꯉꯥꯡꯅꯤꯡꯉꯥꯏꯗꯤ ꯑꯣꯏꯗꯦ, ꯃꯔꯝꯗꯤ ꯍꯧꯈꯤꯕꯗꯁꯨ ꯑꯗꯨꯝ ꯑꯩꯈꯣꯏ ꯎꯈꯤꯕ ꯁꯤꯗꯒꯤ ꯁꯥꯊꯤ ꯁꯥꯊꯤꯕ ꯑꯗꯨꯝ ꯑꯩꯈꯣꯏ ꯀꯩ ꯀꯩꯅꯣ ꯑꯩꯈꯣꯏꯒꯤ ꯗ꯭ꯔꯒꯅꯦꯅ ꯐꯥꯔꯒ ꯀꯩ ꯍꯥꯏꯅꯤ, ꯗ꯭ꯔꯒ ꯑꯣꯏꯔꯝꯗ꯭ꯔꯦ ꯀꯥꯏꯅ ꯑꯃꯨꯛ ꯇꯧꯈꯤꯕ꯫ Then ꯑꯃꯅ ꯉꯁꯥꯏꯒꯤ ꯃꯣꯔꯦꯗꯒꯤꯅ ꯁꯦ ꯕ꯭ꯔꯍ꯭ꯃꯥ ꯃꯅꯨꯡꯗꯒꯤ ꯐꯥꯎꯖꯤꯜꯂꯛꯄ ꯑꯩꯈꯣꯏꯒꯤ ꯇ꯭ꯔꯛ ꯂꯝꯕꯤꯐꯥꯎ ꯁꯦꯝꯃꯝꯃꯦ ꯄꯥꯎ ꯂꯩꯔꯤꯅꯤꯀꯣ꯫ ꯑꯗꯨꯅ ꯆꯨꯔꯆꯥꯟꯄꯨꯔꯗ ꯀꯔꯣꯔ 60ꯒꯤ ꯒꯥꯔꯤ ꯗ꯭ꯔꯥꯏꯚꯔ ꯃꯇꯩ ꯃꯅꯥꯎꯅ ꯅꯨꯄꯤ ꯅꯨꯄꯥ ꯑꯃꯗ ꯀꯔꯣꯔ 60ꯒꯤ ꯗ꯭ꯔꯒ ꯐꯥꯈꯤꯕ ꯋꯥꯔꯤꯀꯣ꯫ ꯃꯗꯨꯒꯤ ꯆꯨꯔꯆꯥꯟꯄꯨꯔ ꯇꯥꯟꯅ ꯄꯨꯔꯛꯈꯤꯕ ꯀꯔꯣꯔ 60ꯒꯤ ꯗ꯭ꯔꯒ ꯀꯥꯏꯁꯤꯕꯨ, ꯇꯥꯃꯣ, ꯀꯔꯣꯔ 60ꯒꯤ ꯗ꯭ꯔꯒ ꯀꯥꯏꯁꯤꯕꯨ ꯑꯁꯨꯛ ꯆꯥꯎ ꯃꯆꯥ ꯑꯃꯗꯤ ꯑꯣꯏꯔꯝꯃꯣꯏꯗ ꯇꯥꯃꯣꯀꯣ꯫ ꯀꯔꯣꯔ 60ꯒꯤ ꯄ꯭ꯔꯣꯄꯔꯇꯤ ꯄꯣꯠ ꯀꯥꯏꯁꯤ ꯀꯩꯁꯨ ꯇꯖꯤꯇ ꯑꯔꯣꯟꯕ ꯑꯁꯨꯛ ꯆꯥꯎ ꯃꯆꯥꯗꯤ ꯑꯣꯏꯔꯝꯃꯔꯣꯏꯕꯀꯣ꯫ ꯑꯗꯨꯅ ꯀꯔꯣꯔ 60ꯒꯤ ꯄꯣꯠ ꯆꯨꯔꯆꯥꯟꯄꯨꯔ ꯇꯥꯟꯅ ꯄꯨꯔꯛꯄ ꯉꯝꯕ, ꯀꯔꯣꯔ 20, 30, 40, 50ꯒꯤ ꯄꯣꯠ ꯆꯨꯔꯆꯥꯟꯄꯨꯔ ꯇꯥꯟꯅ ꯄꯨꯔꯛꯄ ꯉꯝꯕ ꯀꯥꯏꯁꯦ ꯁꯝꯊꯤꯡ ꯁꯝꯊꯤꯡ ꯀꯩꯒꯨꯝꯕ ꯈꯔ ꯌꯥꯎꯋꯦ ꯍꯥꯏꯕ ꯄꯣꯠꯇꯨꯅꯤ꯫ ꯑꯗꯨꯅ ꯉꯁꯥꯏꯒꯤ ꯑꯦꯔꯤꯌꯥꯁꯤꯗ ꯑꯩꯈꯣꯏ ꯍꯥꯏꯁꯤꯅ ꯊꯃꯣꯏ ꯁꯦꯡꯕ ꯈꯔ ꯌꯥꯎꯕꯤꯗ꯭ꯔꯒꯗꯤ ꯑꯩꯈꯣꯏ ꯊꯕꯛꯁꯦ ꯑꯩꯈꯣꯏ ꯌꯥꯔꯣꯏ꯫ ꯑꯗꯨꯅ ꯉꯁꯥꯏꯒꯤ ꯂꯩꯔꯤꯕ ꯇꯨꯡꯒꯤ ꯑꯣꯏꯕ ꯉꯁꯥꯏꯒꯤ ꯈꯨꯟꯅꯥꯏ ꯑꯐꯕ ꯌꯨꯝꯕꯤꯔꯣꯟ, ꯌꯨꯝꯕꯤꯁꯤꯡ ꯁꯦꯝꯅꯕ ꯍꯣꯠꯅꯕ ꯃꯇꯝꯗ ꯑꯩꯈꯣꯏ ꯃꯕꯨꯛꯆꯦꯜ ꯁꯦꯡꯕ ꯑꯗꯨꯒꯨꯝꯕ ꯂꯤꯗꯔ ꯃꯌꯥꯝ ꯃꯊꯧ ꯇꯥꯔꯤ ꯍꯥꯏꯕꯗꯨꯅꯤ꯫ ꯑꯗꯨꯅ ꯁꯤꯗ ꯅꯠꯇꯅ ꯑꯩꯈꯣꯏ ꯑꯆꯧ ꯑꯆꯧꯕ ꯉꯁꯥꯏꯒꯤ ꯗ꯭ꯔꯒ ꯀꯥꯔꯇꯦꯜ ꯃꯌꯥꯝ ꯑꯃ ꯊꯦꯡꯅꯈꯤꯕ, ꯐꯥꯈꯤꯕ ꯃꯌꯥꯝꯁꯤꯡꯁꯤꯒꯤ ꯃꯇꯥꯡꯗꯁꯨ ꯇꯁꯦꯡꯅ ꯑꯩꯈꯣꯏ ꯈꯤꯇꯪ ꯊꯃꯣꯏ ꯁꯦꯡꯕ ꯑꯗꯨꯒꯨꯝꯕ ꯑꯣꯐꯤꯁꯥꯔ ꯈꯔ ꯂꯩꯕꯤꯔꯒꯗꯤ ꯃꯅꯤꯄꯨꯔꯁꯦ ꯑꯩꯈꯣꯏ ꯃꯥꯂꯦꯝꯒꯤ ꯂꯩꯃꯥꯏꯗ ꯉꯁꯥꯏꯒꯤ ꯑꯐꯕ ꯑꯗꯨꯒꯨꯝꯕ ꯑꯄꯤꯛꯄ ꯁ꯭ꯇꯦꯠ ꯑꯃ ꯑꯣꯏꯅ ꯁꯛ ꯇꯥꯛꯄ ꯃꯇꯝꯗ ꯀꯔꯤ ꯍꯥꯏꯅꯤ, ꯍꯦꯟꯅ ꯃꯌꯦꯛ ꯊꯣꯛꯄ ꯑꯗꯨꯝ ꯑꯣꯏꯒꯅꯤ꯫ ꯑꯗꯨꯅ ꯄꯨꯛꯆꯦꯜ ꯁꯦꯡꯅꯔꯛꯇꯕ, ꯇꯧꯕ ꯉꯝꯕ ꯀꯣ, ꯇꯧꯕ ꯉꯝꯕ ꯄꯋꯥꯔ ꯄꯥꯏꯕ ꯀꯥꯡꯕꯨꯁꯤꯡꯁꯤꯅ ꯇꯧꯔꯛꯄ ꯂꯤꯂꯥꯁꯤꯗ ꯑꯩꯈꯣꯏ ꯇꯁꯦꯡꯅ ꯑꯩꯈꯣꯏ ꯁꯨꯝ ꯊꯨꯔ ꯆꯠꯂꯒꯗꯤ ꯀꯣ, ꯐꯠꯇꯕ ꯊꯕꯛꯇꯅꯤꯀꯣ꯫ ꯑꯐꯕ ꯊꯕꯛꯇ ꯏꯟꯅꯕꯗꯤ ꯀꯩꯁꯨ ꯀꯥꯏꯗꯦ, ꯑꯐꯕ ꯊꯕꯛꯇꯤ ꯑꯩꯈꯣꯏꯁꯨ ꯑꯗꯨꯝ ꯏꯟꯖꯒꯦ, ꯀꯩꯁꯨ ꯀꯥꯏꯗꯦ꯫ ꯑꯗꯨꯒ ꯁꯤꯒꯨꯝꯕ ꯗ꯭ꯔꯒꯀ ꯃꯔꯤ ꯂꯩꯅꯕ, ꯁꯤꯒꯨꯝꯕ ꯅꯤꯁꯥꯒ ꯃꯔꯤ ꯂꯩꯅꯕ ꯊꯕꯛꯁꯤꯡꯁꯤꯗꯩꯗ ꯑꯩꯈꯣꯏ ꯑꯆꯧ ꯑꯁꯥꯡ ꯈꯨꯗꯤꯡꯃꯛ ꯀꯅꯥꯒꯨꯝꯕ ꯈꯔꯅ ꯃꯗꯨ ꯏꯟꯚꯣꯜꯚꯃꯦꯟ ꯂꯩꯔꯝꯃꯦꯅ ꯈꯜꯂꯒꯁꯨ ꯃꯣꯏꯅ ꯁꯨꯝ ꯌꯥꯏ ꯌꯥꯏ ꯆꯠꯈꯤ ꯇꯥꯔꯒꯗꯤ ꯃꯗꯨꯅ ꯑꯩꯈꯣꯏꯒꯤ ꯁꯃꯥꯖꯗ ꯑꯀꯥꯏꯕ ꯍꯥꯏꯇꯥꯔꯦꯀꯣ, ꯐꯔꯣꯏꯗꯕ ꯄꯣꯠꯇꯣ ꯑꯗꯨ ꯑꯗꯨꯃꯥꯏꯅ ꯊꯝꯖꯒꯦ꯫ ꯊꯥꯒꯠꯆꯔꯤ ꯑꯣꯖꯥ꯫ ꯃꯊꯪꯗ ꯑꯃꯨꯛ ꯂꯥꯛꯆꯒꯦ꯫ ꯑꯩꯈꯣꯏꯒꯤ ꯂꯥꯛꯂꯤꯕ ꯆꯍꯤ 2026ꯀꯤ ꯑꯉꯟꯕ ꯃꯇꯝꯗ ꯄꯥꯡꯊꯣꯛꯀꯗꯧꯔꯤꯕ ꯃꯤꯀꯣꯛ ꯊꯤꯕꯒꯤ ꯅꯦꯁꯅꯦꯜ ꯁꯦꯟꯁꯁꯇ ꯂꯩꯕꯥꯛ ꯑꯁꯤꯗ ꯂꯩꯔꯤꯕ ꯇꯣꯉꯥꯟ ꯇꯣꯉꯥꯟꯕ ꯀꯥꯁ ꯑꯃꯁꯨꯡ ꯁꯕ ꯀꯥꯁꯁꯤꯡꯒꯤ ꯀꯥꯁ ꯗꯇꯥ ꯈꯣꯝꯒꯠꯇꯨꯅ ꯃꯊꯧ ꯇꯥꯕ ꯋꯦꯜꯐꯤꯌꯔ ꯁ꯭ꯀꯤꯝ ꯀꯌꯥ ꯄꯥꯏꯈꯠꯅꯕꯒꯤꯗꯃꯛ ꯀꯥꯁ ꯁꯔꯚꯦꯁꯨ ꯌꯥꯎꯅ ꯄꯥꯡꯊꯣꯛꯂꯒꯅꯤ ꯍꯥꯏꯅ ꯌꯨꯅꯤꯌꯟ ꯃꯤꯅꯤꯁꯇꯔ ꯑꯁꯤꯅꯤ ꯕꯩꯁꯅꯣꯅ ꯐꯣꯡꯗꯣꯛꯈ꯭ꯔꯦ, ꯄꯥꯕꯨꯡ꯫ ꯃꯍꯥꯛꯀꯤ ꯋꯥꯐꯝ ꯑꯁꯤ ꯑꯩꯈꯣꯏꯒꯤ ꯀꯥꯁ ꯁꯦꯟꯁꯁꯅꯆꯤꯡꯕ ꯌꯥꯎꯔꯒꯅꯤ ꯍꯥꯏꯕꯅꯤ꯫ ꯑꯗꯨꯒ ꯋꯦꯜꯐꯤꯌꯔ ꯁ꯭ꯀꯤꯝꯒꯤꯗꯃꯛꯇꯅꯤ ꯍꯥꯏꯕꯅꯤ ꯂꯧꯈꯠꯂꯛꯂꯤꯕ ꯈꯣꯡꯊꯥꯡ ꯑꯁꯤ꯫ ꯑꯗꯨꯒ ꯃꯃꯥꯡꯗ ꯑꯁꯤꯒꯤ ꯑꯩꯈꯣꯏꯒꯤ ꯁꯦꯟꯁꯁꯀꯤ ꯃꯇꯥꯡ ꯑꯁꯤ ꯍꯧꯈꯤꯕ ꯆꯍꯤꯁꯤꯡꯗ ꯑꯩꯈꯣꯏꯒꯤ ꯀꯪꯒ꯭ꯔꯦꯁ ꯄꯥꯔꯇꯤ ꯌꯥꯎꯅ ꯑꯣꯄꯣꯖꯤꯁꯟ ꯄꯥꯔꯇꯤꯁꯤꯡꯗꯒꯤꯁꯨ ꯍꯧꯖꯤꯛ ꯍꯧꯖꯤꯛ ꯂꯩꯉꯥꯛ ꯄꯥꯏꯔꯤꯕ BJP ꯂꯩꯉꯥꯛꯀꯤ ꯃꯊꯛꯇ ꯀꯥꯁ ꯁꯦꯟꯁꯁ ꯑꯁꯤ ꯄꯥꯡꯊꯣꯛꯅꯕ ꯑꯩꯈꯣꯏꯒꯤ ꯗꯤꯃꯥꯟ ꯇꯧꯗꯨꯅ ꯂꯩꯔꯕꯅꯤ꯫ ꯈꯣꯡꯊꯥꯡ ꯑꯁꯤ ꯐꯕ ꯋꯥꯐꯝꯅꯤꯗꯤ ꯍꯥꯏꯖꯅꯤꯡꯉꯤ꯫ ꯄꯥꯕꯨꯡ, ꯀꯔꯤ ꯍꯥꯏꯕꯤꯅꯤꯡꯉꯤ? ꯌꯦꯡꯕꯤꯌꯨ, ꯃꯁꯤ ꯒꯚꯔꯟꯃꯦꯟꯠ ꯑꯣꯐ ꯏꯟꯗꯤꯌꯥ ꯑꯃꯗꯤ ꯑꯩꯈꯣꯏꯒꯤ ꯃꯌꯥꯝ ꯃꯥꯏ ꯃꯥꯏ ꯁ꯭ꯇꯦꯠꯇ ꯄꯤꯔꯤꯕ ꯃꯥꯏ ꯐꯟꯗꯥꯃꯦꯟꯇꯦꯜ ꯔꯥꯏꯠꯁ, ꯑꯦꯁꯦꯝꯕ꯭ꯂꯤꯁꯤꯅ ꯁꯨꯄ꯭ꯔꯤꯝꯅꯤ꯫ ꯑꯗꯨꯕꯨ ꯚꯥꯔꯠꯀꯤ ꯆꯠꯅꯕꯤ ꯆꯠꯅ ꯀꯥꯡꯂꯣꯟ ꯑꯃ ꯂꯩꯔꯤ, ꯑꯁꯤꯒꯤ ꯃꯅꯨꯡꯗ ꯑꯣꯏꯅ ꯇꯧꯐꯝ ꯊꯣꯛꯏ꯫ ꯃꯁꯤ ꯄ꯭ꯂꯁ ꯃꯥꯏꯅꯁ ꯂꯣꯏꯅ ꯂꯩ꯫ ꯃꯁꯤ ꯑꯩꯈꯣꯏ ꯚꯥꯔꯠ ꯑꯁꯤ ꯀꯔꯤꯅꯣ ꯍꯥꯏꯕꯗ, ꯀꯔꯤ ꯍꯥꯏꯅꯤ, ꯑꯩꯈꯣꯏꯁꯦ ꯁꯪꯕꯤꯙꯥꯟꯁꯦ ꯑꯃꯈꯛꯇꯪ ꯂꯩꯕꯁꯦ ꯍꯦꯛꯇ ꯄꯥꯝꯃꯛꯇꯕ꯫ ꯑꯩꯅ ꯑꯗꯨꯒꯤ ꯂꯨꯞꯅꯤ, ꯑꯩꯅ ꯑꯗꯨꯒꯤ ꯙꯔꯃꯅꯤ, ꯑꯩꯅ ꯑꯗꯨꯒꯤ ꯑꯗꯨ ꯆꯠꯄꯅꯤ ꯍꯥꯏꯅ ꯑꯃ ꯅꯠꯇ꯭ꯔꯦ ꯑꯃ, ꯑꯃ ꯅꯠꯇ꯭ꯔꯦ ꯑꯗꯨ, ꯅꯨꯃꯤꯠꯁꯦ ꯅꯣꯡꯄꯣꯛꯇꯤ ꯊꯣꯛꯏ ꯍꯥꯏꯕꯁꯦ ꯀꯥꯡꯕꯨ ꯑꯃꯅ ꯅꯣꯡꯆꯨꯞꯇꯤ ꯊꯣꯛꯏ ꯍꯥꯏꯅ ꯍꯦꯛꯇ ꯍꯥꯏꯔꯛꯄꯁꯦ, that is called the Bharat. ꯃꯗꯨ ꯇꯥꯃꯣ ꯊꯥ 2-3 ꯑꯗꯨꯝ ꯗꯦꯂꯤꯕꯔꯦꯁꯟ ꯇꯧꯅ ꯑꯗꯨꯝ ꯂꯣꯏꯕ ꯉꯝꯃꯣꯏ꯫ ꯑꯍꯥꯟꯕꯗ ꯁꯥꯒꯩ ꯑꯃꯨꯛ, ꯑꯦꯖ ꯑꯦꯟ ꯏꯟꯗꯤꯌꯟ ꯑꯃ ꯑꯣꯏꯅ ꯑꯩ ꯃꯩꯇꯩ ꯏꯟꯗꯤꯌꯟꯅꯤ ꯍꯥꯏꯕꯒꯤ ꯀꯔꯤ ꯗꯔꯀꯥꯔ ꯂꯩꯔꯤ? ꯑꯦꯖ ꯑꯦꯟ ꯏꯟꯗꯤꯌꯟ ꯑꯃ ꯑꯣꯏꯅ ꯑꯩ ꯕꯦꯡꯒꯣꯂꯤ ꯏꯟꯗꯤꯌꯟꯅꯤ ꯍꯥꯏꯅꯕ꯭ꯔꯅꯦ? ꯑꯩ ꯏꯟꯗꯤꯌꯟ ꯑꯃ ꯑꯣꯏꯅ ꯑꯩ ꯈ꯭ꯔꯤꯁꯇꯥꯟ ꯏꯟꯗꯤꯌꯟꯅꯤ, ꯑꯣꯔ ꯈ꯭ꯔꯤꯁꯇꯥꯟ, ꯁꯣꯔꯤ, ꯃꯨꯁꯂꯤꯝꯅꯤ, ꯑꯩꯈꯣꯏꯒꯤ ꯀꯔꯤ ꯍꯥꯏꯅꯤ, ꯑꯩꯈꯣꯏꯒꯤ ꯃꯩꯇꯩ ꯙꯔꯃ ꯆꯠꯄ ꯏꯟꯗꯤꯌꯟ ꯍꯥꯏꯅ, ꯑꯩꯈꯣꯏ ꯏꯟꯗꯤꯌꯟ ꯍꯥꯏꯔ ꯏꯟꯗꯤꯌꯟ, ꯑꯣ, ꯅꯪ ꯀꯔꯝꯕ ꯀꯝꯃ꯭ꯌꯨꯅꯤꯇꯤꯅꯣ ꯍꯥꯏꯔꯗꯤ ꯃꯅꯤꯄꯨꯔꯤ ꯍꯥꯏꯕꯁꯦ꯫ ꯑꯗꯨꯅ ꯑꯩꯈꯣꯏꯁꯦ ꯁꯝꯅ ꯍꯥꯏꯔꯕꯗ ꯃꯔꯩꯁꯦ ꯌꯦꯠꯄ ꯂꯣꯏꯗꯕ꯫ ꯃꯤ ꯈꯔ ꯋꯥꯡꯉꯦ, ꯅꯪ ꯀꯩꯗꯧꯕꯩꯗꯨꯕꯨ ꯅꯪ ꯋꯥꯡꯉꯦ, ꯅꯪ ꯐꯨꯠ 6.5 ꯋꯥꯡꯉꯤꯁꯤ ꯀꯔꯤꯒꯤꯅꯣ, ꯅꯪꯁꯦ ꯑꯗꯨ ꯋꯥꯡꯐꯝ ꯊꯣꯛꯇꯦ, ꯃꯔꯩ ꯑꯃ ꯍꯦꯛꯇ ꯌꯦꯠꯄ꯫ ꯊꯧ ꯂꯩꯇꯕ, ꯑꯟꯅꯦꯁꯦꯁꯔꯤꯗ ꯄꯥꯔꯂꯥꯃꯦꯟꯠꯇ, ꯑꯟꯅꯦꯁꯦꯁꯔꯤꯗ ꯑꯩꯈꯣꯏꯒꯤ ꯀꯩꯅꯣꯗ, ꯔꯥꯖ꯭ꯌ ꯁꯚꯥꯗ ꯃꯇꯝ ꯃꯥꯡꯍꯟꯕ ꯄꯨꯡ 5-6ꯀ without any base, without any foundation, without any plausible explanation ꯇꯧꯗꯅ ꯃꯇꯝ ꯄꯨꯡꯃꯥꯡ ꯃꯥꯡꯍꯟꯗꯅ ꯄꯥꯔꯂꯥꯃꯦꯟꯠꯀ ꯄꯨꯡ 5-6ꯀ ꯃꯥꯡꯍꯟꯕ ꯉꯝꯕꯁꯦ, that is called the Indian democracy. ꯑꯗꯨꯅ ꯃꯁꯤ ꯀꯔꯤ ꯇꯧꯒꯅꯤ, ꯀꯔꯤ ꯇꯧꯔ ꯐꯒꯅꯤ ꯈꯣꯠꯂꯤ, ꯃꯣꯏ ꯚꯥꯔꯠ ꯁꯔꯀꯥꯔꯅ ꯂꯣ ꯌꯥꯔꯒ ꯁꯦꯝꯃꯅꯤ, ꯂꯣ ꯌꯥꯒꯗꯕ ꯃꯥꯜꯂꯤ꯫ ꯑꯁꯤ ꯃꯣꯏꯅ ꯀꯥꯁ ꯑꯃꯨꯛ ꯈꯥꯏꯗꯣꯔꯛꯀꯁꯤꯅꯤ, ꯀꯥꯁꯁꯤꯒꯤ ꯁꯕ ꯀꯥꯁ ꯑꯃꯨꯛ ꯂꯥꯛꯀꯅꯤ, ꯁꯕ ꯀꯥꯁ OBC ꯑꯃꯨꯛ ꯂꯥꯛꯀꯅꯤ, ꯃꯗꯩ SC ꯑꯃꯨꯛ ꯂꯥꯛꯀꯅꯤ, ST ꯑꯃꯨꯛ ꯂꯥꯛꯀꯅꯤ, STꯗꯁꯨ ꯃꯈꯟ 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 ꯑꯃꯨꯛ ꯂꯥꯛꯀꯅꯤ, ꯁꯨꯡꯂꯥꯏ ꯂꯥꯏꯔꯣꯏꯗ ꯂꯣꯏꯔꯣꯏꯗꯕ꯫ ꯑꯗꯨ ꯂꯣ ꯍꯥꯏꯕꯁꯤ ꯏꯟꯗꯤꯌꯥꯗ ꯂꯣꯁꯦ ꯑꯦꯟꯂꯦꯁ, ꯑꯅꯧ ꯑꯅꯧꯕ ꯑꯦꯅꯦꯛꯃꯦꯟꯠ, ꯍꯥꯏꯔꯨ ꯍꯥꯏꯔꯨꯗꯅ ꯂꯣꯏꯅ ꯃꯁꯤꯅ ꯈ꯭ꯋꯥꯏ ꯆꯨꯝꯒꯗꯣꯏ, ꯍꯦꯛ ꯌꯥꯗ꯭ꯔꯒ ꯍꯦꯛꯇ ꯂꯥꯟ ꯍꯦꯛꯇ ꯇꯧꯕꯤ꯫ This is called the freedom of rights and freedom of speech, but the freedom of destroy ꯍꯥꯏꯕꯁꯦ ꯃꯅꯤꯄꯨꯔꯁꯤꯗ ꯅꯠꯇꯅ ꯏꯟꯗꯤꯌꯥꯗ ꯃꯥꯡꯍꯟꯕ, ꯃꯇꯝ ꯃꯥꯡꯍꯟꯕ, ꯏꯟꯗꯤꯌꯥꯗ ꯑꯩꯈꯣꯏꯒꯤ ꯁꯦꯟ ꯃꯥꯡꯍꯟꯕ꯫ ꯁꯦ ꯑꯦꯛꯖꯥꯝꯄꯜ, ꯇꯦꯂꯤꯚꯤꯖꯟꯒꯤ ꯗꯤꯁꯀꯁꯟꯗ ꯄꯥꯔꯂꯥꯃꯦꯟꯗ ꯇꯧꯔꯤ, ꯅꯣꯡꯃꯗ ꯂꯨꯄꯥ ꯀ꯭ꯔꯣꯔ ꯀ꯭ꯔꯣꯔꯅꯤ ꯇꯤꯡꯉꯤꯕ꯫ ꯄꯨꯡꯈꯥꯏ ꯑꯃ, ꯄꯨꯡ 1 ꯗꯦꯂꯤꯕꯔꯦꯁꯟ ꯇꯧꯔ ꯂꯣꯏꯕ ꯌꯥꯕꯗꯨ ꯊꯥ ꯃꯈꯥꯏ ꯑꯃ, ꯊꯥ 1 ꯂꯣꯏꯗꯅ ꯑꯗꯨꯝ ꯊꯝꯕ, ꯑꯗꯨꯝ ꯊꯝꯕ, ꯑꯗꯨꯝ ꯊꯝꯕ, ꯀ꯭ꯔꯣꯔ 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 ꯃꯇꯝ ꯃꯥꯡꯍꯟꯕ, ꯁꯦꯟ ꯃꯥꯡꯍꯟꯕ, ꯋꯥꯊꯤ ꯋꯥꯔꯦꯝ ꯉꯥꯡꯅ ꯂꯣꯏꯕ, ꯅꯨꯃꯤꯠꯁꯦ ꯅꯣꯡꯄꯣꯛꯇ ꯊꯣꯛꯏ ꯍꯥꯏꯒꯅꯤ, ꯑꯃꯅ ꯅꯣꯡꯆꯨꯞꯇ ꯊꯣꯛꯏ ꯍꯥꯏꯒꯅꯤ, ꯃꯁꯤ ꯃꯔꯩꯁꯤ ꯆꯠꯄ ꯂꯣꯏꯗꯕ꯫ ꯁꯝꯅ ꯍꯥꯏꯔꯒ ꯚꯥꯔꯠꯁꯦ ꯑꯃꯔꯣꯝꯗ ꯆꯥꯎꯈꯠꯂꯤ ꯍꯥꯏ, ꯗꯦꯃꯣꯀ꯭ꯔꯦꯁꯤꯗ ꯑꯩꯈꯣꯏ freedom of speech, freedom of movement, freedom of rights, ꯃꯗꯨꯕꯨ ꯃꯁꯤ ꯌꯥꯝꯅ ꯂꯥꯟꯅ ꯁꯤꯖꯤꯟꯅꯩ꯫ ꯇꯧꯔꯤꯕꯁꯤ ꯃꯣꯏꯅ ꯀꯦꯕꯤꯅꯦꯠꯅ ꯀꯟꯁꯦꯟꯁꯁ ꯑꯣꯏꯅ ꯇꯧꯔꯛꯄꯅꯤꯅ, ꯃꯌꯥꯝꯒꯤ ꯗꯤꯃꯥꯟꯅꯤꯅ ꯃꯁꯤ ꯌꯥꯐꯝ ꯊꯣꯛꯏ, ꯃꯁꯤ ꯀꯥꯟꯅꯅꯤ ꯍꯥꯏꯗꯅ ꯃꯣꯏ ꯇꯧꯔꯛꯄꯅꯤ꯫ ꯑꯗꯨꯒꯤ ꯂꯣ ꯁꯦꯝꯕꯗꯤ ꯂꯥꯏ, ꯂꯣꯁꯤ ꯍꯥꯟꯅ ꯀꯥꯅꯨꯟꯁꯦ ꯁꯦꯝꯕ ꯂꯣꯏꯔꯦ, ꯃꯁꯤ ꯑꯃꯨꯛ ꯆꯠꯅꯕꯤꯗ, ꯆꯠꯅ ꯄꯊꯥꯞꯇ ꯄꯨꯊꯣꯛꯑꯒ ꯀꯗꯥꯏꯐꯥꯎ ꯃꯁꯤ ꯑꯩꯈꯣꯏꯅ ꯐꯖꯅ ꯄꯨꯈꯠꯄ ꯉꯝꯒꯅꯤ, ꯐꯖꯅ ꯃꯗꯨꯒꯤ ꯃꯇꯨꯡ ꯏꯟꯅ ꯆꯠꯄ꯫ ꯃꯔꯝꯗꯤ ꯏꯟꯗꯤꯌꯟ ꯑꯃ ꯑꯣꯏꯅ ꯑꯩꯈꯣꯏꯁꯦ ꯐꯖꯅ ꯁꯦ ꯕ꯭ꯔꯤꯇꯤꯁꯀꯨꯝꯕ, ꯌꯨꯔꯣꯞꯀꯨꯝꯕ, ꯑꯣꯔ ꯑꯃꯦꯔꯤꯀꯥꯒꯨꯝꯕꯗ ꯂꯣ ꯑꯃ ꯁꯦꯝꯈꯤꯕꯗ ꯂꯣ ꯑꯅꯤ ꯁꯦꯝꯗꯕ ꯃꯤꯗꯤ ꯃꯗꯨꯒꯤ ꯂꯣꯗꯨꯒꯤ ꯃꯇꯨꯡ ꯏꯟꯅ within the purview and within the ambit of that frame rule as the passed by the parliament or by the assembly or by that country ꯇꯧꯕꯗ ꯃꯤꯗꯤ ꯆꯞ ꯆꯥꯅ ꯇꯧꯏꯗ꯫ ꯑꯩꯈꯣꯏꯗꯤ ꯑꯃ ꯅꯠꯇ꯭ꯔ ꯑꯃ ꯊꯣꯔꯛ, ꯂꯦꯐ ꯃꯇ ꯍꯥꯏꯔꯁꯤ, CPI ꯃꯇ ꯍꯥꯏꯔꯁꯤ, CPIꯗꯤ CPIM ꯊꯣꯔꯛꯀꯅꯤ, CPIꯗꯤ CPIML ꯊꯣꯔꯛꯀꯅꯤ, ꯀꯪꯒ꯭ꯔꯦꯁ ꯃꯇ ꯀꯪꯒ꯭ꯔꯦꯁ O, Congress R, Congress S, ꯑꯁꯤꯒꯨꯝꯕ ꯍꯥꯏꯕꯁꯦ ꯅꯣꯡꯉꯥꯟꯕ ꯅꯨꯃꯤꯠ ꯇꯥꯕ ꯊꯧ ꯂꯩꯇꯕ ꯊꯕꯛꯁꯦ ꯑꯗꯨꯝ ꯃꯊꯪ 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 ꯄꯨꯊꯣꯛ ꯄꯨꯊꯣꯛꯅ ꯃꯇꯝ ꯃꯥꯡꯍꯟꯕ ꯍꯥꯏꯕꯁꯦ, this is the ꯏꯟꯗꯤꯌꯥꯒꯤ one of the greatest achievement ꯍꯥꯏꯕ ꯇꯥꯏ꯫ ꯋꯥꯊꯤ ꯋꯥꯔꯦꯝ ꯉꯥꯡꯕꯗ ꯃꯇꯝ ꯃꯥꯡꯍꯟꯕ ꯏꯟꯗꯤꯌꯥ ꯀꯣꯛ ꯂꯩꯇꯕꯗꯤ ꯅꯠꯇꯦ, ꯌꯥꯝꯅ ꯂꯩ, ꯉꯥꯡꯕ ꯌꯥꯝꯅ ꯍꯩ, ꯃꯇꯝ ꯃꯥꯡꯍꯟꯕꯁꯦ ꯊꯣꯏꯗꯣꯛ ꯍꯦꯟꯗꯣꯛꯅ ꯑꯩꯈꯣꯏ ꯍꯩ꯫ ꯄꯥꯔꯂꯥꯃꯦꯟꯗ ꯗꯤꯁꯀꯁꯟ ꯇꯧꯔꯤꯀꯥꯟ without any base, without any substantive issue, ꯄꯨꯡ 5, 6, 7ꯇ ꯅꯨꯃꯤꯠ ꯅꯤꯅꯤ ꯍꯨꯝꯅꯤꯒ ꯉꯥꯡꯍꯟꯗꯅ ꯇꯨꯃꯤꯟꯅꯒ ꯇꯧꯔꯒ ꯑꯣꯄꯣꯖꯤꯁꯟ ꯄꯥꯔꯇꯤꯅ ꯐꯥꯖꯤꯜꯂꯒ ꯊꯝꯃꯒ ꯃꯇꯝ ꯃꯥꯡꯍꯟꯗꯅ ꯇꯧꯕꯁꯦ, this is called the freedom of speech. This is called the ꯏꯟꯗꯤꯌꯥꯒꯤ freedom of rights. You do, you talk whatever you want. ꯅꯍꯥꯟ OM Birla, honourable speaker, ꯄꯥꯔꯂꯥꯃꯦꯟꯗ high, leader of opposition Rahul ꯒꯥꯟꯙꯤꯗ, "Honourable member, leader of oppositions, ꯅꯍꯥꯛ ꯑꯩꯈꯣꯏ ꯍꯣꯜꯗ ꯂꯥꯛꯄ ꯈꯣꯠꯄꯗ ꯅꯪꯒꯤ ꯐꯤꯖꯦꯠ ꯆꯥꯛꯆꯦꯠ, ꯅꯪ ꯒꯦꯟꯖꯤ ꯑꯃ ꯂꯤꯠꯂ ꯂꯥꯛꯏ ꯀ ꯍꯥꯏꯒꯠꯂꯛꯏꯅꯦ꯫ ꯀꯌꯥ ꯏꯀꯥꯏꯈ꯭ꯔꯕ ꯇꯧꯔꯤꯁꯦ꯫ ꯒꯦꯟꯖꯤ, ꯇꯤ ꯁꯥꯔꯠꯀꯨꯝꯕ ꯑꯃ ꯂꯤꯠꯂ ꯂꯥꯛꯏ, there is some decorum ꯍꯥꯏꯌꯦ ꯃꯥꯅ꯫ ꯑꯗꯨ ꯃꯥ ꯍꯥꯏꯗꯤ ꯆꯨꯝꯃꯤ꯫ ꯄꯥꯔꯂꯥꯃꯦꯟ ꯍꯥꯏꯁꯤꯗ ꯚꯥꯔꯠꯀꯤ ꯁꯪꯕꯤꯙꯥꯟꯒꯤ, ꯚꯥꯔꯠꯀꯤ ꯑꯩꯈꯣꯏꯒꯤ ꯃꯟꯗꯤꯔꯅꯤ, ꯂꯥꯏꯁꯪꯅꯤ, ꯆꯪꯉꯤꯕꯅꯤꯗꯅ꯫ ꯃꯐꯤ ꯃꯔꯣꯟ ꯃꯥꯒꯤ ꯗ꯭ꯔꯦꯁ ꯑꯃ, ꯄ꯭ꯔꯣꯄꯔ ꯅꯣꯔꯝꯁ, ꯄ꯭ꯔꯣꯄꯔ ꯗ꯭ꯔꯦꯁ ꯁꯦꯠꯂꯒ ꯂꯥꯛꯎ ꯍꯥꯏꯕꯒꯨꯝ ꯌꯥꯅꯤ꯫ ꯑꯗꯨ ꯃꯇꯝ ꯑꯗꯨꯝꯅ ꯁꯤ ꯄꯨꯡ ꯀꯌꯥ ꯃꯥꯡꯍꯟꯈꯔꯦ, ꯄꯨꯁꯜꯂꯛꯀꯗꯕ ꯃꯇꯝꯗꯁꯨ ꯃꯥꯡꯍꯜꯂꯦ꯫ ꯑꯗꯨꯅ ꯈꯤꯇꯪ ꯃꯁꯦ ꯅꯤꯌꯣꯝ ꯅꯥꯏꯅ ꯆꯠꯁꯤ, ꯃꯥ ꯔꯤꯀ꯭ꯋꯦꯁ ꯇꯧꯏ ꯑꯣꯝ ꯕꯤꯔꯂꯥꯅ꯫ ꯃꯥꯅ ꯑꯗꯨꯒ ꯔꯥꯍꯨꯜ ꯒꯥꯟꯙꯤ ꯁꯥꯍꯕꯀ ꯇꯧꯔꯒ ꯇꯤꯀꯦꯠ ꯑꯃ ꯅꯍꯥꯅꯤ ꯍꯥꯏ, ꯅꯍꯥꯅꯤ ꯍꯥꯏꯁꯨ, but there is a form, there is a proper norms. ꯁꯤ ꯑꯩꯈꯣꯏ ꯚꯥꯔꯠꯀꯤ ꯑꯩꯈꯣꯏꯒꯤ ꯃꯟꯗꯤꯔꯅꯤ꯫ ꯑꯗꯣ ꯃꯥ ꯇꯤ ꯁꯥꯔꯠ ꯑꯃꯁꯨ ꯃꯥ ꯌꯥꯝ ꯂꯤꯠꯀꯜꯂꯤ꯫ ꯈꯔ ꯃꯥꯁꯨ ꯗꯦꯝ ꯀꯦꯌꯔ ꯑꯣꯏ꯫ ꯑꯗꯨ ꯇꯧꯗ ꯃꯥꯅ ꯑꯣꯝ ꯕꯤꯔꯂꯥꯅ ꯁ꯭ꯄꯤꯀꯔ ꯃꯥ ꯔꯤꯀ꯭ꯋꯦꯁ ꯇꯧꯗ꯫ So this is a freedom of rights. ꯑꯗꯨ ꯐ꯭ꯔꯤꯗꯝ ꯑꯣꯐ ꯔꯥꯏꯠꯁꯅꯤ ꯍꯥꯏꯗꯅ ꯑꯩꯅ ꯑꯟꯗꯔꯋꯦꯌꯔ ꯁꯦꯠꯂꯒ, ꯋꯤꯠ ꯗ꯭ꯌꯨ ꯑꯦꯄꯣꯂꯣꯖꯤ, ꯈꯣꯡꯒ꯭ꯔꯥꯎ ꯁꯦꯠꯇꯅ ꯂꯥꯛꯑꯒ ꯑꯗꯨ ꯐ꯭ꯔꯤꯗꯝ ꯑꯣꯐ ꯔꯥꯏꯠꯁꯅꯤ ꯍꯥꯏꯗꯅ ꯇꯧꯕꯗꯤ ꯌꯥꯗꯦꯗꯣ꯫ There is certain norms, there is certain procedure, respect ꯇꯧꯒꯗꯕꯅꯤ꯫ ꯑꯗꯨꯅ ꯂꯣ ꯍꯥꯏꯁꯦ ꯑꯩꯈꯣꯏꯅ ꯔꯦꯁꯄꯦꯛ ꯇꯧꯗ꯭ꯔꯕꯗꯤ that law becomes a redundant. ꯑꯗꯨꯝ ꯂꯥꯏꯔꯤꯛꯇ ꯑꯗꯨꯝ ꯂꯩꯍꯧꯔꯒꯅꯤ꯫ ꯂꯣ ꯍꯥꯏꯁꯦ ꯊꯨꯒꯥꯏꯒꯦ ꯑꯩꯈꯣꯏꯗ ꯂꯩꯔꯦ, ꯂꯣ ꯍꯥꯏꯁꯦ ꯐꯖꯅ ꯆꯠꯅꯒꯦ ꯆꯠꯅ ꯐꯠꯇ ꯑꯩꯈꯣꯏ ꯏꯟꯗꯤꯌꯥꯗ ꯂꯩꯔꯦ꯫ ꯑꯗꯨ ꯃꯇꯝ ꯃꯥꯡꯍꯟꯕ, ꯂꯣꯁꯤꯕꯨ ꯌꯥꯔꯁꯨ ꯌꯥꯗꯅ ꯆꯠꯇꯅꯕ ꯃꯔꯩ ꯌꯦꯠꯅ ꯀꯧꯕ, this is an Indian. ꯃꯗꯨꯒꯤ ꯑꯐꯕ ꯊꯕꯛ ꯇꯧꯕꯁꯨ ꯏꯟꯗꯤꯌꯟꯒꯤ ꯌꯥꯝ ꯂꯩ, ꯑꯗꯒꯤ ꯌꯥꯝꯅ ꯀꯣꯛ ꯂꯩꯕꯁꯨ ꯂꯩ꯫ ꯐꯣꯔꯦꯟꯅꯔꯁꯇ, ꯐꯣꯔꯦꯟꯗ ꯆꯠꯈ꯭ꯔꯒ ꯑꯉꯛ ꯑꯉꯛꯄꯗ ꯁꯥꯏꯟꯇꯤꯁ ꯑꯐꯥꯎ ꯑꯐꯥꯎꯕ ꯂꯩꯕꯁꯨ ꯏꯟꯗꯤꯌꯟ ꯃꯤꯁꯨ ꯂꯩ꯫ ꯑꯗꯨ ꯏꯟꯗꯤꯌꯥꯗ ꯍꯦꯛ ꯂꯥꯛꯄꯗ ꯃꯈꯟ ꯃꯈꯟꯒ ꯅꯩꯅꯕ ꯈꯣꯠꯅꯕ, unnecessary wastage of time꯫ ꯅꯨꯃꯤꯠ 5ꯅꯤ ꯄꯤꯕꯁꯤꯒ ꯑꯃꯨꯛ ꯑꯦꯛꯁꯇꯦꯟ ꯇꯧ, ꯅꯨꯃꯤꯠ 7ꯅꯤ 8ꯅꯤꯒ ꯐꯥꯎꯗꯨꯐꯥꯎ ꯂꯣꯏꯗꯕꯁꯨ ꯑꯗꯨꯝ ꯌꯥꯎꯔꯤ꯫ ꯑꯗꯨꯝꯇ ꯃꯔꯩꯁꯤ ꯌꯦꯠꯅꯗꯅ ꯑꯗꯨꯝꯇ ꯂꯩꯕ, unnecessary, without any base, without any foundation. This is called the India. ꯃꯔꯝ ꯑꯗꯨꯅ ꯇꯥꯖꯤꯗ ꯀꯔꯤ ꯍꯥꯏꯒꯅꯤ? ꯑꯩꯈꯣꯏꯒꯤꯁꯦ ꯃꯇꯝ ꯃꯤꯒꯤꯅ talk less and work more. Even British ꯄꯥꯔꯂꯥꯃꯦꯟꯗꯒ ꯇꯧꯔꯤꯀꯁꯦ, ꯑꯃꯦꯔꯤꯀꯥꯟꯗꯒ ꯇꯧꯔꯤꯀꯁꯦ, ꯄꯨꯊꯣꯔꯛꯄꯁꯤ ꯉꯥꯛꯇꯪ ꯃꯤꯅꯤꯠ 5, 6 ꯉꯥꯡꯉꯝꯃꯒ ꯃꯥꯕꯨ ꯂꯣꯏꯅ ꯇꯨꯃꯤꯟꯅ ꯂꯣꯏꯅ ꯐꯝꯅ ꯂꯩ꯫ ꯃꯌꯥꯝ ꯄꯨꯟꯅ ꯑꯃꯅ ꯉꯥꯡꯉꯤꯗ ꯑꯃꯅ ꯇꯨꯃꯤꯟꯅ ꯂꯩ, ꯑꯩꯈꯣꯏꯗ ꯑꯃꯅ ꯉꯥꯡꯉꯤꯗ ꯑꯃꯅ ꯆꯣꯡꯁꯤꯟꯒꯗꯦ, ꯑꯃꯅ ꯉꯥꯡꯉꯤꯗ ꯑꯃꯅ, ꯄꯨꯡꯈꯥꯏ ꯑꯃ ꯉꯥꯡꯕ, ꯄꯨꯡ 1, sufficient enough. ꯄꯨꯡ 2, 3, 4 ꯐꯥꯎ ꯂꯣꯏꯕ ꯅꯥꯏꯗꯅ ꯑꯃꯨꯛ ꯀꯟꯇꯤꯅ꯭ꯌꯨꯁ ꯅꯣꯡꯉꯥꯜꯂꯁꯨ ꯑꯃꯨꯛ ꯉꯥꯡꯍꯟꯒꯅꯤ, ꯅꯣꯡꯉꯥꯜꯂꯁꯨ wastage of time, waste of unnecessary harassing the people꯫ ꯃꯁꯤ ꯑꯩꯈꯣꯏ ꯂꯤꯗꯔꯁꯤ ꯌꯥꯝ ꯂꯩ꯫ ꯇꯧꯒꯗꯕꯁꯦ ꯃꯇꯝ ꯌꯥꯝꯅ ꯁꯦꯗ꯭ꯌꯨꯜꯗ ꯇꯧꯗꯅ ꯈꯣꯠꯇꯅ ꯇꯧꯕꯁꯦ ꯃꯁꯤ ꯐꯒꯅꯤ ꯈꯜꯂꯤ꯫ ꯑꯗꯨꯒ ꯀꯥꯟꯅꯗꯕꯗ ꯁꯨꯝ ꯁꯥꯡꯗꯣꯛꯇꯅ ꯈꯣꯠꯇꯅ ꯉꯥꯡꯗꯅ ꯈꯣꯠꯇꯅ ꯂꯩꯕ ꯈꯣꯠꯄꯁꯦ ꯃꯁꯤ ꯀꯔꯤꯝꯇ ꯀꯥꯟꯅꯗꯦ꯫ ꯃꯁꯤꯅ come to the point and brief ꯍꯥꯏꯕꯗꯨ ꯃꯁꯤ ꯑꯩ ꯊꯝꯖꯒꯦ꯫ ꯊꯥꯒꯠꯆꯔꯤ ꯄꯥꯕꯨꯡ꯫ ꯃꯊꯪꯗ ꯑꯃꯨꯛ ꯑꯣꯖꯥꯗ ꯂꯥꯛꯆꯒꯦ꯫ ꯑꯩꯈꯣꯏꯒꯤ human rights and environmental activist ꯖꯣꯗꯥ ꯍꯩꯀ꯭ꯔꯨꯖꯝꯅ 24ꯁꯨꯕ United Nation Permanent Forum on Indigenous Issueꯗ ꯋꯥ ꯉꯥꯡꯗꯨꯅ ꯍꯧꯖꯤꯛ ꯂꯩꯔꯤꯕ ꯃꯅꯤꯄꯨꯔꯒꯤ ꯏꯁꯨ ꯀꯌꯥ ꯄꯨꯈꯠꯄꯒ ꯂꯣꯏꯅꯅ ꯃꯍꯥꯛꯅ ꯃꯈꯥ ꯇꯥꯅ ꯐꯣꯡꯗꯣꯛꯈꯤꯕ ꯃꯔꯨꯑꯣꯏꯕ ꯁ꯭ꯇꯦꯠꯃꯦꯟꯠꯁꯤꯡꯒꯤ ꯃꯅꯨꯡꯗ ꯏꯟꯗꯤꯌꯥꯒꯤ ꯃꯅꯨꯡ ꯆꯟꯅ ꯂꯩꯔꯤꯕ ꯃꯅꯤꯄꯨꯔꯗ ꯌꯦꯜꯍꯧꯃꯤ ꯑꯣꯏꯅ ꯂꯩꯔꯤꯕ ꯃꯩꯇꯩ ꯐꯨꯔꯨꯞ ꯇꯨꯝꯅ ꯃꯥꯡꯍꯟꯅꯅꯕ ꯏꯟꯗꯤꯌꯥ ꯂꯩꯉꯥꯛꯅ ꯅꯦꯁꯅꯦꯜ ꯁꯦꯀ꯭ꯌꯨꯔꯤꯇꯤꯒꯤ ꯃꯤꯡꯗ ꯃꯤꯂꯤꯇꯔꯥꯏꯖꯦꯁꯟꯒꯤ ꯊꯧꯑꯣꯡꯁꯤꯡ ꯆꯠꯊꯔꯛꯄ ꯑꯃꯁꯨꯡ ꯏꯀꯣꯅꯣꯃꯤꯛ ꯗꯤꯄ꯭ꯂꯣꯃꯦꯁꯤ ꯁꯥꯟꯅꯗꯨꯅ ꯌꯦꯜꯍꯧꯃꯤ ꯐꯨꯔꯨꯞ ꯑꯁꯤꯕꯨ ꯂꯩꯈꯥ ꯇꯥꯅꯕ ꯍꯣꯠꯅꯔꯛꯂꯤ ꯍꯥꯏꯕ ꯃꯍꯥꯛꯀꯤ ꯋꯥꯐꯝꯁꯤꯅꯤ꯫ ꯑꯣꯖꯥ, ꯃꯍꯥꯛꯀꯤ ꯋꯥꯐꯝꯁꯤ ꯀꯗꯥꯏ ꯐꯥꯎꯕ ꯆꯨꯝꯕꯒꯦ, ꯑꯗꯨꯒ ꯀꯔꯤ ꯍꯥꯏꯕꯤꯅꯤꯡꯉꯦ, ꯑꯗꯨ ꯐꯣꯡꯗꯣꯛꯄꯤꯌꯨ꯫ ꯌꯥꯝ ꯐꯩ, ꯏꯆꯟ ꯇꯖꯤꯗꯥꯀꯣ꯫ ꯑꯩꯈꯣꯏ ꯖꯣꯗꯥ ꯍꯩꯀ꯭ꯔꯨꯖꯝ ꯀꯣ, ꯉꯁꯥꯏꯒꯤ UN parliament ꯀꯣ, ꯐꯣꯔꯝ ꯑꯦꯟ ꯏꯟꯗꯤꯖꯤꯅꯁ ꯏꯁꯨꯗ ꯃꯅꯤꯄꯨꯔꯒꯤ ꯃꯐꯝ ꯄꯨꯈꯠꯈ꯭ꯔꯦꯅ ꯉꯁꯤ ꯖꯣꯗꯥ ꯍꯩꯀ꯭ꯔꯨꯖꯝꯁꯤ ꯃꯃꯥꯡꯗꯁꯨ ꯑꯗꯨꯝ ꯑꯩꯈꯣꯏ ꯑꯇꯣꯞꯄ ꯏꯁꯨ ꯈꯔ ꯊꯝꯈꯤꯕꯒꯤ ꯄꯥꯎ ꯑꯗꯨꯝ ꯑꯩꯈꯣꯏ ꯇꯥꯏ꯫ ꯑꯗꯨꯕꯨ ꯍꯧꯖꯤꯛꯁꯤ ꯃꯃꯥꯡꯒꯤ ꯏꯁꯨꯗ ꯃꯥꯅ ꯊꯝꯈꯤꯕꯁꯤ ꯑꯩꯈꯣꯏꯒꯤ ꯏꯟꯗꯤꯖꯤꯅꯁ ꯄꯤꯄꯜ ꯑꯣꯏꯔꯤꯕ ꯑꯩꯈꯣꯏꯒꯤ ꯃꯩꯇꯩ ꯐꯨꯔꯨꯞꯁꯤ ꯈꯨꯠꯂꯥꯏ ꯃꯇꯤꯛ ꯆꯥꯅ ꯄꯥꯏꯕ ꯑꯗꯨꯒꯨꯝꯕ ꯉꯁꯥꯏꯒꯤ ꯃꯤꯑꯣꯏ ꯀꯌꯥ ꯑꯃ ꯀꯣꯏꯁꯤꯜꯂꯒ ꯂꯩꯔꯦꯅ ꯃꯥꯒꯤ ꯁ꯭ꯄꯤꯆꯇ ꯐꯖꯅ ꯃꯌꯦꯛ ꯁꯦꯡꯅ ꯑꯩꯈꯣꯏ ꯌꯥꯎꯏꯀꯣ, ꯇꯥꯏꯀꯣ꯫ ꯑꯗꯨꯕꯨ ꯑꯩꯈꯣꯏꯅ ꯁꯦ ꯁꯤꯒꯨꯝꯕ ꯑꯩꯈꯣꯏ ꯖꯣꯗꯥ ꯍꯩꯀ꯭ꯔꯨꯖꯝꯒꯨꯝꯕ ꯑꯩꯈꯣꯏꯒꯤ ꯌꯨꯠ ꯅꯍꯥ ꯃꯌꯥꯝ ꯑꯃ ꯍꯥꯏꯇꯥꯔꯦꯀꯣ, ꯉꯁꯤ ꯏꯟꯇꯔꯅꯦꯁꯅꯦꯜ ꯂꯦꯚꯦꯜꯗ ꯑꯗꯒꯤ ꯇꯉꯥꯏ ꯐꯗꯅ ꯑꯩꯈꯣꯏꯒꯤ ꯃꯔꯤ ꯂꯩꯅꯕ ꯉꯁꯥꯏꯒꯤ ꯅꯦꯁꯅꯦꯜ ꯂꯦꯚꯦꯜꯗ ꯑꯩꯈꯣꯏ ꯄꯨꯈꯠꯇꯅ ꯃꯅꯤꯄꯨꯔꯒꯤ ꯍꯤꯁꯇ꯭ꯔꯤ, ꯃꯅꯤꯄꯨꯔꯒꯤ ꯑꯣꯏꯕ ꯀꯩꯅꯣꯁꯦ ꯑꯩꯈꯣꯏ ꯅꯧꯍꯧꯅꯅ ꯑꯃꯨꯛ ꯅꯤꯡꯁꯤꯡꯕ ꯃꯊꯧ ꯇꯥꯏꯀꯣ꯫ ꯑꯩꯈꯣꯏꯅ ꯆꯍꯤ 2000-3000ꯒꯤ ꯄꯨꯋꯥꯔꯤ ꯂꯩꯕ ꯑꯗꯨꯒꯨꯝꯕ ꯏꯄꯥ ꯏꯄꯨꯅ ꯊꯝꯕꯤꯔꯝꯕ ꯑꯗꯨꯒꯨꯝꯕ ꯉꯁꯥꯏꯒꯤ ꯃꯅꯤꯄꯨꯔ ꯑꯃꯅꯤ, ꯍꯤꯁꯇ꯭ꯔꯤ ꯑꯃꯅꯤ ꯍꯥꯏꯅ ꯑꯩꯈꯣꯏꯅ ꯉꯁꯤ ꯂꯥꯏꯔꯤꯛꯇ ꯇꯝꯖꯔꯦꯀꯣ, ꯑꯩꯈꯣꯏ ꯈꯪꯉꯦ꯫ ꯇꯧꯕꯇꯕꯨ ꯃꯁꯤ ꯇꯁꯦꯡꯅ ꯑꯗꯨꯒꯤ ꯑꯣꯅꯔ ꯇꯧꯒꯗꯧꯕ ꯑꯗꯨꯒꯨꯝꯕ ꯏꯟꯗꯤꯌꯥꯟ ꯂꯩꯉꯥꯛꯁꯤꯅ ꯃꯅꯤꯄꯨꯔꯒꯤ ꯂꯥꯛꯈ꯭ꯔꯤꯕ ꯍꯤꯁꯇ꯭ꯔꯤ, ꯃꯅꯤꯄꯨꯔꯒꯤ ꯑꯣꯏꯔꯛꯈ꯭ꯔꯤꯕ ꯍꯤꯁꯇ꯭ꯔꯤ, ꯃꯅꯤꯄꯨꯔꯅ ꯏꯟꯗꯤꯌꯥꯅ ꯀꯃꯥꯏꯅ ꯃꯔꯖꯔ ꯇꯧꯈꯤꯕ ꯈꯣꯠꯈꯤꯕ, ꯀꯃꯥꯏꯅ ꯃꯗꯨ ꯑꯦꯒ꯭ꯔꯤꯃꯦꯟ ꯇꯧꯅꯈꯤꯕ ꯍꯥꯏꯕ ꯃꯌꯥꯝꯁꯤꯡꯁꯦ ꯂꯣꯏꯅ ꯀꯥꯎꯊꯣꯛꯑꯒ ꯉꯁꯤ ꯀꯩꯗꯧꯔꯦ? ꯑꯩꯈꯣꯏꯒꯤ ꯇꯠꯇꯅ ꯍꯥꯏꯅꯕꯗꯣ ꯑꯇꯣꯝꯕꯤ ꯃꯆꯥ ꯑꯃꯒꯤꯗ ꯑꯩꯈꯣꯏ ꯇ꯭ꯔꯤꯠ ꯇꯧꯕꯒꯤ ꯇꯥꯏꯞꯇ ꯑꯩꯈꯣꯏꯒꯤ ꯁꯝꯇꯥꯏꯝꯁ ꯁꯨꯝ ꯍꯥꯏꯅꯕ ꯋꯥꯔꯤꯅꯤꯀꯣ꯫ ꯁꯝꯇꯥꯏꯝꯁ ꯑꯗꯨꯝ ꯑꯇꯣꯝꯕꯤ ꯃꯆꯥꯗꯒꯤ ꯑꯇꯣꯝꯕꯤ ꯃꯆꯥꯗꯨꯁꯨ ꯌꯥꯝ ꯂꯨꯅ ꯇꯧꯕ ꯑꯣꯏꯅ ꯂꯩꯅꯔꯦ ꯍꯧꯖꯤꯛꯇꯤꯀꯣ꯫ ꯑꯗꯨ ꯅꯠꯇꯕ ꯑꯩꯈꯣꯏ ꯍꯥꯏꯅ ꯃꯤ ꯑꯃ ꯑꯣꯏꯅ ꯁꯤꯇꯤꯖꯟ ꯑꯃ ꯑꯣꯏꯅ ꯉꯁꯥꯏꯒꯤ ꯏꯟꯗꯤꯌꯟ ꯁꯤꯇꯤꯖꯟꯗ ꯑꯩꯈꯣꯏꯅ ꯃꯔꯖꯔ ꯇꯧꯈ꯭ꯔ ꯃꯇꯨꯡꯗ, ꯑꯩꯈꯣꯏꯅ ꯄꯨꯟꯈ꯭ꯔ ꯃꯇꯨꯡꯗ, ꯑꯩꯈꯣꯏꯒꯤ ꯏꯟꯗꯤꯌꯥꯒꯤ ꯑꯣꯏꯕ ꯀꯟꯇꯦꯛꯁ ꯑꯩꯈꯣꯏ ꯇꯥꯃꯣ ꯉꯁꯥꯏ ꯍꯥꯏꯕꯤꯈꯤꯕꯗꯣ, ꯑꯩꯈꯣꯏꯁꯤ ꯑꯃꯨꯛ ꯑꯩꯈꯣꯏꯁꯦ "Now I am Indian" ꯒꯥꯏꯁꯦ ꯑꯃꯨꯛ ꯍꯥꯏꯈꯤꯗ꯭ꯔꯥ ꯍꯥꯏꯕ ꯀꯣꯏꯁꯟ ꯑꯃ ꯉꯁꯤ ꯊꯣꯛꯅꯔꯛꯏꯁꯤꯡꯁꯦ ꯀꯣ꯫ ꯑꯩꯈꯣꯏꯁꯤ ꯏꯟꯗꯤꯌꯥꯒꯤ ꯂꯩꯔꯤꯕ ꯃꯦꯟꯂꯦꯟ ꯁꯤꯇꯤꯒꯤ ꯂꯩꯔꯤꯕ, ꯏꯟꯗꯤꯌꯥꯒꯤ ꯂꯩꯔꯤꯕ ꯃꯦꯟꯂꯦꯟ ꯏꯟꯗꯤꯌꯥꯒꯤ ꯂꯩꯔꯤꯕ ꯑꯗꯨꯒꯨꯝꯕ ꯇꯣꯞ ꯂꯤꯗꯔꯁꯤꯡꯁꯤꯅ ꯁꯝꯇꯥꯏꯝꯁ ꯑꯩꯈꯣꯏꯁꯦ ꯍꯦꯛ ꯑꯩꯈꯣꯏꯒꯤ ꯄꯨꯔꯥ ꯑꯩꯈꯣꯏꯁꯦ ꯕꯣꯔꯗꯔ ꯑꯦꯔꯤꯌꯥꯗ ꯂꯩꯕ ꯑꯗꯨꯒꯨꯝꯕ ꯌꯥꯝꯅ ꯑꯩꯈꯣꯏꯁꯨ ꯃꯄꯥꯟꯗ ꯂꯥꯏꯔꯤꯛ ꯇꯝꯃꯛꯄꯅꯤ, ꯑꯩꯈꯣꯏ ꯈꯪꯉꯦꯕ ꯁꯤꯗꯀꯣ꯫ ꯑꯩꯈꯣꯏꯁꯤ, ꯍꯣꯏ, ꯌꯥꯝ ꯅꯨꯡꯁꯤꯕ ꯏꯃꯥꯟꯅꯕꯁꯨ ꯊꯦꯡꯅꯔꯛꯄ ꯌꯥꯎꯏ, ꯌꯥꯝ ꯐꯖꯅ ꯑꯗꯨꯝ ꯇ꯭ꯔꯤꯠ ꯇꯧꯕꯤꯕ ꯏꯃꯥꯟꯅꯕꯁꯨ ꯊꯦꯡꯅꯔꯛꯄ ꯌꯥꯎꯏ, ꯑꯗꯨꯕꯨ ꯃꯦꯛꯁꯤꯃꯝ ꯄꯥꯔꯁꯦꯟꯇꯦꯖ ꯍꯣꯠꯂꯀꯥꯟꯗ ꯑꯩꯈꯣꯏꯁꯦ ꯀꯥꯏ ꯂꯥꯛꯄꯅꯣ? ꯀꯣ, ꯑꯩꯈꯣꯏꯁꯦ ꯀꯥꯏ ꯂꯥꯛꯄ, "Where come from?" ꯀꯥꯏꯅ ꯍꯪꯍꯟꯕ, ꯑꯩꯈꯣꯏꯁꯦ ꯅꯦꯄꯥꯂꯤꯔ ꯀꯥꯏ ꯍꯪꯖꯤꯟꯕ, ꯑꯩꯈꯣꯏꯁꯦ ꯆꯤꯟꯔ ꯀꯥꯏ ꯍꯪꯖꯤꯟꯕ, ꯑꯩꯈꯣꯏꯁꯦ ꯉꯁꯥꯏꯒꯤ ꯑꯩꯈꯣꯏꯒꯤ ꯖꯥꯇꯤ, ꯑꯇꯣꯞꯄ ꯖꯥꯇꯤ ꯍꯥꯏꯇꯥꯔꯦꯀꯣ, ꯑꯩꯈꯣꯏꯁꯤ ꯏꯟꯗꯤꯌꯟ ꯅꯠꯇꯕꯒꯤ ꯇꯥꯏꯞꯇ ꯇ꯭ꯔꯤꯠ ꯇꯧꯕꯤꯕ ꯄꯣꯠꯁꯛꯁꯦ ꯑꯩꯈꯣꯏ ꯑꯗꯨꯝ ꯏꯁꯥ ꯊꯦꯡꯅꯔ ꯂꯥꯛꯑꯦ ꯍꯥꯏꯇꯥꯔꯦꯀꯣ꯫ ꯑꯗꯨꯅ, ꯍꯣꯏ, ꯑꯗꯨꯒꯤ ꯃꯔꯛꯇ ꯑꯩꯈꯣꯏꯒꯤ ꯏꯃꯥꯟꯅꯕ ꯐ꯭ꯔꯦꯟꯁ ꯃꯌꯥꯝ ꯑꯃ, ꯑꯩꯈꯣꯏꯒꯤ ꯇꯤꯟꯅ ꯂꯣꯏꯅꯔꯛꯄ ꯏꯃꯥꯟꯅꯕꯤ ꯏꯃꯥꯟꯅꯕ ꯃꯌꯥꯝ ꯑꯃ ꯑꯩꯈꯣꯏ ꯑꯗꯨꯝ ꯊꯦꯡꯅꯔꯛꯄ ꯌꯥꯎꯏ, ꯑꯗꯨꯝ ꯐꯖꯅ ꯀꯣꯑꯣꯔꯗꯤꯅꯦꯁꯟ ꯄꯤꯕ ꯌꯥꯎꯏ꯫ ꯑꯗꯨꯕꯨ ꯃꯦꯛꯁꯤꯃꯝ ꯄꯥꯔꯁꯦꯟꯇꯦꯖ ꯍꯣꯠꯂꯀꯥꯟꯗꯗꯤ ꯑꯩꯈꯣꯏꯁꯦ ꯃꯤ ꯏꯟꯗꯤꯌꯥ, ꯀꯩꯅꯣꯒꯤ ꯃꯦꯟꯂꯦꯟ ꯏꯟꯗꯤꯌꯥ ꯌꯧꯔꯀꯥꯟꯗꯗꯤ ꯑꯩꯈꯣꯏꯁꯦ ꯃꯤ ꯑꯣꯏꯅ ꯏꯟꯗꯤꯌꯥꯅꯤ ꯀꯥꯏꯅ ꯇ꯭ꯔꯤꯠ ꯇꯧꯕꯤꯗꯕ ꯍꯥꯏꯇꯥꯔꯦꯀꯣ꯫ ꯑꯗꯨꯝꯕ ꯄꯥꯔꯁꯦꯟꯇꯦꯖ ꯌꯥꯝ ꯂꯥꯛꯑꯦ꯫ ꯃꯁꯤꯕꯨ ꯑꯩꯈꯣꯏꯅ ꯏꯟꯗꯤꯌꯥꯗ ꯑꯩꯈꯣꯏꯒꯤ ꯅꯨꯡꯁꯤꯗꯕ ꯅꯠꯇ꯭ꯔꯒꯅ ꯃꯣꯏꯒ ꯌꯦꯛꯅꯕꯅꯤ ꯑꯩꯈꯣꯏꯅ ꯍꯥꯏꯕ ꯋꯥꯐꯝ ꯅꯠꯆꯗꯦꯕꯀꯣ꯫ ꯏꯟꯗꯤꯌꯥꯒꯤ ꯂꯩꯔꯤꯕ, ꯃꯦꯟꯂꯦꯟ ꯏꯟꯗꯤꯌꯥꯒꯤ ꯂꯩꯔꯤꯕ ꯑꯗꯨꯒꯨꯝꯕ ꯉꯁꯥꯏꯒꯤ ꯇꯧꯕ ꯉꯝꯕ ꯑꯗꯨꯒꯨꯝꯕ ꯂꯤꯗꯔ ꯃꯌꯥꯝꯁꯤꯅ ꯏꯟꯗꯤꯌꯥꯒꯤ ꯂꯩꯔꯤꯕ ꯄꯥꯛ ꯆꯥꯎꯕ ꯁ꯭ꯀ꯭ꯋꯥꯔ ꯀꯤꯂꯣꯃꯤꯇꯔꯒꯤ ꯑꯦꯔꯤꯌꯥ, ꯑꯗꯩ ꯏꯟꯗꯤꯌꯥꯒꯤ ꯂꯩꯔꯤꯕ ꯁ꯭ꯇꯦꯠ ꯃꯌꯥꯝꯁꯤꯗ ꯍꯤꯡꯃꯤꯟꯅꯔꯤꯕ ꯐꯨꯔꯨꯞ ꯃꯌꯥꯝꯁꯤꯡꯁꯦ, ꯃꯁꯤ ꯑꯩꯈꯣꯏꯅ ꯑꯄꯤꯛꯄ ꯑꯣꯏꯒꯦꯔꯥ, ꯑꯆꯧꯕ ꯑꯣꯏꯒꯦꯔꯥ, ꯃꯁꯤ ꯃꯥꯟꯅꯕ ꯃꯑꯣꯡꯗ ꯇ꯭ꯔꯤꯠ ꯇꯧꯒꯗꯧꯕꯒꯤ ꯑꯣꯏꯕ ꯄꯣꯠꯁꯤꯃ ꯑꯩꯈꯣꯏ ꯈꯔ ꯌꯦꯡꯕꯤꯒꯗꯧꯕꯅꯦ ꯄꯣꯠꯁꯛꯁꯦ꯫ ꯑꯗꯨꯅ ꯍꯧꯖꯤꯛ ꯂꯩꯔꯤꯕ ꯖꯣꯗꯥ ꯍꯩꯀ꯭ꯔꯨꯖꯝꯅ ꯉꯁꯤ UNꯒꯤ ꯉꯁꯥꯏꯒꯤ ꯂꯩꯔꯤꯕ ꯄꯥꯔꯂꯥꯃꯦꯟꯗ ꯃꯥꯅ ꯄꯨꯈꯠꯂꯤꯕ ꯋꯥꯐꯝꯁꯤ ꯌꯥꯝ ꯐꯩ ꯀꯣ꯫ ꯃꯁꯤ ꯄꯨꯈꯠꯄ ꯌꯥꯕ, ꯄꯨꯈꯠꯄꯤꯕ ꯌꯥꯕ ꯄꯨꯈꯠꯄꯤꯕ ꯃꯔꯝ ꯆꯥꯏ꯫ ꯑꯗꯨꯒ ꯂꯩꯔꯤꯕ ꯃꯅꯤꯄꯨꯔ ꯍꯤꯁꯇ꯭ꯔꯤꯁꯦ, ꯑꯩꯈꯣꯏ ꯆꯍꯤ 2000-3000ꯒꯤ ꯄꯨꯋꯥꯔꯤ ꯍꯤꯁꯇ꯭ꯔꯤ ꯂꯩ ꯍꯥꯏꯕ, ꯑꯗꯨ ꯃꯅꯤꯄꯨꯔꯅ ꯀꯃꯥꯏꯅ ꯏꯟꯗꯤꯌꯥꯗ ꯑꯦꯅꯦꯛꯁ ꯇꯧ ꯄꯨꯟꯈꯤꯕ ꯈꯣꯠꯈꯤꯕ ꯑꯗꯨ ꯍꯤꯁꯇ꯭ꯔꯤ ꯃꯌꯥꯝꯁꯤꯡ ꯑꯁꯤꯗꯤ ꯃꯥꯂꯦꯝꯒꯤ ꯂꯩꯕꯥꯛ ꯈꯨꯗꯤꯡꯃꯛꯇ ꯅꯠꯇ꯭ꯔꯒꯅ ꯏꯟꯗꯤꯌꯥꯒꯤ ꯂꯩꯕꯥꯛ ꯈꯨꯗꯤꯡꯃꯛꯇ ꯇꯁꯦꯡꯅ ꯑꯩꯈꯣꯏꯁꯦ ꯏꯟꯗꯤꯌꯟꯅꯤ, ꯕꯠ ꯇꯧꯕꯇꯕꯨ ꯑꯩꯈꯣꯏ ꯁꯤꯒꯨꯝꯕ ꯇ꯭ꯔꯤꯠ ꯇꯧꯐꯝ ꯊꯣꯛꯏ, ꯁꯤꯒꯨꯝꯕ ꯔꯦꯁꯄꯦꯛ ꯇꯧꯐꯝ ꯊꯣꯛꯏ, ꯁꯤꯒꯨꯝꯕꯒꯤ ꯑꯣꯏꯕ ꯄꯣꯠꯁꯛꯁꯦ ꯎꯐꯝ ꯊꯣꯛꯏ ꯍꯥꯏꯕ ꯄꯣꯠꯁꯛꯁꯦ ꯃꯁꯤ ꯈꯪꯍꯟꯕ ꯃꯇꯝ ꯑꯣꯏꯔꯦꯕꯀꯣ꯫ ꯑꯗꯨꯅ ꯑꯩꯈꯣꯏꯒꯤ ꯂꯩꯔꯤꯕ ꯁ꯭ꯋꯥꯏ ꯑꯦꯔꯤꯌꯥꯁꯤꯗ ꯑꯩꯈꯣꯏꯅ ꯑꯃꯨꯛ ꯍꯥꯏꯅꯤꯡꯕ ꯑꯃ ꯂꯩ ꯁꯦꯟꯇꯔꯁꯤꯗꯀꯣ꯫ ꯑꯩꯈꯣꯏꯒꯤ ꯂꯩꯔꯤꯕ ꯂꯣꯏꯅꯃꯛꯇꯤ ꯅꯠꯆꯗꯦꯀꯣ꯫ ꯑꯩꯈꯣꯏꯒꯤ ꯂꯩꯔꯤꯕ, ꯑꯩꯈꯣꯏ ꯁꯤ ꯍꯥꯏꯔꯒꯗꯤ ꯑꯩꯈꯣꯏꯅ ꯕ꯭ꯂꯦꯝ ꯇꯧꯕ ꯅꯠꯆꯗꯦꯀꯣ꯫ ꯑꯩꯈꯣꯏꯅ ꯑꯣꯏꯍꯟꯅꯤꯡꯕ ꯄꯣꯠꯇꯨꯅꯤ ꯀꯣ꯫ ꯑꯩꯈꯣꯏꯒꯤ ꯂꯩꯔꯤꯕ ꯉꯁꯥꯏꯒꯤ ꯏꯟꯇꯤꯂꯦꯛ ꯅꯠꯇ꯭ꯔꯒꯅ ꯄꯣꯂꯤꯇꯤꯀꯦꯜ ꯂꯤꯗꯔ ꯅꯠꯇ꯭ꯔꯒꯅ ꯑꯩꯈꯣꯏꯒꯤ, ꯀꯔꯤ ꯍꯥꯏꯅꯤ, ꯕ꯭ꯌꯨꯔꯣꯀ꯭ꯔꯦꯠ ꯑꯣꯐꯤꯁꯥꯔꯁꯤꯡ ꯍꯥꯏꯇꯥꯔꯦ, ꯄ꯭ꯔꯃꯥꯅꯤꯀꯣ꯫ ꯑꯩꯈꯣꯏꯒꯤ ꯊꯕꯛ ꯇꯧꯔꯤꯉꯩꯗ ꯍꯥꯏꯕ ꯌꯥꯗꯕ, ꯉꯁꯥꯏꯒꯤ ꯏꯟ ꯁꯥꯔꯚꯤꯁꯇ ꯂꯩꯔꯤꯉꯩꯗ ꯍꯥꯏꯕ ꯌꯥꯗꯕ, ꯉꯥꯡꯕ ꯌꯥꯗꯕ ꯄꯣꯠ ꯐꯅ ꯂꯩꯔꯕ ꯐꯥꯎꯕꯗ, ꯑꯗꯩ ꯏꯟ ꯁꯥꯔꯚꯤꯁꯇꯒꯤ ꯑꯩꯈꯣꯏ ꯄꯣꯊꯥꯔ ꯂꯩꯔꯕ ꯃꯇꯝ ꯍꯥꯏꯇꯥꯔꯦꯀꯣ꯫ ꯁꯤꯗꯗꯤ ꯇꯁꯦꯡꯅ ꯑꯩꯈꯣꯏꯒꯤ ꯈꯖꯤꯛꯇꯪ ꯏꯟꯇꯦꯂꯦꯛꯆꯨꯋꯦꯜ ꯑꯣꯏꯕ ꯀꯥꯡꯕꯨꯁꯤꯡꯁꯤꯅ ꯇꯁꯦꯡꯅ ꯑꯩꯈꯣꯏꯒꯤ ꯂꯩꯔꯤꯕ ꯍꯤꯁꯇ꯭ꯔꯤꯁꯦ, ꯍꯤꯁꯇ꯭ꯔꯤ ꯃꯦꯟꯂꯦꯟ ꯏꯟꯗꯤꯌꯥꯒꯤ ꯂꯩꯔꯤꯕ ꯃꯤꯑꯣꯏꯁꯤꯡꯗ ꯐꯖꯅ ꯒ꯭ꯌꯥꯟ ꯇꯥꯅ ꯑꯩꯈꯣꯏ ꯀꯟꯚꯤꯟꯁ ꯇꯧꯕ ꯆꯪꯉꯤ꯫ ꯍꯧꯖꯤꯛꯇꯤ ꯀꯩꯗꯧꯔꯒꯦꯕꯨ, ꯄꯣꯂꯤꯇꯤꯀꯦꯜ ꯂꯤꯗꯔꯁꯤꯡꯁꯨ ꯃꯉꯥꯏ, ꯑꯩꯈꯣꯏꯒꯤ ꯇꯣꯉꯥꯟꯕ, ꯑꯩꯈꯣꯏꯅ ꯑꯣꯏꯍꯟꯅꯤꯡꯕ ꯃꯤ ꯈꯔ ꯍꯥꯏꯇꯥꯔꯦꯀꯣ꯫ ꯂꯣꯏꯅꯃꯛꯇꯤ ꯅꯠꯇꯦꯀꯣ, ꯃꯌꯥꯝꯁꯨ ꯌꯥꯎꯔꯤ, ꯂꯩꯕꯥꯛꯀꯤ ꯈꯟꯕꯁꯨ ꯃꯌꯥꯝ ꯌꯥꯎꯔꯤꯀꯣ꯫ ꯃꯤꯑꯣꯏ ꯈꯔꯗꯤ ꯀꯩꯗꯧꯔꯦ? ꯗꯦꯜꯂꯤꯗ ꯉꯁꯥꯏꯒꯤ ꯗꯦꯜꯂꯤꯒꯤ ꯂꯩꯕ ꯑꯗꯨꯒꯨꯝꯕ ꯉꯁꯥꯏꯒꯤ ꯑꯐꯥꯎꯕ ꯅꯤꯄꯥ ꯑꯃ ꯍꯥꯏꯇꯥꯔꯦꯅꯦꯀꯣ, ꯑꯐꯥꯎꯕ ꯅꯤꯄꯥ ꯑꯃ, ꯂꯥꯏꯅꯤꯡ ꯂꯥꯏꯁꯣꯟꯒꯤꯗ ꯑꯣꯏꯔꯣ, ꯅꯠꯇ꯭ꯔꯒꯅ ꯉꯁꯥꯏꯒꯤ ꯋꯥꯠꯑꯦꯚꯔ, ꯑꯥꯗ ꯂꯩꯕ IPS officer ꯑꯃꯒꯤ ꯑꯐꯥꯎꯕ ꯍꯥꯏꯇꯥꯔꯦꯅꯦꯀꯣ, ꯑꯐꯥꯎꯕ ꯑꯃꯒꯤ ꯋꯥꯔꯤꯗꯣ ꯁꯤꯗ ꯊꯑꯣꯏꯅ ꯄꯨꯊꯣꯛꯑꯒ ꯃꯌꯥꯝꯗ ꯑꯦꯋꯥꯔꯅꯦꯁ ꯇꯧꯔꯒ ꯃꯥꯒꯤ ꯄꯨꯟꯁꯤ ꯍꯤꯁꯇ꯭ꯔꯤ ꯁꯤꯅꯤ, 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 ꯁꯤꯅꯤ ꯅꯩꯅꯔꯀꯥꯟꯗ ꯑꯩꯈꯣꯏꯒꯤ ꯍꯦꯛꯇ ꯁ꯭ꯀꯣꯞ ꯑꯃ ꯑꯣꯏꯅ ꯄꯨꯅꯕ ꯍꯣꯠꯅꯕꯒꯤ ꯂꯝꯕꯤ ꯑꯃ ꯍꯦꯛꯇ ꯂꯥꯛꯑꯦꯕꯀꯣ꯫ ꯑꯗꯨꯒꯤ then ꯃꯤꯒꯤ ꯂꯩꯔꯤꯕ, ꯍꯣꯏ, ꯄꯟꯗꯕꯁꯨ ꯌꯥꯗꯦ, ꯍꯥꯏꯗꯕꯁꯨ ꯌꯥꯗꯦ, ꯔꯤꯐꯔꯦꯟꯁ ꯑꯐꯕꯒꯤ ꯔꯤꯐꯔꯦꯟꯁ ꯂꯧꯕ ꯍꯥꯏꯗꯤ ꯈ꯭ꯋꯥꯏ ꯐꯩꯀꯣ꯫ ꯇꯧꯕꯇꯕꯨ ꯑꯩꯈꯣꯏ ꯍꯥꯏꯖꯅꯤꯡꯉꯤꯅ, ꯃꯅꯤꯄꯨꯔꯗ ꯊꯣꯛꯏꯕ ꯆꯍꯤ 2000-3000ꯒꯤ ꯄꯨꯋꯥꯔꯤꯒꯤ ꯍꯤꯁꯇ꯭ꯔꯤꯁꯦ ꯂꯤꯕꯗ ꯂꯣꯏꯕ ꯅꯥꯏꯔꯣꯏꯗꯕ ꯍꯤꯁꯇ꯭ꯔꯤ ꯃꯌꯥꯝ ꯂꯩꯔꯤꯕ ꯑꯩꯈꯣꯏꯗꯀꯣ꯫ ꯃꯗꯨ ꯄꯨꯔ ꯄꯨꯔ ꯑꯩꯈꯣꯏꯅ ꯃꯦꯟ ꯏꯟꯗꯤꯌꯥꯒꯤ ꯂꯩꯔꯤꯕ ꯑꯆꯧ ꯑꯁꯥꯡ ꯃꯌꯥꯝꯁꯤꯗ ꯑꯩꯈꯣꯏ ꯂꯤꯕ ꯀꯌꯥꯝ ꯀꯥꯏꯒꯦꯕ? Then ꯑꯃꯅ, ꯍꯧꯖꯤꯛ ꯑꯦꯅꯤ ꯏꯁꯨ ꯑꯃꯗ ꯑꯩꯈꯣꯏꯁꯦ ꯀꯩꯅꯣꯝꯃ ꯇꯧꯕ, ꯀꯩꯅꯣꯝꯇ ꯄꯨꯔꯦꯕ ꯑꯩꯈꯣꯏꯁꯦ꯫ ꯍꯧꯔꯛꯏꯕ ꯃꯤꯔꯣꯟꯁꯤꯗ, ꯍꯣꯏ, ꯍꯧꯖꯤꯛ ꯉꯁꯤꯒꯤ ꯍꯧꯔꯛꯏꯕ ꯃꯤꯔꯣꯟꯁꯤꯡꯁꯤꯗꯕꯨꯗꯤ ꯌꯥꯝ ꯑꯐꯕ ꯂꯥꯛꯑꯅꯤꯀꯣ꯫ ꯑꯩꯈꯣꯏꯒꯤ ꯂꯩꯔꯤꯕ ꯍꯤꯁꯇ꯭ꯔꯤꯁꯦ ꯐꯖꯅ ꯄ꯭ꯔꯃꯣꯠ ꯇꯧꯅꯅꯕ, ꯐꯖꯅ ꯂꯤꯕꯤꯕ, ꯐꯖꯅ ꯍꯥꯏꯕꯤꯕ, ꯑꯗꯩ then ꯑꯃꯅ ꯉꯁꯥꯏꯒꯤ ꯑꯩꯈꯣꯏꯒꯤ, ꯁꯦ, ꯈꯪꯗꯦ, ꯀꯔꯤ ꯍꯥꯏꯒꯗꯧꯕꯅꯣ, ꯑꯩꯈꯣꯏꯒꯤ ꯂꯩꯔꯤꯕ ꯕ꯭ꯌꯨꯔꯣꯀ꯭ꯔꯦꯠ ꯑꯣꯐꯤꯁꯥꯔꯁꯤꯡ ꯅꯠꯇ꯭ꯔꯒꯅ MLAꯁꯤꯡ ꯅꯠꯇ꯭ꯔꯒꯅ ꯑꯇꯣꯞ ꯑꯇꯣꯞꯄ ꯑꯆꯧ ꯑꯆꯧꯕ ꯑꯃ ꯊꯕꯛ ꯇꯧꯔꯝꯃꯀꯥꯟꯗ ꯑꯩꯈꯣꯏꯒꯤ ꯍꯟꯊꯔꯛꯄꯗꯅꯦ, ꯍꯟꯊꯔꯛꯄꯗ ꯑꯩꯈꯣꯏ ꯉꯁꯥꯏꯒꯤ ꯂꯩꯔꯤꯕ ꯂꯩꯀꯥꯏꯒꯤ ꯑꯣꯏꯔꯣ, ꯅꯠꯇ꯭ꯔꯒ ꯈꯨꯡꯒꯪꯒꯤ ꯑꯣꯏꯔꯣ, ꯁꯃꯥꯖꯒꯤ ꯑꯣꯏꯔꯣ, ꯊꯕꯛ ꯇꯧꯍꯟꯅꯤꯡꯕ ꯃꯇꯝꯗ ꯉꯁꯥꯏꯒꯤ ꯑꯩꯈꯣꯏꯁꯦ, ꯑꯩꯈꯣꯏꯅ ꯄꯥꯝꯖꯕ ꯋꯥꯈꯜꯂꯣꯟ, ꯃꯣꯏꯗꯒꯤ ꯐꯪꯒꯗꯕ ꯅꯣꯂꯦꯖ ꯃꯌꯥꯝꯁꯦ ꯐꯪꯒꯦꯅ ꯍꯣꯠꯅꯖꯕ ꯃꯇꯝꯗ ꯉꯁꯥꯏꯒꯤ ꯍꯦꯛ ꯍꯦꯛ ꯏꯟꯊꯣꯛꯄꯤꯕꯀꯣ, ꯑꯗꯨꯒꯨꯝꯕ ꯑꯗꯨꯝ ꯃꯤ ꯈꯔ ꯃꯁꯤꯡ ꯌꯥꯝꯅ ꯑꯩꯈꯣꯏꯁꯦ ꯂꯩ꯫ ꯑꯗꯨꯅ ꯂꯩꯔꯤꯕ ꯏꯁꯨꯁꯤ ꯃꯇꯥꯡꯗ ꯑꯩꯈꯣꯏ ꯍꯥꯏꯖꯅꯤꯡꯉꯤꯁꯤ, ꯖꯣꯗꯥ ꯍꯩꯒ꯭ꯔꯨꯖꯝꯒꯨꯝꯕ ꯑꯩꯈꯣꯏꯒꯤ ꯊꯥꯎꯖꯟꯁ ꯑꯣꯐ ꯌꯨꯠꯁ ꯃꯌꯥꯝ ꯑꯩꯈꯣꯏ ꯄꯨꯊꯣꯛꯄ ꯆꯪꯉꯤ꯫ ꯑꯗꯨꯒ ꯑꯩꯈꯣꯏꯒꯤ ꯂꯩꯔꯤꯕ ꯍꯥꯟꯅꯒꯤ ꯐꯣꯔꯃꯔ ꯑꯩꯈꯣꯏꯒꯤ ꯑꯣꯐꯤꯁꯥꯔꯁ ꯃꯌꯥꯝ ꯑꯃ ꯂꯩꯁꯤꯡꯁꯤꯅ ꯃꯅꯤꯄꯨꯔꯒꯤ ꯍꯤꯁꯇ꯭ꯔꯤ ꯆꯍꯤ 2000-3000ꯒꯤ, 4-5ꯒꯤ ꯑꯣꯏꯕ ꯄꯨꯋꯥꯔꯤꯁꯦ ꯇꯥꯡꯀꯛ ꯅꯥꯏꯅ ꯏꯄꯥ ꯏꯄꯨ ꯑꯊꯧꯕꯁꯤꯡ ꯉꯁꯤ ꯈꯣꯡꯖꯣꯝ ꯗꯦꯗ ꯉꯔꯥꯡ ꯅꯍꯥꯟ ꯒꯕꯔꯅꯔꯅ, ꯑꯩꯈꯣꯏꯒꯤ ꯂꯩꯕꯤꯔꯤꯕ ꯃꯅꯤꯄꯨꯔ ꯒꯕꯔꯅꯔꯅ ꯈꯣꯡꯖꯣꯝ ꯗꯦꯗ ꯑꯩꯈꯣꯏ ꯄꯦꯄꯔꯗ ꯀꯣꯠ ꯇꯧꯔ ꯐꯣꯡꯉꯛꯄꯗꯨꯅꯤꯀꯣ꯫ ꯈꯣꯡꯖꯣꯝ ꯗꯦꯁꯤ ꯑꯩꯈꯣꯏꯅ ꯑꯍꯥꯟꯕꯗꯗꯤ ꯑꯊꯤꯡꯕ ꯊꯝꯃꯝꯃꯤꯅꯤꯀꯣ꯫ ꯑꯗꯨꯕꯨ ꯁ꯭ꯇꯦꯠ ꯂꯩꯉꯥꯛꯅ ꯃꯗꯨ ꯑꯩꯈꯣꯏꯅ ꯃꯗꯨ ꯂꯧꯁꯤꯟꯈ꯭ꯔ ꯃꯇꯨꯡꯗ ꯉꯁꯤ ꯁ꯭ꯇꯦꯠꯀꯤ ꯂꯩꯉꯥꯛꯀꯤ ꯑꯣꯏꯕ ꯐꯪꯁꯟ ꯄꯥꯡꯊꯣꯛꯀꯥꯟꯗ ꯉꯁꯤ ꯂꯩꯔꯤꯕ ꯒꯕꯔꯅꯔꯅ ꯐꯥꯎꯕꯗ ꯃꯅꯤꯄꯨꯔꯒꯤ ꯂꯩꯔꯤꯕ ꯑꯗꯨꯒꯨꯝꯕ ꯄꯨꯋꯥꯔꯤꯒ ꯁꯥꯒꯣꯟꯅꯔꯛꯄꯗ ꯈꯣꯡꯖꯣꯝ ꯗꯦꯒꯤ ꯑꯊꯧꯕꯁꯤꯡꯒꯤ ꯃꯐꯝꯗ ꯂꯩ ꯀꯠꯄ ꯃꯇꯝꯗ ꯃꯁꯤ ꯀꯣ, ꯌꯥꯝꯅ ꯃꯥꯂꯦꯝꯗ ꯏꯀꯥꯏ ꯈꯨꯝꯅꯤꯡꯉꯥꯏ ꯎꯠꯄ ꯑꯗꯨꯒꯨꯝꯕ ꯈꯣꯡꯊꯥꯡ ꯑꯃꯅꯤ ꯀꯣ꯫ ꯌꯥꯝꯅ ꯑꯩꯈꯣꯏ ꯀꯣꯛ ꯅꯣꯟꯅꯤꯡꯉꯥꯏ ꯑꯣꯏꯕ ꯈꯣꯡꯊꯥꯡ ꯑꯃꯅꯤ꯫ ꯃꯔꯝꯗꯤ ꯁꯤꯒꯅꯤ ꯈꯪꯉꯕ ꯂꯥꯟꯐꯝꯗꯨ ꯐꯥꯎꯕꯗ ꯂꯦꯡꯗꯅ ꯍꯛꯊꯦꯡꯅꯅ ꯃꯗꯨ ꯂꯥꯟ ꯊꯦꯡꯅꯔꯕ ꯏꯄꯥ ꯏꯄꯨꯁꯤꯡꯒꯤ ꯊꯧꯅꯥꯁꯦ ꯇꯁꯦꯡꯅ ꯇꯨꯡꯒꯤ ꯃꯤꯔꯣꯟ ꯑꯃꯒꯤꯗꯃꯛꯀꯣ, ꯇꯨꯡꯒꯤ ꯂꯩꯕꯥꯛ ꯑꯃꯒꯤꯗꯃꯛ, ꯂꯩꯕꯥꯛ ꯀꯟꯅ ꯍꯣꯠꯅꯔꯝꯕ ꯑꯗꯨꯒꯨꯝꯕ ꯊꯧꯗꯥꯡꯅꯤ ꯀꯥꯏꯅ ꯉꯁꯤ ꯍꯥꯏꯔꯛꯏꯁꯤꯡꯁꯦ꯫ ꯁꯤꯒꯤ ꯏꯆꯦꯜꯁꯤ ꯑꯩꯈꯣꯏꯒꯤ ꯂꯩꯕꯤꯔꯤꯕ ꯑꯆꯧ ꯑꯁꯥꯡ ꯃꯌꯥꯝꯁꯤꯡꯁꯤꯅ ꯃꯗꯨ ꯄꯨꯊꯣꯛꯑꯀꯥꯟꯗ ꯗꯦꯜꯂꯤꯒꯤ ꯃꯌꯣꯟꯗ, ꯃꯨꯝꯕꯥꯏꯒꯤ ꯃꯌꯣꯟꯗ, UPꯒꯤ ꯃꯌꯣꯟꯗ, ꯃꯍꯥꯔꯥꯁꯇ꯭ꯔꯒꯤ ꯃꯌꯣꯟꯗ, ꯑꯆꯧ ꯑꯆꯧꯕ ꯍꯔꯤꯌꯥꯅꯥꯒꯤ ꯃꯌꯣꯟꯗ ꯑꯩꯈꯣꯏꯒꯤ ꯑꯣꯏꯕ ꯋꯥꯔꯤ ꯂꯤꯕ ꯑꯃ ꯆꯪꯉꯦꯕꯀꯣ꯫ ꯑꯗꯨꯗꯤ ꯍꯧꯖꯤꯛꯇꯤ ꯄꯣꯂꯤꯇꯤꯀꯦꯜ ꯂꯤꯗꯔꯁꯤꯡꯁꯨ ꯃꯉꯥꯏ, ꯍꯧꯖꯤꯛ ꯇꯉꯥꯏ ꯐꯗꯅ ꯌꯧ ꯇꯥꯔꯒꯗꯤ ꯑꯩꯈꯣꯏ ꯁꯤꯒꯤ ꯂꯩꯕ ꯆꯤꯐ ꯃꯤꯅꯤꯁꯇꯔꯒ ꯗꯦꯜꯂꯤꯒꯤ ꯆꯤꯐ ꯃꯤꯅꯤꯁꯇꯔꯒ, ꯑꯗꯩ ꯑꯩꯈꯣꯏ ꯁꯤꯒꯤ ꯂꯩꯕ ꯆꯤꯐ ꯃꯤꯅꯤꯁꯇꯔꯒ ꯃꯍꯥꯔꯥꯁꯇ꯭ꯔꯒꯤ ꯆꯤꯐ ꯃꯤꯅꯤꯁꯇꯔ ꯀꯩ ꯈꯦꯠꯅꯕ ꯂꯩꯒꯦꯕꯀꯣ? ꯄꯤꯛꯄ ꯆꯥꯎꯕꯒꯤ ꯃꯥꯒꯤ ꯂꯩꯖꯔꯤꯕ ꯃꯥꯒꯤ ꯕꯥꯎꯟꯗꯔꯤ ꯑꯦꯔꯤꯌꯥꯅ ꯑꯃꯅꯤ꯫ ꯑꯩꯈꯣꯏ ꯍꯥꯏꯅ ꯂꯩꯔꯤꯕ ꯁ꯭ꯇꯦꯠꯇꯨꯒꯤ ꯃꯤꯁꯤꯡ ꯌꯥꯝꯃꯤ ꯌꯥꯝꯃꯣꯏꯗꯨ ꯃꯥ ꯐꯪꯖꯔꯤꯕ ꯔꯥꯏꯠꯇꯨꯒꯤ ꯃꯇꯨꯡ ꯏꯟꯅ ꯂꯩꯅꯔꯤꯕ ꯁꯤꯒꯤ IPSꯀ ꯉꯁꯥꯏꯒꯤ ꯗꯦꯜꯂꯤꯒꯤ IPS ꯑꯣꯏꯕ ꯅꯤꯄꯥ ꯑꯃꯒ, ꯁꯤꯒꯤ IAS ꯑꯣꯏꯕ ꯅꯤꯄꯥ ꯑꯃꯒ, ꯃꯍꯥꯔꯥꯁꯇ꯭ꯔꯒꯤ IAS ꯑꯣꯏꯕ ꯅꯤꯄꯥ ꯑꯃꯒ ꯀꯩ ꯈꯦꯠꯅꯕ ꯂꯩꯒꯦꯕ? ꯃꯥꯒꯤ ꯁꯥꯔꯚꯤꯁꯀꯤ ꯂꯩꯔꯤꯕ ꯀꯦꯔꯤꯌꯔꯗꯨꯒꯤ ꯃꯥꯒꯤ ꯁꯦꯅꯤꯌꯔ ꯑꯦꯟ ꯉꯁꯥꯏꯒꯤ ꯖꯨꯅꯤꯌꯔ ꯍꯥꯏꯕꯗꯨ ꯑꯃꯅꯤ꯫ ꯑꯗꯨꯒ ꯃꯥꯅ ꯐꯪꯉꯤꯕ ꯔꯥꯏꯠꯇꯨꯒꯤ ꯑꯣꯏꯕ ꯀꯩꯅꯣꯗꯨꯗꯤ ꯀꯔꯤ ꯈꯦꯠꯅꯅꯤꯡꯉꯥꯏ ꯂꯩꯒꯦꯕ? ꯑꯗꯨꯅ ꯑꯩꯈꯣꯏꯒꯤ ꯂꯩꯔꯤꯕ ꯋꯥꯁꯛꯁꯤꯡꯁꯤꯗ ꯑꯩꯈꯣꯏꯅ ꯍꯥꯏꯍꯟꯅꯤꯡꯕꯁꯦ, ꯇꯁꯦꯡꯅ ꯑꯩꯈꯣꯏꯒꯤ ꯂꯩꯔꯤꯕ ꯍꯤꯁꯇ꯭ꯔꯤꯁꯦ ꯗꯦꯜꯂꯤꯒꯤ ꯃꯌꯣꯟꯗ ꯉꯁꯤ ꯑꯩꯈꯣꯏꯅ ꯀꯔꯤ ꯍꯥꯏꯅꯤ, ꯑꯩꯈꯣꯏꯁꯨ ꯑꯩꯈꯣꯏꯒꯤ ꯑꯣꯏꯕ ꯍꯤꯁꯇ꯭ꯔꯤ ꯑꯃ ꯄ꯭ꯔꯣꯃꯣꯠ ꯇꯧꯅꯕ ꯑꯩꯈꯣꯏ ꯑꯦꯅꯤ ꯍꯤꯔꯝꯗ ꯑꯩꯈꯣꯏ ꯉꯥꯡꯕ ꯆꯪꯉꯦꯕꯀꯣ꯫ ꯑꯗꯨ ꯁ꯭ꯄꯣꯔꯠꯁꯀꯤ ꯂꯥꯏꯟꯗ ꯍꯥꯏꯔꯁꯨ, ꯉꯁꯤ ꯏꯟꯗꯤꯌꯥꯒꯤ ꯑꯣꯏꯅ ꯑꯇꯣꯞꯄ ꯅꯦꯁꯅꯦꯜ ꯀꯝꯗ ꯑꯩꯈꯣꯏꯒꯤ ꯏꯟꯇꯔꯅꯦꯁꯅꯦꯜꯒꯤ ꯊꯥꯛꯇ ꯁꯥꯟꯅꯕ ꯆꯠꯄ ꯃꯇꯝꯗ ꯃꯅꯤꯄꯨꯔꯗꯒꯤ ꯁꯥꯟꯅꯔꯣꯏ ꯉꯁꯤ ꯄꯨꯊꯣꯛꯏꯕ ꯏꯟꯗꯤꯌꯥꯒꯤ ꯃꯃꯥꯏ, ꯏꯟꯗꯤꯌꯥꯒꯤ ꯑꯣꯏꯅ ꯉꯁꯤ ꯃꯃꯥꯏ ꯉꯥꯛꯇꯅ ꯁꯥꯟꯅꯕꯒꯤ ꯃꯦꯗꯜ ꯃꯌꯥꯝ ꯂꯧꯔꯤꯕ ꯃꯌꯥꯝꯁꯤꯡꯁꯦ ꯁꯤ ꯃꯅꯤꯄꯨꯔꯗꯒꯤ ꯍꯧꯕꯅꯦꯕꯀꯣ꯫ ꯑꯗꯨ ꯑꯣꯏꯇꯥꯔꯒꯗꯤ ꯏꯟꯗꯤꯌꯥꯒꯤ ꯂꯩꯔꯤꯕ ꯃꯦꯗꯜ ꯀꯥꯡꯕꯨꯁꯤꯅꯁꯨ ꯏꯟꯗꯤꯌꯟꯅꯤ ꯍꯥꯏꯅ ꯑꯥꯗꯒꯤ ꯃꯦꯗꯜ ꯂꯧꯔꯛꯄ ꯆꯨꯝꯃꯦ, ꯀꯩꯁꯨ ꯀꯥꯏꯗ꯭ꯔꯦ꯫ ꯇꯧꯕꯇꯕꯨ ꯁ꯭ꯇꯦꯠꯀꯤ ꯂꯦꯚꯦꯜꯗꯁꯨ ꯑꯣꯅꯔ ꯇꯧꯐꯝ ꯊꯣꯛꯄ, ꯄꯤꯐꯝ ꯊꯣꯛꯄ ꯃꯥꯒꯤ ꯏꯀꯥꯏ ꯈꯨꯝꯅꯕꯗꯨꯗꯤ ꯄꯤꯐꯝ ꯊꯣꯛꯇ꯭ꯔꯁꯤꯅꯦ ꯑꯩꯈꯣꯏ ꯀꯣꯏꯁꯟ ꯑꯃ ꯂꯩꯔꯤꯁꯦ꯫ ꯑꯗꯨꯅ ꯂꯩꯔꯤꯕ ꯏꯁꯨ ꯈꯨꯗꯤꯡꯃꯛꯁꯦ ꯀꯩꯅꯣꯝ ꯆꯠꯂꯤ ꯍꯥꯏ ꯑꯦꯔꯤꯌꯥꯁꯤꯗꯀꯣ꯫ ꯑꯗꯨꯅ ꯁꯤꯒꯤ ꯑꯦꯔꯤꯌꯥꯁꯤ ꯑꯩꯈꯣꯏꯒꯤ ꯂꯩꯔꯤꯕ ꯃꯌꯥꯝꯁꯤꯡꯁꯦ ꯑꯩꯈꯣꯏ ꯈꯪꯐꯝ ꯆꯪꯉꯤ꯫ ꯑꯗꯨꯅ ꯖꯣꯗꯥ ꯍꯩꯒ꯭ꯔꯨꯖꯝꯒꯨꯝꯕ ꯑꯩꯈꯣꯏꯒꯤ ꯌꯨꯠꯁ ꯃꯌꯥꯝ ꯄꯨꯊꯣꯛꯄ ꯑꯃ ꯆꯪꯉꯤ꯫ ꯖꯣꯗꯥ ꯍꯩꯒ꯭ꯔꯨꯖꯝꯅ ꯉꯁꯤ ꯍꯣꯠꯅꯕꯤꯕ ꯊꯧꯗꯥꯡꯁꯦ ꯑꯩꯈꯣꯏ ꯅꯤꯡꯍꯟꯅꯗꯅ ꯍꯣꯠꯅꯕꯤꯌꯨ ꯀꯣ꯫ ꯏꯟꯇꯔꯅꯦꯁꯅꯦꯜꯒꯤ ꯊꯥꯛꯇ ꯄꯨꯈꯠꯄ ꯌꯥꯕ ꯑꯗꯨꯒꯨꯝꯕ ꯄ꯭ꯂꯦꯠꯐꯣꯝꯁꯤꯡꯗ ꯄꯨꯈꯠꯄꯤꯔꯀꯥꯟꯗ, ꯄꯨꯈꯠꯄꯤꯕ ꯃꯇꯝꯗ ꯃꯅꯤꯄꯨꯔꯒꯤ ꯍꯤꯁꯇ꯭ꯔꯤꯁꯨ ꯇꯁꯦꯡꯅ ꯍꯥꯏꯇꯥꯔꯒꯗꯤ ꯇꯥꯟꯖꯥ ꯐꯪꯕꯤꯔꯒꯗꯤꯀꯣ, ꯇꯥꯟꯖꯥ ꯐꯪꯕꯤꯔꯒꯗꯤ ꯃꯅꯤꯄꯨꯔꯗ ꯑꯩꯈꯣꯏ ꯈꯨꯠꯂꯥꯏ ꯄꯥꯏꯕꯁꯤꯡꯒꯤ ꯅꯠꯇꯕ ꯀꯣ, ꯈꯨꯠꯂꯥꯏ ꯄꯥꯏꯕ ꯇꯦꯔꯣꯔꯤꯁꯁꯤꯡꯅ, ꯀꯨꯀꯤ ꯇꯦꯔꯣꯔꯤꯁꯁꯤꯡꯒꯤ ꯅꯠꯇꯕ, ꯃꯅꯨꯡꯗꯨꯗ ꯗ꯭ꯔꯒꯀꯤ ꯑꯣꯏꯕ ꯑꯆꯧꯕ ꯂꯥꯟ ꯑꯃꯅꯁꯨ ꯑꯩꯈꯣꯏꯁꯦ ꯃꯨꯠꯄ ꯇꯥꯛꯄ ꯇꯧꯍꯟꯗꯣꯔꯦ ꯍꯥꯏꯕ ꯐꯤꯕꯝꯁꯦ, ꯃꯁꯤꯗ ꯂꯧꯄꯥꯛ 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 ꯁꯤꯃꯥꯏ ꯁꯤꯃꯥꯏ ꯀꯣꯛꯊꯣꯛꯇꯅ ꯑꯩꯈꯣꯏꯒꯤ ꯏꯟꯚꯥꯏꯔꯟꯃꯦꯟꯠꯇ ꯑꯀꯥꯏꯕ ꯄꯤꯔꯤꯕ ꯑꯗꯨꯒꯨꯝꯕ ꯀꯨꯀꯤ ꯇꯦꯔꯣꯔꯤꯁ ꯃꯌꯥꯝꯅ ꯇꯧꯔꯤꯕ ꯊꯧꯗꯥꯡ ꯃꯌꯥꯝꯁꯤꯁꯨ, ꯂꯧꯔꯤꯕ ꯈꯣꯡꯊꯥꯡ ꯃꯌꯥꯝꯁꯤꯁꯨ ꯃꯌꯦꯛ ꯁꯦꯡꯅ ꯁꯦꯡꯅ ꯍꯥꯏꯕ ꯑꯃ ꯆꯪꯉꯤ꯫ ꯑꯗꯨꯅ ꯍꯥꯏꯕꯤꯅꯕ ꯍꯣꯠꯅꯕꯤꯕ ꯑꯃ ꯆꯪꯉꯤ꯫ ꯍꯥꯏꯅ ꯍꯥꯏꯕꯤꯌꯨ, ꯇꯧꯕꯤꯌꯨ, ꯑꯗꯨꯒ ꯇꯨꯡꯒꯤ ꯄꯨꯟꯁꯤꯗꯁꯨ ꯍꯦꯟꯅ ꯑꯩꯈꯣꯏ ꯃꯥꯏ ꯄꯥꯛꯄ ꯑꯣꯏꯕꯤꯗꯅ ꯉꯁꯤ ꯃꯅꯤꯄꯨꯔꯒꯤ ꯂꯩꯔꯤꯕ ꯏꯁꯨ ꯈꯨꯗꯤꯡꯃꯛꯁꯦ ꯀꯣꯔꯅꯔ ꯈꯨꯗꯤꯡꯃꯛꯇ ꯄꯨꯊꯣꯛꯄꯤꯗꯅ ꯉꯁꯤ ꯀꯔꯤ ꯍꯥꯏꯅꯤ, ꯃꯥꯂꯦꯝꯒꯤ ꯂꯩꯃꯥꯏ ꯈꯨꯗꯤꯡꯃꯛꯇ ꯑꯩꯈꯣꯏ ꯈꯪꯍꯟꯕ ꯉꯝꯕ ꯑꯣꯏꯍꯟꯕꯤꯌꯨ ꯍꯥꯏꯕꯁꯦ ꯑꯩ ꯊꯝꯖꯒꯦ꯫ ꯊꯥꯒꯠꯆꯔꯤ ꯑꯣꯖꯥ꯫ ꯄꯥꯕꯨꯡ ꯑꯃꯁꯨꯡ ꯑꯣꯖꯥꯒꯤ ꯆꯤꯜꯂꯕ ꯃꯇꯝ ꯀꯌꯥꯕꯨ ꯀꯥꯏꯊꯣꯛꯄꯤꯗꯨꯅ ꯊꯧꯔꯝ ꯑꯁꯤꯗ ꯁꯔꯨꯛ ꯌꯥꯕꯤꯕꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ ꯄꯥꯕꯨꯡ ꯑꯃꯗꯤ ꯑꯣꯖꯥ꯫ ꯊꯥꯒꯠꯆꯔꯤ, thank you. ꯊꯥꯒꯠꯆꯔꯤ꯫ ꯃꯇꯥꯡ ꯑꯁꯤꯗ ꯅ꯭ꯌꯨꯁ ꯑꯦꯅꯥꯂꯤꯁꯤꯁ ꯂꯣꯏꯁꯤꯟꯖꯔꯦ꯫ ꯃꯤꯠꯌꯦꯡ ꯇꯥꯕꯤꯔꯤꯕ ꯄꯨꯝꯅꯃꯛꯄꯨꯁꯨ ꯑꯃꯨꯛ ꯍꯟꯅ ꯊꯥꯒꯠꯆꯔꯤ꯫ Welcome to Uttaranchal University, where dreams take flight and futures are shaped. Here, knowledge meets innovation and curiosity fuels discovery. Our commitment to excellence and cutting-edge research sets us apart, preparing our students to lead in a rapidly evolving world. But it's not just about academics. At Uttaranchal University, we believe in nurturing well-rounded individuals. Our supportive faculty and personalized mentorship ensure every student's success. Join us where opportunities abound and dreams become realities. Enroll now. Step into the realm of Assam Downtown University, where we encourage success, experience the pinnacle of academic excellence, and live your best days. The Happiness Program is a program for success, peace, and strength. If we attend to our breath, our whole system gets rejuvenated. Manipulating the breathing, you can change the emotions.